ꯉꯁꯤ ꯑꯩꯈꯣꯏꯅ ꯍꯧꯖꯤꯛ ꯎꯅꯖꯒꯦꯅ ꯂꯦꯞꯃꯤꯟꯅꯔꯤꯕꯁꯤ ꯑꯩꯈꯣꯏꯅ ꯃꯇꯝ ꯀꯨꯏꯅ ꯎꯔꯨꯗ꯭ꯔꯕ ꯑꯩꯈꯣꯏꯒꯤ ꯏꯆꯦ ꯄ꯭ꯔꯤꯌꯥ, ꯑꯩꯈꯣꯏꯗꯤ ꯏꯆꯦ ꯊꯣꯛꯑꯦꯕꯀꯣ, ꯃꯁꯛꯄꯨꯗꯤ ꯑꯗꯨꯝ ꯃꯥꯟꯅꯔꯝꯃꯅꯤ꯫ ꯑꯗꯣ ꯉꯁꯤꯒꯤ ꯀꯔꯤ ꯅꯣꯡ ꯈꯨꯆꯨꯅꯣ ꯍꯥꯏꯔꯤꯕ ꯃ꯭ꯌꯨꯖꯤꯛ ꯚꯤꯗꯤꯑꯣ ꯔꯤꯂꯤꯁ ꯐꯪꯁꯟ ꯇꯧꯕ ꯅꯨꯃꯤꯠꯁꯤꯗ ꯑꯩꯈꯣꯏꯁꯦ ꯂꯥꯛꯆꯕꯅꯦ꯫ ꯑꯗ ꯆꯦ ꯄ꯭ꯔꯤꯌꯥꯒ ꯏꯊꯥ ꯊꯥꯖꯗꯅ ꯊꯦꯡꯅꯔꯦ, ꯍꯥꯏꯗꯤ ꯉꯁꯤꯒꯤ ꯃꯦꯟ ꯂꯤꯗ ꯂꯧꯕꯤꯔꯤꯕꯁꯦ ꯆꯦ ꯄ꯭ꯔꯤꯌꯥꯅ ꯑꯣꯏꯔ ꯂꯩꯕꯤꯔꯝꯃꯦꯕꯀꯣ꯫ ꯑꯗꯣ ꯀꯨꯏꯔꯦꯀꯣ ꯁꯨꯃꯥꯏꯅ ꯎꯈꯤꯗꯕ꯫ ꯑꯩꯈꯣꯏꯅ ꯑꯥꯔꯠꯀꯤ ꯂꯝꯗ ꯆꯦ ꯄ꯭ꯔꯤꯌꯥꯁꯦ ꯑꯩꯈꯣꯏꯅ ꯎꯈꯤꯕꯗꯤ ꯀꯨꯏꯔꯦꯕ, ꯑꯉꯥꯡ ꯑꯣꯏꯔꯤꯀꯥꯟꯗꯒꯤ꯫ ꯑꯗꯨꯒ ꯍꯥꯏꯗꯤ ꯌꯥꯝ ꯄꯥꯛꯄꯨꯗꯤ ꯍꯟꯅꯔꯝꯃꯣꯏ, ꯑꯗꯨ ꯏꯆꯦ ꯊꯣꯛꯑꯦꯕꯀꯣ꯫ ꯑꯗꯣ ꯏꯆꯦ ꯊꯣꯛꯄ ꯑꯣꯏꯇꯥꯔꯒꯁꯨ ꯑꯩꯈꯣꯏꯅ ꯎꯔꯛꯏꯁꯦ ꯌꯥꯝ ꯀꯨꯏꯅꯁꯨ ꯎꯔꯦ꯫ ꯑꯗꯨꯒ ꯀꯨꯏꯅꯗꯤ ꯎꯔꯒ ꯑꯩꯈꯣꯏꯒꯤ ꯂꯩꯗꯅ, ꯍꯧꯖꯤꯛ ꯃꯇꯝꯁꯤꯗ ꯑꯥꯔꯠ ꯇꯧꯔꯛꯄꯁꯦ, ꯃꯇꯝ ꯀꯨꯏꯅꯁꯨ ꯇꯧꯔꯛꯑꯀꯥꯟꯗ ꯍꯧꯖꯤꯛ ꯐꯥꯎꯕꯒꯤ ꯀꯩ ꯍꯥꯏꯇꯥꯔꯦ, ꯆꯤꯆꯦꯒꯤ ꯑꯣꯏꯅ ꯇꯔꯅꯤꯡ ꯄꯣꯏꯟꯠꯁꯦ ꯂꯩꯔꯦ ꯍꯥꯏꯅ ꯈꯟꯖꯕ꯭ꯔꯥ, ꯅꯠꯇ꯭ꯔꯒ ꯍꯧꯖꯤꯛ ꯐꯥꯎꯕ ꯑꯗꯨꯝ ꯂꯩꯇ꯭ꯔꯦ ꯍꯥꯏꯅ ꯈꯟꯖꯕ꯭ꯔꯥ? ꯑꯩꯁꯦ, ꯍꯣꯏ, ꯐꯤꯂꯝꯁꯦ ꯀꯨꯏꯕꯕꯨꯗꯤ ꯀꯨꯏꯔꯦ ꯇꯧꯖꯔꯛꯏꯁꯦ, ꯑꯗꯒꯤꯗꯤ ꯃꯔꯛꯇ ꯑꯃꯨꯛ ꯑꯩꯁꯦ ꯀꯟꯅ ꯅꯥꯔꯨꯗꯅ ꯃꯇꯝ ꯁꯥꯡꯅ ꯑꯃꯨꯛ ꯂꯦꯞꯄꯨꯔꯦꯕꯀꯣ꯫ ꯑꯗꯣ ꯍꯧꯖꯤꯛ ꯑꯃꯨꯛ ꯅꯧꯅ ꯑꯃꯨꯛ ꯊꯣꯛꯆꯔꯛꯑꯦ ꯃꯌꯥꯝꯒꯤ ꯁꯦꯕꯥ ꯃꯇꯝ ꯁꯥꯡꯅ ꯇꯧꯖꯒꯦꯅ꯫ ꯑꯗꯣ ꯑꯩꯒꯤ ꯇꯔꯅꯤꯡ ꯄꯣꯏꯟꯠꯁꯦ ꯑꯩ ꯍꯧꯖꯤꯛ ꯐꯥꯎꯕꯒꯤꯗꯤ ꯏꯁꯥꯅ ꯁꯤ ꯌꯧꯖꯔꯦ ꯍꯥꯏꯕꯗꯨꯃ ꯑꯩ ꯂꯩꯇ꯭ꯔꯤ꯫ ꯑꯗꯨꯅ ꯑꯩ ꯍꯣꯠꯅꯈꯤꯅꯤ, ꯃꯌꯥꯝꯅ ꯑꯩꯕꯨ ꯁꯞꯄꯣꯔꯠ ꯇꯧꯕꯤꯌꯨ, ꯃꯌꯥꯝꯒꯤ ꯄꯦꯟꯅꯕꯁꯨ ꯑꯩ ꯁꯣꯏꯗꯅꯃꯛꯀꯤ ꯇꯧꯖꯒꯦ ꯍꯥꯏꯗꯅ ꯑꯩ ꯊꯝꯖꯒꯦ꯫ ꯍꯣꯏ, ꯑꯗꯨꯒ ꯁꯤꯒꯤꯁꯤꯅ ꯑꯃꯨꯛꯀꯣ, ꯑꯩꯈꯣꯏꯅ ꯎꯔꯤꯁꯤꯅ ꯑꯇꯣꯞꯄꯗꯤ ꯃꯌꯥꯝ ꯎꯔꯝꯃꯅꯤ, ꯈꯪꯕꯗꯤ ꯃꯌꯥꯝ ꯑꯃ ꯈꯪꯕ ꯍꯥꯏꯇꯥꯔꯦꯀꯣ꯫ ꯑꯩꯒꯤ ꯃꯣꯠ ꯐꯣꯡꯗꯣꯛꯆꯕ ꯑꯣꯏꯅꯀꯣ, ꯆꯤꯆꯦꯒꯤꯁꯨ ꯑꯗꯨꯝ ꯐꯣꯡꯗꯣꯛꯄꯤꯔꯣꯕꯀꯣ꯫ ꯑꯩꯅ ꯍꯪꯖꯅꯤꯡꯉꯤꯁꯦ ꯍꯥꯏꯗꯤ, ꯌꯥꯝ ꯆꯥꯟꯁꯁꯦ ꯌꯥꯝ ꯇꯥꯡꯅ ꯐꯪꯕꯅꯤꯅ ꯍꯪꯅꯤꯡ ꯍꯪꯅꯤꯡꯅꯁꯨ ꯂꯩꯕ ꯄꯣꯠ ꯑꯣꯏꯗꯣꯏꯅꯦꯕꯀꯣ꯫ ꯍꯧꯖꯤꯛ ꯃꯇꯝꯗ ꯑꯗꯨꯝ ꯎꯔꯝꯒꯅꯤ ꯆꯤꯆꯦꯁꯨ, ꯍꯥꯏꯗꯤ ꯑꯩꯈꯣꯏꯒꯤ ꯅꯧꯅ ꯏꯟꯈꯠꯂꯛꯄ, ꯌꯥꯝ ꯊꯨꯅ ꯐꯥꯎꯕꯒꯨꯝꯕ, ꯌꯥꯝ ꯊꯨꯅ ꯄꯣꯄꯨꯂꯔ ꯑꯣꯏꯕ ꯃꯌꯥꯝ ꯂꯩꯗꯅ꯫ ꯑꯗꯨꯒ ꯌꯥꯝ ꯊꯨꯅꯨ ꯍꯥꯏꯁꯦ ꯃꯣꯏꯁꯨ ꯍꯣꯠꯅꯖꯔꯤꯅꯦꯕꯀꯣ, ꯆꯤꯆꯦꯒꯤꯁꯨ ꯍꯣꯠꯅꯖꯕꯁꯦ ꯀꯨꯏꯔꯦ ꯑꯩꯈꯣꯏꯅ ꯎꯖꯔꯛꯄꯁꯦ꯫ ꯁꯤꯒꯤ ꯃꯇꯥꯡꯗ ꯍꯥꯏꯐꯦꯠꯇꯪ ꯊꯝꯕꯤꯌꯨ꯫ ꯍꯥꯏꯗꯤ ꯊꯨꯅ ꯐꯥꯎꯕ, ꯇꯞꯅ ꯐꯥꯎꯕ ꯍꯥꯏꯁꯦ ꯃꯥꯒꯤ ꯃꯥꯒꯤ ꯍꯥꯏꯗꯤ ꯏꯁꯣꯔꯅ ꯄꯤꯕꯤꯔꯛꯄ ꯃꯇꯨꯡ ꯏꯟꯅ, ꯃꯤꯗꯨꯒꯤ ꯂꯛꯇꯨꯒꯤ ꯃꯇꯨꯡ ꯏꯟꯅ ꯐꯥꯎꯕꯅꯦ꯫ ꯑꯗꯨꯕꯨ ꯌꯥꯝꯅ ꯊꯨꯅ ꯐꯥꯎꯔꯦ, ꯑꯗꯩ ꯇꯞꯅ ꯐꯥꯎꯔꯦ ꯍꯥꯏꯗꯅ ꯑꯥꯔꯇꯤꯁ ꯑꯃꯒꯤ ꯃꯒꯨꯟꯗꯤ ꯃꯥꯡꯍꯟꯕꯗꯤ ꯆꯨꯝꯗꯦ꯫ ꯑꯥꯔꯇꯤꯁ ꯍꯥꯏꯕꯒꯤ ꯃꯒꯨꯟꯁꯦ ꯑꯗꯨꯛꯀꯤ ꯃꯇꯤꯛ ꯌꯥꯝꯃꯦ꯫ ꯁꯤꯅꯤꯌꯔ ꯑꯥꯔꯇꯤꯁ ꯎꯕ ꯃꯇꯝ, ꯑꯗꯒꯤꯗꯤ ꯖꯨꯅꯤꯌꯔ ꯑꯣꯏꯒꯦꯔꯥ, ꯁꯤꯅꯤꯌꯔ ꯑꯣꯏꯒꯦꯔꯥ, ꯑꯥꯔꯇꯤꯁ ꯑꯃ ꯎꯕ ꯃꯇꯝꯗ ꯑꯩꯈꯣꯏꯅ ꯔꯦꯁꯄꯦꯛ ꯇꯧꯅꯒꯗꯕꯅꯦꯕ꯫ ꯑꯩꯈꯣꯏ ꯏꯒꯣ ꯍꯥꯏꯕꯁꯤꯃꯗꯤ ꯐꯤꯂꯝꯒꯤ ꯂꯥꯏꯟꯗ ꯆꯪꯉꯛꯄ, ꯍꯥꯏꯗꯤ ꯑꯥꯔꯇꯤꯁ ꯄꯨꯝꯅꯃꯛꯇ ꯁꯨꯡꯌꯥ ꯌꯥꯗꯦ꯫ ꯁꯤꯃꯗꯤ ꯑꯩ ꯊꯝꯖꯒꯦ꯫ ꯍꯣꯏ꯫ ꯌꯥꯝ ꯐꯖꯅ ꯄꯥꯎꯈꯨꯝꯁꯦ ꯄꯤꯔꯛꯑꯦ꯫ ꯑꯩꯈꯣꯏꯅꯁꯨ ꯇꯥꯅꯤꯡꯉꯒ ꯂꯩꯕ ꯍꯥꯏꯇꯥꯔꯦꯀꯣ꯫ ꯑꯩꯈꯣꯏꯅ ꯍꯥꯏꯗꯤ ꯀꯨꯏꯅ ꯎꯔꯛꯇꯕꯒꯤ ꯀꯩꯗꯧꯔꯖꯥꯠꯅꯣ ꯀꯥꯏꯅ ꯈꯜꯂꯝꯕꯁꯨ ꯑꯗꯨꯝ ꯌꯥꯎꯔꯝꯒꯅꯤ ꯑꯩꯈꯣꯏꯒꯤ ꯚꯤꯌꯨꯋꯔꯁ ꯃꯔꯛꯇꯀꯣ꯫ ꯍꯥꯏꯗꯤ ꯎꯔꯒꯗꯤ ꯑꯗꯨꯝ ꯅꯤꯡꯁꯤꯡꯒꯗꯣꯏꯕ꯫ ꯑꯗꯨꯃꯥꯏꯅ ꯇꯧꯗꯅ ꯆꯦ ꯄ꯭ꯔꯤꯌꯥ ꯉꯁꯤ ꯊꯦꯡꯅꯖꯔꯦ꯫ ꯑꯗꯨꯒ ꯉꯁꯤꯒꯤ ꯀꯔꯤ ꯅꯣꯡ ꯈꯨꯆꯨꯅꯣ ꯍꯥꯏꯔꯤꯕ ꯃ꯭ꯌꯨꯖꯤꯛ ꯚꯤꯗꯤꯑꯣꯁꯦ ꯃꯌꯥꯝꯗ ꯌꯦꯡꯉꯛꯅꯕ ꯄ꯭ꯔꯣꯃꯣ ꯃꯇꯦꯛ ꯑꯝꯇꯪ ꯇꯧꯔꯝꯃꯣ꯫ ꯀꯩ ꯄ꯭ꯔꯣꯃꯣꯅꯣ ꯇꯧꯗꯣꯏꯁꯤꯕꯣ? ꯌꯦꯡꯕꯤꯌꯣ ꯀꯥꯏ ꯍꯥꯏꯔꯝꯃꯣ ꯁꯨꯃꯥꯏꯅ꯫ ꯏꯁꯩꯁꯦ ꯗꯥ ꯖꯤꯝꯅ ꯑꯩꯉꯣꯟꯗ ꯁꯨꯃꯥꯏꯅ ꯏꯁꯩ ꯑꯃ ꯂꯩꯔꯦꯅ ꯑꯩꯒꯤ ꯃꯣꯠ ꯈꯤꯇꯪ ꯐꯣꯡꯗꯣꯛꯆꯒꯦꯀꯣ꯫ ꯏꯁꯩ ꯑꯃ ꯂꯩꯔꯦ ꯁꯨꯃꯥꯏꯅ, ꯑꯩꯈꯣꯏ ꯁꯤꯅꯤꯌꯔ ꯑꯥꯔꯇꯤꯁꯁꯤꯡꯒ ꯇꯧꯔꯒ ꯑꯦꯛ ꯇꯧꯃꯤꯟꯅꯒꯗꯕꯅꯦ ꯍꯥꯏꯕꯗꯒꯤ ꯑꯣꯖꯥ ꯊꯣꯏꯕꯒꯤ ꯃꯈꯥꯗ ꯅꯝꯖꯈꯤꯕ ꯏꯁꯩꯅꯦ꯫ ꯏꯁꯩꯁꯦ ꯔꯤꯂꯤꯁ ꯇꯧꯔꯕ ꯃꯇꯝꯗ, ꯍꯥꯏꯗꯤ ꯑꯩ ꯏꯁꯥꯕꯨ ꯌꯦꯡꯖꯗ꯭ꯔꯤꯕ ꯏꯁꯩꯁꯦ, ꯍꯣꯔꯦꯟ ꯔꯤꯂꯤꯁ ꯇꯧꯔꯕ ꯃꯇꯝꯗ ꯃꯌꯥꯝꯅ ꯁꯞꯄꯣꯔꯠ ꯇꯧꯕꯤꯌꯣ, ꯑꯗꯩ ꯁꯤꯅꯤꯌꯔ ꯑꯥꯔꯇꯤꯁꯁꯤꯡ ꯑꯗꯒꯤ ꯖꯨꯅꯤꯌꯔ ꯑꯥꯔꯇꯤꯁꯁꯤꯡꯕꯨ ꯃꯌꯥꯝꯅ ꯁꯞꯄꯣꯔꯠ ꯇꯧꯕꯤꯌꯣ, ꯑꯩꯁꯦ ꯍꯥꯏꯖꯈꯤ꯫ ꯑꯣꯀꯦ, thank you. ꯇꯨꯡꯗ ꯑꯩꯈꯣꯏꯒꯤ ꯃꯌꯥꯝꯒꯤ ꯁꯦꯕꯥ ꯑꯗꯨꯝ ꯇꯧꯔꯒꯁꯨ ꯑꯗꯨꯝ ꯂꯥꯛꯏ, ꯑꯗꯨꯝ ꯃꯄꯨꯡ ꯐꯥꯅ ꯇꯧꯕ ꯉꯝꯕ ꯑꯣꯏꯕꯤꯌꯣꯅ ꯍꯥꯏꯖꯒꯦꯀꯣ꯫ Thank you. ꯉꯁꯤꯒꯤ ꯀꯔꯤ ꯅꯣꯡ ꯈꯨꯆꯨꯅꯣ ꯍꯥꯏꯔꯤꯕ ꯇꯥꯏꯇꯜ, ꯑꯩꯈꯣꯏꯒꯤ ꯇꯥꯏꯇꯜꯁꯦ ꯑꯗꯨꯝ ꯇꯥꯕ ꯃꯇꯝꯗ ꯃꯌꯥꯝꯅꯁꯨ ꯑꯗꯨꯝ ꯈꯪꯉꯝꯃꯅꯤ ꯀꯃꯥꯏꯅ ꯇꯧꯕ ꯏꯁꯩꯅꯣ ꯈꯧꯔꯥꯡꯅ ꯉꯥꯏꯔꯒ ꯂꯩꯔꯝꯗꯣꯏꯅꯦꯕꯀꯣ꯫ ꯑꯗꯣ ꯍꯥꯏꯔꯤꯕ ꯏꯁꯩ ꯑꯁꯤꯒꯤ ꯑꯩꯈꯣꯏꯒꯤ ꯃꯦꯟ ꯂꯤꯗ ꯑꯦꯛꯇꯔ ꯑꯃꯁꯨ ꯑꯣꯏꯕꯤꯔꯤꯕ ꯑꯃꯗꯤ ꯁꯤꯡꯒꯔ ꯃꯁꯥꯃꯛꯁꯨ ꯑꯣꯏꯕꯤꯔꯤꯕ ꯑꯩꯈꯣꯏꯒꯤ ꯖꯤꯝ ꯊꯣꯛꯁ, ꯃꯌꯥꯝꯅ ꯖꯤꯝ ꯊꯣꯛꯁ, ꯖꯤꯝ ꯊꯣꯛꯁ ꯍꯥꯏꯔꯒ ꯈꯪꯅꯕ ꯏꯕꯨꯡꯗꯨꯅꯦ ꯁꯤꯗ ꯂꯩꯖꯔꯦ꯫ ꯉꯁꯤ ꯃꯌꯥꯝꯗ ꯁꯛ ꯇꯥꯛꯆꯒꯦ꯫ ꯑꯗꯣ ꯉꯁꯤ ꯁꯨꯃꯥꯏꯅ ꯏꯁꯩꯁꯨ ꯁꯛꯆꯜꯂꯒ ꯑꯦꯛꯇꯤꯡꯁꯨ ꯑꯃꯨꯛ ꯇꯧꯔꯛꯏꯁꯤꯕꯨ ꯀꯃꯥꯏꯅ ꯇꯧꯔꯤꯅꯣ ꯏꯕꯨꯡꯒꯤꯁꯦ? ꯑꯁꯦꯡꯕꯗꯤ ꯑꯩꯁꯦ ꯀꯩꯅꯣ ꯈꯛꯇꯅꯦ, ꯏꯁꯩꯁꯤ ꯈꯛꯇꯪ ꯄꯥꯝꯖꯕ ꯍꯥꯏꯇꯥꯔꯦ꯫ ꯁꯦꯡꯅ ꯑꯦꯛꯇꯤꯡꯁꯤꯗꯤ ꯀꯩꯁꯨꯝ ꯍꯩꯕ ꯅꯠꯇꯦ ꯍꯥꯏꯇꯥꯔꯦ꯫ ꯍꯣꯏ꯫ ꯑꯩꯈꯣꯏ ꯏꯅꯥꯎ ꯔꯣꯕꯤꯟꯗ꯭ꯔꯣ, ꯑꯗꯩ ꯗꯥ ꯕꯤꯖꯦꯟ ꯍꯣꯏꯅ ꯁꯤꯒꯤ ꯄꯥꯈꯪ ꯑꯔꯤꯕ ꯕꯣꯅꯣ ꯍꯥꯏꯔꯤꯁꯦ, ꯍꯣꯏ, ꯍꯣꯏ꯫ ꯁꯤꯒꯤ ꯀꯦꯔꯦꯛꯇꯔꯁꯦ ꯑꯩꯉꯣꯟꯗ ꯃꯨꯟꯅ ꯌꯦꯡꯉꯀꯥꯟꯗ "ꯅꯪꯅ ꯁꯥꯕꯅ ꯐꯔꯅꯤꯕꯣꯅ" ꯍꯥꯏ꯫ ꯑꯗꯨꯗ ꯑꯩꯅ, "ꯑꯩꯗꯤ" ꯄꯥꯈꯪ ꯑꯔꯤꯕ ꯃꯥꯟꯕꯒꯤ꯫ ꯑꯗ ꯑꯩꯅ, "ꯗꯥ, ꯑꯩꯗꯤ ꯍꯩꯗꯧ ꯃꯥꯟꯗꯤꯌꯦꯅ" ꯍꯥꯏ ꯀꯥꯟꯗ ꯑꯩꯈꯣꯏꯒꯤ ꯗꯥ ꯚꯨꯃꯦꯁꯣꯔ, ꯍꯣꯏ꯫ ꯑꯗꯩ ꯄꯥꯕꯨꯡ ꯁ꯭ꯌꯥꯝꯀꯤꯁꯣꯔ, ꯑꯗꯒꯤꯗꯤ ꯑꯩꯈꯣꯏ ꯃꯔꯛꯇꯗꯤ ꯉꯁꯤꯗꯤ ꯌꯥꯎꯕꯗꯤ ꯐꯪꯗ꯭ꯔꯦ꯫ ꯑꯣꯖꯥ ꯒꯨꯅꯥ, ꯑꯗꯩ ꯏꯆꯜ ꯄ꯭ꯔꯤꯌꯥ, ꯍꯧꯖꯤꯛꯇ ꯏꯟꯇꯔꯚ꯭ꯌꯨ ꯂꯧꯕꯤꯔꯝꯕ꯫ ꯍꯣꯏ꯫ ꯃꯣꯏꯅ, "ꯗꯥ ꯖꯤꯝ, ꯑꯩꯈꯣꯏ ꯑꯗꯨꯝ ꯇꯥꯛꯂꯛꯑꯒꯦ", ꯃꯣꯏ ꯍꯥꯏꯁꯦ꯫ ꯀ꯭ꯔꯥꯁ ꯀꯣꯔꯁꯅꯤ ꯍꯥꯏꯇꯥꯔꯦ꯫ ꯍꯥꯏꯗꯤ ꯅꯪꯅꯕ ꯌꯥꯅꯕꯒꯤꯗꯃꯛꯇ ꯍꯣꯏ꯫ ꯇꯧꯕꯤꯈꯤꯕ ꯍꯥꯏꯇꯥꯔꯦ꯫ ꯑꯗꯨꯒ ꯏꯁꯩꯁꯤꯁꯨ ꯁꯦꯡꯅ ꯑꯩꯅ ꯍꯥꯟꯅ ꯍꯥꯏꯖꯕꯗꯣ, ꯏꯁꯩꯁꯦ ꯀꯅꯥꯒꯨꯝꯕ ꯑꯃꯗ ꯁꯛꯅꯕꯒꯤꯗꯃꯛꯇ ꯊꯝꯃꯝꯕ ꯏꯁꯩ ꯑꯣꯏꯌꯦꯕ ꯁꯤꯁꯦ꯫ ꯑꯗꯣ ꯑꯩꯅ ꯗꯥ ꯕꯤꯖꯦꯟ ꯑꯗꯒꯤꯗꯤ ꯏꯅꯥꯎ ꯔꯕꯤꯟꯗ꯭ꯔꯣꯗꯒꯤ ꯅꯝꯗꯨꯅ ꯃꯨꯜꯂꯒ ꯁꯛꯈꯤꯕ ꯏꯁꯩꯅꯤ ꯁꯤ ꯏꯁꯩꯁꯦ꯫ ꯑꯗꯣ ꯌꯥꯝꯅꯁꯨ ꯅꯨꯡꯉꯥꯏꯕ ꯑꯦꯛꯁꯄꯤꯔꯤꯌꯦꯟꯁ ꯑꯃ ꯑꯣꯏꯈꯤ꯫ ꯑꯗꯒꯤꯗꯤ ꯏꯁꯩꯁꯤꯗ ꯑꯩꯅ ꯁꯛꯆꯕꯗ ꯃꯌꯥꯝꯗ ꯄꯤꯖꯅꯤꯡꯉꯤꯕ ꯃꯦꯁꯦꯖ ꯍꯥꯏꯔꯒꯗꯤ ꯑꯩꯈꯣꯏꯒꯤ ꯂꯧꯎ ꯁꯤꯡꯎ ꯇꯧꯗꯨꯅ ꯂꯩꯔꯤꯕ, ꯑꯗꯒꯤꯗꯤ ꯉꯥ ꯐꯥꯔꯝ ꯇꯧꯗꯨꯅ ꯂꯩꯔꯤꯕ ꯃꯌꯥꯝꯁꯦ, ꯏꯁꯤꯡ ꯏꯆꯥꯎ ꯂꯥꯛꯏꯕ ꯈꯨꯗꯤꯡꯒꯤ ꯉꯥ ꯆꯠꯈ꯭ꯔꯦ, ꯑꯗꯒꯤꯗꯤ ꯂꯧ ꯁꯤꯔꯦ ꯍꯥꯏꯅ ꯆꯍꯤ ꯈꯨꯗꯤꯡꯒꯤ ꯑꯗꯨꯝ ꯇꯧ ꯂꯩꯒꯗꯧꯔꯤꯕ꯭ꯔꯥ? ꯃꯁꯤꯒꯤꯗꯃꯛꯇ ꯄ꯭ꯔꯤꯚꯦꯟꯇꯤꯞ ꯃꯦꯖꯔ ꯍꯥꯏꯇꯥꯔꯦꯀꯣ, ꯍꯣꯏ, ꯍꯣꯏ꯫ ꯁꯤ ꯀꯅꯥꯅ ꯂꯧꯈꯠꯄꯤꯒꯅꯤ? ꯑꯗꯩ ꯍꯧꯖꯤꯛ ꯍꯟꯗꯛꯀꯤ ꯆꯍꯤꯗ ꯏꯁꯤꯡ ꯆꯥꯎꯕꯁꯦ ꯑꯍꯨꯝꯂꯛꯅꯦ꯫ ꯍꯣꯏ꯫ ꯑꯥꯒꯁꯇ ꯑꯃꯨꯔꯛ, ꯑꯗꯒꯤꯗꯤ ꯁꯦꯞꯇꯦꯝꯕꯔꯗ, ꯑꯗꯒꯤꯗꯤ ꯑꯅꯤꯔꯛ ꯃꯥꯜꯂꯦꯀꯣ꯫ ꯍꯣꯏ, ꯍꯣꯏ, ꯑꯅꯤꯔꯛ꯫ ꯑꯥꯒꯁꯇ ꯑꯃꯒ ꯁꯦꯞꯇꯦꯝꯕꯔꯗ ꯑꯃꯒ꯫ ꯍꯣꯏ, ꯍꯣꯏ꯫ ꯁꯦꯞꯇꯦꯝꯕꯔ ꯁꯤꯒꯤꯗ ꯑꯃꯒ꯫ ꯑꯗꯨꯅ ꯑꯅꯤꯔꯛꯁꯦ ꯆꯠꯈ꯭ꯔꯦ꯫ ꯁꯤꯁꯦ ꯀꯅꯥꯒꯨꯝꯕ ꯑꯃꯠꯇꯅ ꯀꯔꯤ ꯍꯥꯏꯇꯥꯔꯦ, ꯍꯣꯏ, ꯈꯔꯕꯨꯗꯤ ꯃꯣꯏ, ꯀꯔꯤ ꯍꯥꯏꯇꯥꯔꯦ, ꯀꯝꯄꯦꯟꯁꯦꯁꯟ ꯈꯔ ꯐꯪꯉꯝꯕꯁꯨ ꯌꯥꯏꯀꯣ꯫ ꯇꯧꯕꯇꯕꯨ ꯉꯁꯥꯏꯒꯤ ꯃꯥꯒꯤ ꯑꯦꯐꯔꯠ, ꯃꯥꯒꯤ ꯊꯥꯗꯖꯈꯤꯕ ꯄꯥꯡꯒꯜꯒꯤ ꯑꯋꯥꯕ, ꯄꯩꯁꯥꯒꯤ ꯑꯋꯥꯕ ꯃꯌꯥꯝ ꯑꯃꯗꯤ ꯃꯥꯡꯉꯦꯗꯅꯀꯣ꯫ ꯑꯗꯨꯒꯤ ꯁꯨꯝ ꯃꯌꯥꯝꯁꯦ ꯃꯈꯥ ꯇꯥꯅ ꯑꯃꯨꯛ ꯍꯟꯅ ꯊꯣꯛꯇꯅꯕꯒꯤꯗꯃꯛꯇ ꯀꯔꯤ ꯀꯔꯤ ꯄ꯭ꯔꯤꯚꯦꯟꯇꯤꯞ ꯃꯦꯖꯔ ꯂꯧꯈꯠꯂꯛꯄ ꯌꯥꯕ, ꯑꯗꯨꯗꯒꯤꯗꯤ ꯑꯃꯨꯛ ꯍꯟꯅ ꯊꯣꯛꯍꯟꯗꯅꯕꯒꯤꯗꯃꯛꯇ ꯍꯥꯏꯇꯥꯔꯦꯀꯣ, ꯁꯤꯒꯤ ꯃꯦꯁꯦꯖ ꯑꯣꯏꯅ ꯄꯤꯕ ꯑꯣꯏꯅ ꯏꯁꯩꯁꯦ ꯇꯁꯦꯡꯅꯗꯤ ꯁꯨꯃꯥꯏꯅ ꯁꯛꯆꯈꯤꯕꯅꯤ꯫ ꯌꯥꯝ ꯅꯨꯡꯉꯥꯏꯖꯩ, ꯍꯥꯏꯗꯤ ꯇꯨꯡꯗꯁꯨ ꯃꯌꯥꯝꯒꯤ ꯁꯦꯕꯥ ꯑꯗꯨꯝ ꯇꯧꯕ ꯉꯝꯕ ꯑꯣꯏꯕꯤꯌꯣ, ꯍꯦꯟꯅ ꯍꯦꯟꯅ ꯑꯐꯥꯎꯕ ꯃꯌꯥꯝꯅ ꯄꯥꯝꯅꯕ ꯁꯩꯁꯛꯄ ꯑꯗꯨꯒ ꯑꯦꯛꯇꯔ ꯑꯃꯁꯨ ꯑꯣꯏꯕꯤꯔꯣꯅ ꯍꯥꯏꯖꯒꯦ꯫ Thank you. Thank you. ꯉꯁꯤꯒꯤ ꯀꯔꯤ ꯅꯣꯡ ꯈꯨꯆꯨꯅꯣ ꯍꯥꯏꯔꯤꯕ ꯏꯁꯩꯁꯦ, ꯑꯩꯈꯣꯏꯒꯤ ꯃ꯭ꯌꯨꯖꯤꯛ ꯚꯤꯗꯤꯑꯣꯁꯦ ꯌꯥꯝꯅ ꯃꯒꯨꯟ ꯂꯩ꯫ ꯀꯩꯒꯤꯅꯣ ꯍꯥꯏꯕ ꯃꯇꯝꯗ ꯑꯩꯈꯣꯏꯒꯤ ꯇꯧꯔꯤꯕ, ꯑꯩꯈꯣꯏ ꯁꯤꯗ ꯌꯥꯎꯔꯤꯕ ꯀ꯭ꯔꯤꯎ ꯃꯦꯝꯕꯔꯁ ꯑꯗꯒꯤ ꯑꯥꯔꯇꯤꯁꯁꯤꯡꯁꯦ, ꯍꯥꯏꯗꯤ ꯑꯃꯠꯇ ꯏꯒꯣꯅ ꯃꯁꯛꯁꯦ ꯎꯗꯕ ꯍꯥꯏꯇꯥꯔꯦ, ꯌꯥꯝ ꯆꯝꯕ ꯍꯥꯏꯇꯥꯔꯦꯀꯣ꯫ ꯑꯗꯨꯗꯨꯒ ꯂꯣꯏꯅꯕꯗꯁꯨ ꯂꯣꯏ ꯅꯨꯡꯉꯥꯏ ꯑꯩꯈꯣꯏꯅ ꯉꯁꯥꯏꯗꯒꯤ ꯂꯥꯛꯄ ꯃꯇꯝꯗ꯫ ꯑꯗꯨꯒ ꯑꯩꯈꯣꯏꯅ ꯌꯥꯝ ꯅꯨꯡꯉꯥꯏꯖꯔꯤꯗꯤꯀꯣ, ꯍꯥꯏꯗꯤ ꯑꯩꯈꯣꯏ ꯃꯅꯤꯄꯨꯔꯁꯤꯗ ꯌꯥꯝꯅ, ꯀꯩ ꯍꯥꯏꯇꯥꯔꯦ, ꯍꯧꯖꯤꯛ ꯃꯇꯝꯗ ꯑꯩꯈꯣꯏꯒꯤ ꯑꯥꯔꯇꯤꯁ, ꯁꯤꯡꯒꯔ ꯑꯅꯤꯃꯛ ꯑꯣꯏꯁꯜꯂꯛꯄ, ꯑꯗꯒꯤ ꯂꯤꯔꯤꯁꯤꯁ, ꯑꯗꯒꯤ ꯄ꯭ꯔꯣꯗ꯭ꯌꯨꯁꯔ, ꯁꯨꯃꯥꯏꯅ ꯄꯨꯂꯞ ꯑꯣꯏꯔꯀꯥꯟꯗ ꯄꯥꯝꯕꯒꯤ ꯃꯇꯨꯡ ꯏꯟꯅꯀꯣ ꯇꯧꯔꯛꯄꯁꯦ ꯑꯩꯈꯣꯏ ꯃꯅꯤꯄꯨꯔꯗ ꯁꯤꯒꯨꯝꯕ ꯃꯌꯥꯝ ꯃꯌꯥꯝ ꯑꯃ ꯂꯩꯔꯛꯄꯁꯤꯃ ꯌꯥꯝ ꯅꯨꯡꯉꯥꯏꯖꯕ ꯍꯥꯏꯇꯥꯔꯦ꯫ ꯑꯗꯣ ꯁꯨꯃꯥꯏꯅ ꯗꯗꯥꯒꯤ ꯃꯣꯠꯇ ꯁꯨꯃꯥꯏꯅꯒ ꯁꯤꯒꯤ ꯏꯁꯩꯁꯦ ꯄ꯭ꯔꯗ꯭ꯌꯨꯁ ꯇꯧꯔꯛꯄ ꯈꯣꯠꯂꯛꯄ ꯁꯤꯒꯤ ꯏꯁꯩꯁꯤꯒꯤ ꯃꯇꯥꯡꯗ ꯍꯥꯏꯐꯦꯠꯇꯪ ꯊꯝꯕꯤꯌꯨ꯫ ꯄ꯭ꯔꯗ꯭ꯌꯨꯁ ꯀꯩꯅꯣꯅꯦ, ꯑꯩꯅ ꯏꯁꯩꯁꯦ ꯏꯅꯥꯎꯅꯨꯄꯥ ꯔꯣꯕꯤꯟꯗ꯭ꯔꯣ ꯀꯣꯛ, ꯃꯥꯅ ꯁꯦꯝꯕꯤꯕꯅꯤ, ꯑꯩꯅ ꯃꯌꯦꯛꯁꯦ ꯏꯖꯕꯅꯦꯕꯀꯣ꯫ ꯑꯗꯨꯕꯨ ꯑꯩꯅ ꯏꯁꯩꯁꯦ ꯑꯩꯅꯗꯤ ꯑꯍꯥꯟꯕ ꯊꯥꯔꯛꯄꯗ ꯑꯩꯅ ꯁꯛꯆꯒꯦꯅ ꯈꯟꯖꯕꯀꯣ꯫ ꯑꯗꯒꯤ ꯁꯛꯄꯗ ꯑꯩꯅ ꯄꯛꯁꯨ ꯄꯛꯑꯔꯣꯏꯗ꯭ꯔꯥ ꯃꯁꯤꯅ ꯑꯩꯁꯨ ꯈꯜꯂꯦ꯫ ꯑꯗꯨꯗꯨꯒ ꯑꯗꯩ ꯑꯩ ꯃꯔꯨꯞꯇ ꯑꯃꯨꯛ ꯑꯩꯅ ꯑꯃꯨꯛ, "ꯏꯇꯥꯎ ꯅꯪ ꯁꯛꯁꯦꯅ" ꯍꯥꯏ ꯀꯥꯟꯗꯗꯤ ꯑꯩꯈꯣꯏ ꯏꯇꯥꯎꯁꯤꯁꯨ ꯃꯌꯦꯛꯁꯦ ꯁꯥꯒꯠꯄ ꯂꯣꯏꯗ꯭ꯔꯤꯉꯩꯗ ꯍꯥꯏꯇꯥꯔꯦꯀꯣ, ꯃꯉꯣꯟꯗ ꯁꯛꯄꯗꯁꯨ ꯄꯛꯑꯣꯏꯗ꯫ ꯑꯗꯨꯕꯨ ꯀꯅꯥ ꯄꯥꯟꯁꯤꯒꯦꯅ ꯏꯁꯩꯗꯤ ꯑꯣꯜꯔꯦꯗꯤ ꯍꯥꯟꯅ ꯁꯨꯝ ꯑꯌꯥꯝꯕꯗꯤ ꯁꯦꯝꯖꯤꯟꯕ ꯂꯣꯏꯔꯦꯕꯀꯣ꯫ ꯁꯦꯝꯖꯤꯟꯕ ꯂꯣꯏꯔꯀꯥꯟꯁꯤꯗꯩꯗ ꯁꯨꯝ ꯂꯥꯛꯀꯥꯟꯗ ꯑꯩꯒꯤ ꯏꯅꯥꯎ ꯉꯁꯤꯒꯤ ꯖꯤꯝꯊꯣꯛꯁꯦ, ꯁꯤ ꯑꯩ ꯏꯅꯥꯎꯁꯤꯅ, ꯑꯩꯗꯤ ꯏꯅꯥꯎꯁꯤ ꯃꯥꯏ ꯃꯈꯣꯜꯁꯤꯒ ꯌꯥꯝ ꯆꯥꯟꯅꯗꯧ ꯃꯥꯜꯂꯦ ꯍꯥꯏꯗꯅ ꯑꯩ ꯁꯨꯝ ꯈꯜꯂꯒ ꯁꯨꯝ ꯂꯩꯔꯤꯉꯩꯗ, ꯏꯁꯩꯁꯦ꯫ ꯑꯗꯨꯗꯨꯒ ꯃꯉꯣꯟꯗ ꯁꯨꯝ ꯃꯇꯦꯛ ꯃꯇꯦꯛ ꯁꯨꯝ ꯇꯥꯍꯜꯂꯦꯕ꯫ ꯑꯗꯩ ꯃꯥꯁꯦ ꯄꯥꯝꯕ꯭ꯔꯥ ꯄꯥꯝꯗꯕ꯭ꯔꯥ ꯍꯥꯏꯅ ꯁꯨꯝ ꯌꯦꯡꯊꯣꯛꯄ ꯍꯥꯏꯇꯥꯔꯦ꯫ ꯌꯦꯡꯊꯣꯛꯄꯅꯦ꯫ ꯑꯗꯩꯗꯤ ꯃꯥꯁꯦ ꯄꯥꯝꯕꯒꯨꯝꯕꯁꯨ ꯎꯏ, ꯑꯗꯩ ꯄꯥꯝꯗꯕꯒꯨꯝꯕꯁꯨ ꯎꯏ꯫ ꯁꯨꯝ ꯗꯥꯏꯔꯦꯛ ꯈꯪꯕꯗꯤ ꯉꯝꯗꯕ ꯍꯥꯏꯇꯥꯔꯦ꯫ ꯂꯥꯁ ꯀꯥꯟꯗ ꯃꯉꯣꯟꯗ ꯑꯩꯅ ꯁꯨꯡꯍꯪ ꯍꯪꯗꯕꯤꯗ, "ꯗꯗꯥ, ꯑꯩ ꯏꯁꯩꯁꯦ ꯁꯤ ꯑꯩ ꯁꯛꯆꯔꯒꯦ", ꯃꯥ ꯍꯥꯏꯔꯛꯄꯅꯦꯕ꯫ ꯑꯗꯨꯃꯥꯏꯅ ꯇꯧꯗꯅ ꯃꯉꯣꯟꯗ ꯑꯩꯅ, "ꯑꯦ, ꯏꯅꯥꯎꯅ ꯁꯛꯄꯅ ꯍꯦꯟꯅ ꯄꯛꯑꯅꯤ, ꯅꯪꯅ ꯁꯛꯑꯒꯗꯤ ꯑꯩ ꯁꯨꯃꯥꯏꯅ ꯇꯧꯔꯒ, ꯏꯅꯥꯎ, ꯁꯤ ꯏꯁꯩꯁꯤꯗꯤ ꯑꯩ ꯌꯥꯝ ꯃꯥꯡꯍꯟꯅꯤꯡꯗꯦ, ꯑꯩꯅ ꯁꯛꯄꯗ ꯑꯩꯅ ꯉꯝꯃꯔꯣꯏꯅ ꯈꯜꯂꯤ, ꯄꯛꯆꯔꯣꯏ, ꯆꯨꯅꯔꯔꯣꯏꯅ ꯈꯜꯂꯤ꯫ ꯑꯗꯨ ꯏꯅꯥꯎꯗ ꯑꯩꯅ ꯁꯤꯟꯅꯔꯁꯨꯅꯤ꯫ ꯑꯗꯨ ꯏꯅꯥꯎ ꯁꯤꯗꯩꯗ ꯑꯩꯅ, ꯍꯥꯏꯗꯤ, ꯁꯤꯗꯩꯗ ꯑꯩꯈꯣꯏꯒꯤ ꯅꯝꯕ ꯈꯣꯠꯄ ꯑꯣꯏꯔꯣ, ꯑꯃ ꯑꯃ ꯃꯥꯒꯤ ꯈꯨꯗꯤꯡꯃꯛꯁꯦ ꯑꯩꯅ ꯂꯣꯏ ꯇꯧꯅꯤ"꯫ ꯑꯗꯨꯃꯥꯏꯅ ꯇꯧꯗꯅ ꯗꯗꯥ, "ꯑꯁ, ꯗꯗꯥꯗꯤ ꯌꯥꯝ ꯅꯨꯡꯉꯥꯏꯔꯦ ꯈꯣꯠꯂꯦ" ꯀꯥꯏꯅ ꯇꯧꯗꯅ ꯑꯗꯨꯃꯥꯏꯅ ꯇꯧꯔꯒ ꯍꯔꯥꯎꯃꯤꯟꯅꯔꯒ ꯑꯗꯨꯃꯥꯏꯅ ꯇꯧꯔꯒ ꯄꯨꯊꯣꯛꯆꯈꯤꯕ ꯏꯁꯩꯅꯤ꯫ ꯌꯥꯝ ꯅꯨꯡꯉꯥꯏꯖꯩ꯫ ꯃꯇꯨꯡ ꯇꯥꯔꯛꯄꯗꯁꯨ ꯁꯤꯗꯒꯤ ꯍꯦꯟꯅ ꯑꯆꯧ ꯑꯆꯧꯕ ꯄ꯭ꯔꯣꯖꯦꯛ ꯃꯌꯥꯝ ꯑꯃ ꯄꯥꯏꯕ ꯉꯝꯗꯅ ꯃꯅꯤꯄꯨꯔ ꯐꯤꯂꯝꯒꯤ ꯑꯆꯧꯕ ꯊꯧꯗꯥꯡ ꯑꯃ ꯂꯧꯕꯤꯔꯣ ꯍꯥꯏꯅ ꯍꯥꯏꯖꯒꯦ꯫ ꯊꯥꯒꯠꯆꯔꯤ꯫ ꯉꯁꯤꯒꯤ ꯃ꯭ꯌꯨꯖꯤꯛ ꯚꯤꯗꯤꯑꯣ ꯑꯁꯤꯒꯤ ꯗꯤꯔꯦꯛꯇꯔ ꯑꯣꯏꯕꯤꯔꯤꯕ ꯑꯩꯈꯣꯏꯒꯤ ꯏꯕꯨꯡꯅꯤꯀꯣ ꯁꯦ꯫ ꯃꯁꯛꯀꯁꯦ ꯌꯥꯝ ꯀ꯭ꯌꯨꯠ ꯑꯣꯏꯗ꯭ꯔꯣ? ꯌꯥꯝ ꯅꯍꯥ ꯑꯣꯏꯔꯝꯒꯗꯧ ꯃꯥꯜꯂꯦꯀꯣ꯫ ꯅꯍꯥ ꯑꯣꯏ ꯑꯣꯏꯅ ꯁꯨꯃꯥꯏꯅ ꯗꯤꯔꯦꯛꯇꯔ ꯑꯃ ꯑꯣꯏꯔꯛꯄ, ꯍꯥꯏꯗꯤ ꯏꯁꯩ ꯑꯃꯒꯤ ꯗꯤꯔꯦꯛꯁꯟ ꯑꯃ ꯇꯧꯔꯛꯄ ꯍꯥꯏꯁꯤꯁꯨ ꯌꯥꯝꯅ ꯑꯔꯥꯏꯕ ꯊꯕꯛꯇꯤ ꯅꯠꯇꯦ꯫ ꯀꯃꯥꯏ ꯀꯃꯥꯏ ꯇꯧꯒꯦ ꯑꯝꯇꯪ ꯍꯥꯏꯕꯤꯌꯨ꯫ ꯑꯁ, ꯈꯪꯗꯦ ꯀꯃꯥꯏꯅ ꯍꯥꯏꯗꯣꯏꯅꯣ꯫ ꯑꯩ ꯃ꯭ꯌꯨꯖꯤꯛꯀꯤ ꯖꯔꯅꯤꯁꯦ ꯂꯥꯛꯄꯁꯤꯗꯩꯗ ꯑꯣꯖꯥ ꯒꯨꯔꯨꯒꯤ ꯃꯈꯥꯗ, ꯑꯣꯖꯥ ꯒꯨꯔꯨꯅ ꯇꯥꯛꯄꯤꯕ ꯇꯝꯕꯤꯕ ꯈꯔꯗꯣ ꯈꯛꯇꯪꯗ ꯑꯩꯅ ꯁꯨꯝ ꯃꯌꯥꯝꯗ ꯑꯩꯒꯤ ꯋꯥꯈꯜꯂꯣꯟ ꯈꯔꯗꯣ ꯁꯨꯝ ꯁꯤꯌꯥꯔ ꯀꯩ ꯍꯥꯏꯗꯣꯏꯅꯣ, ꯄꯨꯊꯣꯛꯆꯕꯅꯦ ꯍꯥꯏꯇꯥꯔꯦ꯫ ꯑꯗꯣ ꯁꯨꯃꯥꯏꯅ ꯍꯥꯏꯗꯦ, ꯀꯩ ꯍꯥꯏꯗꯣꯏꯅꯣ, ꯑꯩ ꯋꯥ ꯉꯥꯡꯕꯁꯨ ꯍꯩꯇꯦ꯫ ꯑꯇꯣꯞꯄ ꯍꯥꯟꯅ ꯄ꯭ꯔꯣꯖꯦꯛ ꯀꯩꯀꯩ ꯇꯧꯕꯤꯔꯒꯦ? ꯑꯩ ꯄ꯭ꯔꯣꯖꯦꯛꯁꯦ ꯍꯧꯖꯤꯛ ꯐꯤꯂꯝꯗ, ꯐꯤꯂꯝ ꯑꯃ, ꯍꯥꯏꯗꯤ ꯂꯥꯟꯃꯤꯅ ꯐꯤꯂꯝ ꯑꯃ ꯇꯧꯈ꯭ꯔꯦ꯫ ꯐꯤꯂꯝꯁꯤꯒꯤ ꯕꯦꯛꯒ꯭ꯔꯥꯎꯟ ꯃ꯭ꯌꯨꯖꯤꯛ ꯍꯣꯜ ꯃꯄꯨꯝꯁꯤꯃ ꯑꯩꯅ ꯄꯥꯏꯖꯕꯅꯦ꯫ ꯍꯣꯏ꯫ ꯑꯗꯨꯗꯨꯒ ꯏꯁꯩꯁꯤꯗ, ꯏꯁꯩꯒꯤ ꯂꯥꯟꯃꯤ ꯍꯥꯏꯕ ꯐꯤꯂꯝꯁꯤꯗ ꯑꯩꯒꯤ ꯏꯁꯩ ꯑꯅꯤ ꯌꯥꯎꯋꯦ꯫ ꯇꯥꯏꯇꯜ ꯁꯣꯡꯁꯤꯒ, ꯑꯗꯨꯗꯨꯒ ꯍꯥꯏꯗꯤ ꯊꯥꯖꯒꯤ ꯃꯥꯏꯊꯣꯡꯅ ꯇꯧꯕꯁꯤꯒ꯫ ꯑꯗꯨꯒꯤ ꯃꯇꯨꯡꯗꯨꯗ ꯄ꯭ꯔꯣꯖꯦꯛꯁꯦ ꯈꯔ, ꯑꯦꯜꯕꯝ ꯈꯔ ꯑꯩꯒꯤ ꯍꯟꯗꯛꯀꯤ 2025ꯁꯤꯗꯩꯗ ꯊꯣꯛꯂꯛꯄꯅꯦ ꯑꯩꯁꯦ꯫ ꯃꯃꯥꯡꯗꯗꯤ ꯑꯣꯖꯥ ꯒꯨꯔꯨꯒꯤ ꯃꯈꯥꯗ ꯃꯌꯥꯝ ꯍꯥꯏꯗꯤ ꯏꯁꯩ ꯇꯝꯃꯒ ꯑꯣꯖꯥꯁꯤꯡꯅ "ꯍꯦ, ꯅꯪ ꯇꯧꯕ ꯌꯥꯔꯅꯤ, ꯅꯪ ꯊꯣꯛꯄ ꯍꯧꯔꯣ" ꯍꯥꯏꯅ ꯊꯣꯛꯄ ꯍꯧꯖꯔꯛꯄꯅꯦ꯫ ꯑꯗꯣ ꯁꯤꯒꯤ 2025ꯁꯤꯗꯩꯗ ꯑꯥꯒꯁ ꯑꯗꯥꯏꯗꯩ ꯑꯣꯏꯔꯝꯗꯧ ꯃꯥꯜꯂꯦ ꯑꯩꯅ ꯏꯁꯩꯁꯦ, ꯐꯤꯂꯝ ꯀꯩꯀꯩ ꯄꯥꯏꯔꯛꯄꯁꯦ꯫ ꯑꯗꯣ ꯍꯧꯖꯤꯛ ꯁꯨꯃꯥꯏꯅ ꯏꯁꯩ ꯉꯔꯥꯡ ꯅꯍꯥꯟꯗ ꯅꯨꯖꯥꯏ ꯅꯇꯧ ꯍꯣꯏ꯫ ꯑꯩ ꯉꯔꯥꯡ ꯐꯣꯡꯈ꯭ꯔꯦ꯫ ꯑꯣ, ꯅꯨꯖꯥꯏ ꯅꯇꯧꯗꯣ ꯃꯥꯅꯦ, ꯃꯥꯅꯦ, ꯅꯨꯖꯥꯏ ꯅꯇꯧꯗꯣ꯫ ꯑꯩ ꯂꯥꯛꯆꯔꯝꯃꯦ꯫ ꯑꯣ, ꯅꯨꯖꯥꯏ ꯅꯇꯧꯗꯨꯗꯤ ꯑꯩꯅ ꯃ꯭ꯌꯨꯖꯤꯛ ꯀꯝꯄꯣꯖꯔ, ꯑꯩꯅ ꯃ꯭ꯌꯨꯖꯤꯛ ꯇꯧꯖꯕꯅꯦ꯫ ꯑꯩꯒꯤ ꯍꯦꯛ ꯗꯗꯥꯁꯤꯅ ꯏꯁꯩ ꯁꯛꯄꯅꯦ꯫ ꯍꯣꯏ, ꯍꯣꯏ꯫ ꯑꯗꯨꯗꯨꯒ ꯅꯨꯖꯥꯏ ꯅꯇꯧꯒꯤ ꯃꯇꯨꯡꯗꯩꯗ ꯍꯧꯖꯤꯛꯁꯨ ꯀꯦꯇꯨꯀꯤꯒꯤ ꯂꯩꯅꯝꯑꯅ ꯐꯤꯂꯝ ꯑꯃꯁꯨ ꯇꯧꯗꯧꯒꯤ ꯇꯧꯔꯤ꯫ ꯑꯣ, ꯑꯩꯅ ꯊꯦꯡꯅꯔꯦ, ꯑꯗꯨꯝ ꯈꯪꯉꯦꯕ꯫ ꯀꯦꯇꯨꯀꯤꯒꯤ ꯂꯩꯅꯝ ꯑꯩꯈꯣꯏꯒꯤ ꯑꯣꯖꯥ ꯒ꯭ꯌꯥꯅꯟꯒꯤ꯫ ꯑꯣꯖꯥ ꯒ꯭ꯌꯥꯅꯟꯒꯤ ꯃꯈꯥꯗ꯫ ꯃꯁꯤꯒꯤ ꯐꯤꯂꯝꯁꯤꯁꯨ ꯑꯩꯅ ꯃ꯭ꯌꯨꯖꯤꯛ ꯇꯧꯗꯣꯏꯅꯦ꯫ ꯑꯗꯣ ꯈꯪꯗꯦ, ꯑꯣꯖꯥꯁꯤꯡꯅ ꯇꯥꯛꯄꯤꯕ ꯇꯝꯕꯤꯕꯗꯣ ꯈꯔ, ꯑꯣꯖꯥꯁꯤꯡꯒꯤ ꯃꯈꯥꯗ ꯈꯪꯗꯕꯁꯤꯡ ꯂꯩꯕꯗꯣ, ꯍꯣꯏ꯫ ꯑꯣꯖꯥꯁꯤꯡꯗ ꯍꯪꯉꯒ ꯇꯧꯗꯣꯏꯅꯦ꯫ ꯀꯩꯁꯨ ꯈꯪꯕ ꯅꯠꯇꯦꯗ꯫ ꯌꯥꯝꯅ ꯏꯆꯝ ꯆꯝꯕ ꯃꯤ ꯑꯣꯏꯔꯝꯗ꯭ꯔꯦ ꯑꯩꯅ ꯍꯧꯖꯤꯛ ꯋꯥꯔꯤ ꯁꯥꯟꯅꯔꯤꯕ ꯃꯤꯁꯦꯀꯣ꯫ ꯑꯗꯣ ꯏꯟꯇ꯭ꯔꯣ ꯑꯝꯇꯪ ꯇꯧꯒꯦ꯫ ꯁꯣꯝꯅ ꯑꯝꯇꯪ ꯇꯧꯕꯤꯌꯨꯅꯦ ꯃꯤꯁꯣ ꯇꯤꯚꯤꯗ꯫ ꯑꯩꯒꯤ ꯃꯤꯡꯁꯦ, ꯑꯁꯦꯡꯕꯗꯤ ꯑꯩꯒꯤ ꯃꯤꯡꯁꯦ ꯍꯤꯗꯝ ꯔꯣꯕꯤꯟꯗ꯭ꯔꯣ꯫ ꯑꯗꯨꯒ ꯑꯩꯅ ꯔꯣꯕꯤꯟꯗ꯭ꯔꯣ ꯀꯣꯛ ꯍꯥꯏꯁꯦ ꯑꯩꯒꯤ ꯂꯩꯀꯥꯏꯁꯤꯅꯦ, ꯑꯩꯒꯤ ꯏꯔꯝꯗꯝꯁꯦ꯫ ꯑꯩꯅ ꯌꯥꯝꯅ ꯀꯣꯛꯆꯥꯏꯁꯦ꯫ ꯀꯣꯛꯆꯥꯏꯁꯦ꯫ ꯔꯣꯕꯤꯟꯗ꯭ꯔꯣ ꯀꯣꯛ ꯍꯥꯏꯁꯦ ꯑꯩꯒꯤ ꯀꯣꯛꯆꯥꯏꯁꯤꯅꯦꯕ꯫ ꯑꯗꯨꯕꯨ ꯑꯩꯅ ꯀꯣꯛꯆꯥꯏ ꯍꯥꯏꯕ ꯑꯩꯒꯤ ꯏꯔꯝꯗꯝꯁꯦ ꯑꯩꯅ ꯌꯥꯝꯅ ꯅꯨꯡꯁꯤꯖꯕ꯫ ꯑꯗꯨꯗꯨꯒ ꯃꯌꯥꯝ ꯃꯃꯥꯡꯗ ꯑꯩ ꯑꯃ ꯂꯩꯔꯝꯃꯤ ꯍꯥꯏꯕ ꯃꯇꯝꯗꯨꯗꯩꯗ ꯑꯩꯒꯤ ꯂꯩꯀꯥꯏꯁꯤꯁꯨ, "ꯂꯩꯀꯥꯏꯗꯨꯗ ꯄꯣꯛꯄꯅꯤꯀꯣ ꯃꯥꯁꯦ" ꯍꯥꯏꯕꯗꯣ ꯃꯤ ꯃꯃꯥꯡꯗ ꯇꯥꯛꯅꯤꯡꯕꯒꯤꯗꯃꯛꯇ ꯑꯩ ꯔꯣꯕꯤꯟꯗ꯭ꯔꯣ ꯀꯣꯛ ꯍꯥꯏꯅ ꯑꯩ ꯀꯧꯖꯕꯅꯦ꯫ ꯑꯣ, ꯌꯥꯝ ꯃꯒꯨꯟ ꯂꯩꯅ ꯊꯣꯜꯂꯝꯃꯦꯕ ꯃꯤꯡꯁꯦꯀꯣ꯫ ꯍꯣꯏ, ꯌꯥꯝ ꯅꯨꯡꯉꯥꯏꯖꯩ꯫ ꯃꯇꯨꯡ ꯇꯥꯔꯛꯄ ꯄ꯭ꯔꯣꯖꯦꯛ ꯑꯆꯧ ꯑꯆꯧꯕ ꯃꯌꯥꯝꯁꯨ ꯄꯥꯏꯔꯤ꯫ ꯃꯌꯥꯝꯒꯤ ꯁꯦꯕꯥ ꯑꯗꯨꯝ ꯇꯧꯔꯒꯁꯨ ꯂꯥꯛꯄꯤꯈꯣ, ꯃꯥꯏ ꯄꯥꯛꯄ ꯑꯗꯨꯝ ꯑꯣꯏꯕꯤꯌꯣꯅ ꯍꯥꯏꯖꯒꯦ꯫ ꯍꯣꯏ, thank you. ꯉꯁꯤꯒꯤ ꯅꯤꯡꯊꯧ ꯐꯤꯜꯝ ꯄ꯭ꯔꯗꯛꯁꯟꯒꯤ ꯃꯈꯥꯗ ꯄꯨꯊꯣꯛꯆꯔꯤꯕ ꯀꯔꯤ ꯅꯣꯡ ꯈꯨꯆꯨꯅꯣ ꯍꯥꯏꯔꯤꯕ ꯂꯩꯔꯤꯕ ꯅꯤꯡꯊꯧ ꯐꯤꯂꯝ ꯄ꯭ꯔꯗꯛꯁꯟꯒꯤ ꯑꯩꯈꯣꯏꯒꯤ ꯄ꯭ꯔꯣꯄꯥꯏꯇꯔ ꯑꯣꯏꯅ ꯍꯥꯏꯔꯒꯦꯀꯣ, ꯑꯦꯗꯃꯤꯟꯁꯦꯀꯣ, ꯑꯩꯈꯣꯏꯒꯤ ꯄꯥꯕꯨꯡ ꯍꯥꯏꯒꯦ ꯇꯧꯔꯤꯅꯦ, ꯍꯥꯏꯗꯤ ꯄꯥꯕꯨꯡ ꯃꯌꯥꯝ ꯋꯥꯔꯤ ꯁꯥꯟꯅꯔꯛꯄꯒꯤ ꯏꯕꯨꯡꯁꯦ꯫ ꯑꯩꯈꯣꯏꯒꯤ ꯐꯤꯂꯝ ꯑꯆꯧ ꯑꯆꯧꯕ ꯃꯌꯥꯝ ꯑꯃ ꯃꯌꯥꯝꯅ ꯎꯕꯤꯈꯤꯕ ꯅꯥꯏꯇꯣꯝ ꯁꯥꯠꯄꯤ, ꯑꯗꯒꯤꯗꯤ ꯑꯇꯣꯞꯄ ꯃꯌꯥꯝ ꯑꯃ ꯂꯩꯈ꯭ꯔꯦ, ꯑꯩꯈꯣꯏꯅꯁꯨ ꯑꯗꯨꯝ ꯎꯅꯖꯈꯤꯕꯗꯨꯅꯤ ꯃꯤꯁꯣ ꯇꯤꯚꯤꯅ꯫ ꯑꯗꯨꯅ ꯉꯁꯤꯒꯤ ꯀꯔꯤ ꯅꯣꯡ ꯈꯨꯆꯨꯅꯣ ꯍꯥꯏꯔꯤꯕ ꯏꯁꯩ ꯑꯁꯤꯁꯨ ꯌꯥꯝꯅ ꯐꯖꯒꯅꯤ ꯍꯥꯏꯅ ꯈꯜꯂꯦ, ꯑꯩꯈꯣꯏ ꯎꯗ꯭ꯔꯤꯀꯣ꯫ Thank you, thank you. ꯑꯗꯨꯒ ꯐꯤꯂꯝ ꯍꯥꯟꯅ ꯇꯧꯕꯤꯔꯝꯃꯦ, ꯑꯗꯨꯒ ꯁꯨꯃꯥꯏꯅ ꯗꯤꯔꯦꯛꯇꯔ ꯑꯃꯒꯤ ꯊꯧꯗꯥꯡ ꯂꯧꯔꯛꯏꯁꯦ ꯀꯃꯥꯏꯅ ꯇꯧꯔꯤꯅꯣ? ꯑꯦꯜꯕꯝꯗ ꯂꯥꯛꯄ, ꯃ꯭ꯌꯨꯖꯤꯛ ꯚꯤꯗꯤꯑꯣꯗ ꯂꯥꯛꯄꯩꯁꯦ꯫ ꯍꯣꯏ꯫ ꯇꯁꯦꯡꯅ ꯑꯥꯔꯠ ꯑꯁꯤꯗꯤ ꯃꯊꯦꯜ ꯃꯊꯦꯜꯅꯦ ꯍꯥꯏꯇꯥꯔꯦꯅꯦ꯫ ꯅꯣꯡꯃꯅ ꯄꯀꯣꯔꯥ ꯊꯣꯡꯅꯤ, ꯅꯣꯡꯃꯅ ꯑꯂꯨ ꯁꯥꯛ ꯊꯣꯡꯅꯤ, ꯃꯥꯅꯤ꯫ ꯅꯣꯡꯃꯅ ꯁꯤꯡꯖꯨ ꯁꯨꯅꯤ꯫ ꯕꯥꯃꯣꯟꯅꯤ꯫ ꯕꯥꯃꯣꯟꯅꯦ, ꯉꯁꯥꯏ ꯄꯨꯖꯥꯔꯤꯗꯨꯅꯦꯕ꯫ ꯍꯣꯏ, ꯍꯣꯏ꯫ ꯑꯗꯨꯅ ꯑꯩꯒꯥꯒꯤꯗꯤ ꯉꯁꯥꯏ ꯉꯁꯤꯒꯤꯅ ꯃꯤ 6ꯀꯤ ꯊꯣꯡꯕꯤꯌꯨ, 100ꯒꯤ ꯊꯣꯡꯕꯤꯌꯨ, ꯃꯥꯅꯦ꯫ ꯃꯈꯟ ꯃꯈꯟꯗꯨꯅꯦ ꯍꯥꯏꯇꯥꯔꯦ꯫ ꯍꯣꯏ꯫ ꯊꯣꯡꯖꯔꯒ ꯑꯍꯥꯎꯕ ꯃꯊꯦꯜ ꯑꯃ ꯄꯨꯊꯣꯛꯄꯁꯤꯅ ꯑꯩꯒꯤ ꯏꯊꯧꯅꯦ ꯍꯥꯏꯖꯔꯤꯕ꯫ ꯑꯣ, ꯑꯗꯨꯅꯦ, ꯑꯁ, ꯄꯥꯎꯈꯨꯝ ꯌꯥꯝ ꯐꯖꯅ ꯈꯨꯝꯃꯛꯄ ꯋꯥꯔꯦ꯫ ꯑꯩꯗꯤ ꯌꯥꯝ ꯀꯣꯆꯤ ꯀꯣꯠꯂ ꯍꯪꯒꯦ ꯇꯧꯔꯦ, ꯌꯥꯝ ꯐꯖꯅ ꯈꯨꯝꯃꯦ꯫ ꯌꯥꯝ ꯅꯨꯡꯉꯥꯏ꯫ ꯃꯈꯥ ꯇꯥꯔꯛꯄꯗꯁꯨ ꯁꯤꯗꯒꯤ ꯍꯦꯟꯅ ꯐꯖꯕ ꯃꯌꯥꯝ ꯄꯨꯊꯣꯔꯛꯑꯣ꯫ ꯑꯩꯈꯣꯏ ꯍꯧꯖꯤꯛ ꯏꯁꯩꯁꯦ ꯌꯦꯡꯉꯒꯦ꯫ Thank you, ꯑꯗꯨꯒ thank you. ꯐꯖꯩ ꯐꯖꯗꯦ ꯑꯝꯇꯪ ꯍꯥꯏꯖꯔꯛꯀꯦ ꯃꯌꯥꯝ꯫ ꯌꯥꯝ ꯃꯔꯝ ꯑꯃ ꯍꯥꯏꯍꯧꯒꯦ꯫ ꯃꯃꯥꯡꯒꯤ ꯅꯥꯏꯇꯣꯝ ꯁꯥꯠꯄꯤꯒꯤ ꯏꯟꯇꯔꯚ꯭ꯌꯨꯗ ꯑꯩ ꯁꯤꯁꯇꯔ ꯂꯧ ꯃꯇꯝꯁꯤꯗ, ꯑꯣꯖꯥ ꯀꯧꯁꯤꯔꯥ, ꯗꯥ ꯀꯧꯁꯤꯔꯥ ꯍꯥꯏꯔꯝꯃꯒ ꯃꯥꯁꯤ ꯌꯦꯠꯅꯈꯤꯕꯅꯦꯕꯀꯣ꯫ ꯑꯗꯨꯝ ꯂꯥꯏꯕꯛ ꯐꯕꯗꯤ ꯉꯁꯤꯗꯤ ꯄꯥꯕꯨꯡ ꯑꯃ ꯐꯪꯖꯜꯂꯦ꯫ ꯃꯁꯤ ꯑꯩꯒꯤ ꯑꯣꯏꯅ ꯂꯥꯏꯕꯛ ꯌꯥꯝ ꯐꯕꯅꯤ꯫ ꯑꯁꯤ ꯍꯥꯏꯔꯒ ꯃꯤꯁꯣ ꯇꯤꯚꯤꯁꯨ ꯃꯥꯏ ꯄꯥꯛꯄ ꯑꯣꯏꯕꯤꯌꯨ꯫ ꯑꯗꯨ ꯃꯊꯪꯗꯗꯤ ꯑꯗꯨꯝ ꯃꯤꯡ ꯑꯝꯇ ꯍꯥꯏꯗꯔꯒꯁꯨ ꯈꯨꯔꯥꯗ ꯂꯥꯛꯁꯤꯔꯥ? ꯍꯣꯏ, ꯍꯣꯏ꯫ ꯑꯗꯨꯁꯨ ꯌꯥꯏꯌꯦ꯫ ꯍꯣꯏ, ꯍꯣꯏ꯫ Thank you, thank you, thank you. ꯃꯊꯪꯒꯤ ꯈꯨꯔꯥ꯫ ꯃꯌꯥꯝꯁꯦ ꯏꯁꯩ ꯌꯦꯡꯅꯅꯕꯒꯤ ꯂꯣꯏ ꯉꯥꯏꯅꯔ ꯂꯩꯔꯦꯕꯀꯣ ꯍꯧꯖꯤꯛꯁꯦ꯫ ꯍꯥꯏꯗꯤ ꯏꯁꯩꯁꯦ ꯍꯧꯖꯤꯛ ꯀꯥꯞꯊꯣꯛꯇ꯭ꯔꯤ, ꯑꯗꯨꯒꯤ ꯃꯃꯥꯡꯗ ꯑꯩꯈꯣꯏ ꯏꯟꯇꯔꯚ꯭ꯌꯨꯁꯦ ꯂꯧꯍꯧꯕꯅꯦ꯫ ꯂꯩꯖꯔꯤꯕ ꯃꯐꯝꯁꯦ ꯑꯩꯈꯣꯏꯅ ꯃꯌꯥꯡ ꯏꯝꯐꯥꯜꯒꯤ ꯀꯣꯛꯆꯥꯏ ꯍꯥꯏꯔꯤꯕ ꯂꯝꯗꯝ ꯑꯁꯤꯗꯅꯦ꯫ ꯌꯥꯝꯅ ꯅꯨꯡꯁꯤ, ꯁꯨꯃꯥꯏꯅ ꯌꯨꯝ ꯑꯃꯗ ꯔꯤꯂꯤꯖꯤꯡ ꯐꯪꯁꯟꯁꯦ ꯇꯧꯖꯕꯅꯦ꯫ ꯌꯥꯝꯅ ꯅꯨꯡꯁꯤ, ꯃꯈꯣꯏꯒꯤ ꯀ꯭ꯔꯤꯎ ꯃꯦꯝꯕꯔꯁ ꯑꯗꯒꯤ ꯂꯩꯔꯤꯕ ꯑꯥꯔꯇꯤꯁꯁꯤꯡꯁꯤꯁꯨ ꯌꯥꯝꯅ ꯍꯣꯠꯅꯕ ꯀꯟꯕ ꯂꯣꯏꯅ ꯑꯣꯏꯀꯣ꯫ ꯉꯁꯥꯏ ꯑꯩꯈꯣꯏꯅ ꯏꯟꯇꯔꯚ꯭ꯌꯨ ꯂꯧꯕꯗꯁꯨ ꯑꯗꯨꯝ ꯃꯌꯥꯝꯅ ꯈꯪꯕꯤꯔꯝꯃꯒꯅꯤ꯫ ꯑꯗꯨ ꯅꯠꯇꯅ ꯑꯩꯈꯣꯏꯒꯤ ꯂꯥꯛꯄꯤꯔꯤꯕ ꯑꯍꯟ ꯃꯌꯥꯝ, ꯑꯩꯈꯣꯏ ꯃꯌꯥꯝꯅꯁꯨ ꯑꯗꯨꯝ ꯑꯩ ꯁꯨꯝ ꯎꯠꯆꯔꯛꯀꯦꯀꯣ꯫ ꯃꯔꯨꯑꯣꯏꯕ ꯑꯥꯔꯇꯤꯁ ꯉꯥꯛꯇꯅꯤꯀꯣ, ꯂꯤꯖꯦꯟ ꯑꯥꯔꯇꯤꯁ ꯉꯥꯛꯇꯅꯤ, ꯔꯤꯅꯣꯟ ꯑꯥꯔꯇꯤꯁ ꯉꯥꯛꯇꯅꯤ, ꯑꯗꯒꯤ ꯃꯔꯨꯑꯣꯏꯕ ꯃꯤꯌꯥꯝꯁꯨ, ꯃꯤꯁꯨ ꯃꯌꯥꯝ ꯌꯥꯎꯔꯤꯀꯣ꯫ ꯑꯩ ꯍꯥꯏꯐꯦꯠꯇꯪ ꯃꯌꯥꯝꯗ ꯁꯛ ꯇꯥꯛꯆꯔꯛꯀꯦ꯫ ꯁꯤꯗ ꯑꯩꯈꯣꯏ ꯄꯥꯕꯨꯡ ꯂꯩꯀꯥꯏꯒꯤ ꯑꯣꯏꯗꯣꯏ ꯅꯠꯇ꯭ꯔꯣ, ꯄꯥꯕꯨꯡ? ꯃꯥꯅꯤ, ꯃꯥꯅꯤ, ꯄꯥꯕꯨꯡ꯫ ꯀꯩ ꯐꯥꯎꯕꯤꯒꯦ ꯁꯨꯃꯥꯏꯅ ꯏꯔꯩꯀꯥꯏꯗꯒꯤ, ꯍꯥꯏꯅ ꯏꯆꯥꯒꯨꯝꯕ ꯑꯃꯅ ꯁꯨꯃꯥꯏꯅꯒ ꯁꯤꯒꯨꯝꯕ ꯄ꯭ꯔꯣꯖꯦꯛ ꯑꯆꯧꯕꯒ ꯇꯧꯔꯛꯄꯁꯤꯕꯣ? ꯑꯁ, ꯃꯁꯤꯗꯤ ꯍꯥꯏꯅꯤꯡꯉꯥꯏ ꯂꯩꯇꯅ ꯅꯨꯡꯉꯥꯏꯈ꯭ꯔꯦ꯫ ꯑꯩꯒꯤ ꯏꯆꯥ ꯏꯁꯨꯁꯤꯡꯁꯤꯅ ꯃꯁꯤ ꯍꯣꯠꯅꯗꯅ ꯃꯁꯤ ꯇꯧꯔꯤꯕꯁꯤ ꯂꯝꯗꯝꯁꯤꯁꯨ ꯁꯛ ꯇꯥꯛꯄ ꯑꯃ ꯑꯣꯏꯔꯦ꯫ ꯑꯗꯒꯤ ꯃꯅꯤꯄꯨꯔꯒꯤ ꯑꯣꯏꯅꯁꯨ ꯑꯐꯕ ꯃꯤꯡꯆꯠ, ꯑꯃ ꯄꯨꯔꯛꯄ ꯑꯣꯏꯔꯦ꯫ ꯃꯁꯤꯗꯤ ꯍꯥꯏꯅꯤꯡꯉꯥꯏ ꯂꯩꯇꯅ ꯃꯈꯣꯏꯕꯨ ꯑꯩꯈꯣꯏꯅ ꯃꯇꯨꯡ ꯇꯥꯔꯛꯄꯗꯁꯨ ꯁꯍꯖꯣꯒ ꯑꯗꯨꯝ ꯄꯤꯅꯤꯡꯉꯦ꯫ ꯌꯥꯝ ꯅꯨꯡꯉꯥꯏꯖꯩ ꯄꯥꯕꯨꯡ꯫ ꯑꯗꯨꯒ ꯃꯊꯪꯒꯤꯁꯤꯅ ꯑꯩꯈꯣꯏꯅ ꯃꯌꯥꯝꯅ ꯑꯗꯨꯝ ꯁꯛ ꯈꯪꯅꯔꯕ ꯄꯥꯕꯨꯡꯕꯨ ꯌꯥꯎꯈ꯭ꯔꯗꯤ ꯐꯤꯂꯝꯁꯦ ꯑꯗꯨꯝ ꯐꯖꯗꯅꯤꯡꯉꯥꯏ ꯋꯥ ꯂꯩꯇ꯭ꯔꯦꯀꯣ꯫ ꯑꯗꯨꯅ ꯄꯥꯕꯨꯡꯁꯦ ꯅꯥꯔꯁꯨ ꯅꯥꯅ ꯉꯁꯤꯒꯤ ꯐꯪꯁꯟꯁꯦ ꯌꯥꯎꯗꯕ ꯌꯥꯗꯦ ꯍꯥꯏꯗꯅ ꯂꯥꯛꯏꯅꯦ꯫ ꯄꯥꯕꯨꯡ ꯀꯩ ꯐꯥꯎꯕꯤꯒꯦ ꯁꯨꯃꯥꯏꯅ ꯁꯤꯒꯤ ꯑꯩꯈꯣꯏꯒꯤ ꯊꯥꯞꯂꯕ ꯂꯝꯗꯝꯁꯤꯗ ꯂꯥꯛꯄꯤꯔꯒ ꯄꯥꯕꯨꯡꯅ ꯁꯨꯃꯥꯏꯅ ꯐꯪꯁꯟꯒ ꯌꯥꯎꯕꯤꯕꯁꯤꯕꯣ? ꯑꯩꯅ ꯍꯦꯛ ꯅꯤꯡꯕꯒ ꯆꯞ ꯃꯥꯟꯅꯩ꯫ ꯄꯥꯕꯨꯡꯁꯦ ꯀꯣꯛ ꯃꯥꯟꯅꯩꯀꯣ ꯑꯩꯒ꯫ ꯌꯥꯝ ꯅꯨꯡꯉꯥꯏꯅꯦ꯫ ꯑꯩ ꯄꯨꯟꯁꯤꯗꯀꯣ, ꯑꯩ ꯑꯦꯅꯤ ꯀꯦꯇꯥꯒꯣꯔꯤꯁꯤꯡꯁꯦ, ꯄ꯭ꯔꯣꯁꯤꯅꯤꯌꯝ ꯈꯪꯗꯦ, ꯃꯣꯗꯔꯟ ꯊꯤꯌꯦꯇꯔ, ꯑꯗꯩ ꯐꯤꯖꯤꯀꯦꯜ ꯊꯤꯌꯦꯇꯔ, ꯍꯣꯏ꯫ ꯀꯣ, ꯑꯗꯩ ꯑꯦꯔꯦꯅꯥ ꯊꯤꯌꯦꯇꯔ, ꯍꯣꯏ꯫ ꯑꯌꯥꯝꯕ ꯑꯣꯖꯥꯁꯤꯡ ꯇꯨꯡ ꯏꯜꯂꯒ ꯌꯥꯝꯅ ꯈꯟꯅ ꯅꯩꯅꯕꯁꯨ ꯂꯣꯏ ꯌꯥꯎꯖꯔꯛꯏ꯫ ꯍꯣꯏ꯫ ꯑꯗꯨꯕꯨ ꯑꯦꯜꯕꯝ ꯑꯁꯦ ꯍꯟꯗꯛꯀꯤꯁꯤꯅ ꯑꯍꯥꯟꯕꯅꯦꯕ꯫ ꯔꯤꯂꯤꯁ ꯇꯧꯕ ꯆꯠꯂꯤꯁꯦ? ꯌꯥꯎꯔꯤꯁꯦ ꯏꯁꯩꯁꯤꯗ, ꯏꯁꯩꯁꯤꯗ, ꯑꯣ꯫ ꯌꯥꯎꯔꯤꯕ꯫ ꯑꯗ ꯑꯩ ꯌꯥꯝ ꯔꯤꯗꯤꯡ ꯄꯥꯔꯇꯤ ꯅꯠꯇꯦ꯫ ꯍꯣꯏ꯫ ꯅꯠꯇ꯭ꯔꯒꯁꯨꯕ ꯁꯤꯒꯤ ꯇꯣꯉꯥꯟꯕ ꯃꯍꯥꯎ ꯑꯃꯈꯛ ꯂꯩꯌꯦꯕ꯫ ꯍꯣꯏ꯫ ꯑꯩ ꯈꯪꯗꯦ, ꯍꯣꯏ, ꯐꯦꯁꯕꯨꯛꯇ ꯂꯥꯛꯄ, ꯑꯃꯗ ꯂꯥꯛꯄ, ꯀꯩꯗꯧꯕꯒꯤ ꯌꯦꯡ ꯄꯪꯇꯥ ꯇꯥꯏ, ꯀꯩꯅꯣ ꯇꯧꯕ꯫ ꯄ꯭ꯔꯦꯛꯇꯤꯀꯦꯂꯤ, ꯍꯣꯏ, ꯑꯩꯅ ꯑꯦꯛ ꯇꯧꯕꯗꯤ ꯇꯧꯈꯤꯗꯦꯕ꯫ ꯇꯧꯈꯤꯗꯦ꯫ ꯑꯗꯨꯒ ꯁꯤꯅ ꯑꯍꯥꯟꯕꯅꯦꯕ꯫ ꯁꯤ ꯏꯁꯩꯁꯤꯅ? ꯁꯤꯁꯦ꯫ ꯑꯗꯨꯗꯤ ꯐꯖꯔꯝꯃꯅꯤ ꯄꯥꯕꯨꯡ ꯏꯁꯩꯁꯦ ꯑꯗꯨꯝ ꯀꯣ? ꯏꯁꯩꯗꯤ ꯐꯖꯩ꯫ ꯐꯖꯔꯝꯃꯅꯤ ꯄꯥꯕꯨꯡ ꯌꯥꯎꯔꯗꯤ꯫ ꯑꯩꯈꯣꯏꯅ ꯃꯇꯥꯏ ꯑꯣꯏꯅ ꯌꯥꯎꯕꯅꯤ꯫ ꯃꯇꯥꯏ ꯑꯣꯏꯅ꯫ ꯑꯗꯨ ꯑꯩꯅ ꯃꯁꯤ ꯑꯩ ꯈꯣꯡꯁꯤ ꯇꯨꯁꯤꯜꯂꯨꯕꯗꯩ ꯅꯥꯗꯅ ꯇꯧꯕꯅꯤ꯫ ꯑꯩ ꯆꯠꯂꯔꯣꯏꯁꯦꯅ ꯈꯟꯕꯅꯤ꯫ ꯍꯩ, ꯑꯉꯥꯡ ꯏꯆꯥꯁꯤꯡꯗꯣ ꯑꯗꯨ ꯌꯥꯝꯅ ꯊꯋꯥꯏ ꯌꯥꯎꯅ ꯍꯣꯠꯅꯖꯕꯗꯣ ꯑꯩ ꯑꯝꯇꯗꯤ ꯊꯥꯒꯠ ꯋꯥꯍꯩ ꯑꯝꯇꯁꯨ ꯍꯥꯏꯍꯧꯒꯦꯅ ꯇꯧꯔꯒ ꯑꯩꯁꯦ ꯑꯉꯥꯡ ꯂꯣꯏꯅ ꯂꯥꯛꯄꯅꯦꯕ꯫ ꯄꯥꯕꯨꯡꯒꯤ ꯄꯨꯛꯆꯦꯜꯁꯤꯗꯤ꯫ ꯑꯗꯨ ꯀꯅꯥꯒꯨꯝꯕ ꯑꯃ ꯑꯣꯏꯔꯒꯗꯤꯕ, ꯑꯗꯨꯝ ꯑꯩ ꯉꯝꯗ꯭ꯔꯦ, ꯑꯩ ꯆꯠꯄ ꯎꯄꯥꯏ ꯂꯩꯇꯦ ꯍꯥꯏꯔꯗꯧꯖꯥꯠꯅꯤ꯫ ꯑꯗꯨꯕꯨ ꯑꯩꯒꯤ ꯉꯁꯥꯏ ꯑꯅꯤꯡꯕꯗꯨꯅ ꯄꯨꯔꯒ ꯂꯥꯛꯄꯅꯦ ꯑꯩꯁꯦ꯫ ꯍꯣꯏ꯫ ꯑꯗꯨ ꯌꯥꯝ ꯅꯨꯡꯉꯥꯏ, ꯏꯆꯥꯁꯤꯡꯁꯨ ꯃꯣꯏꯁꯨ ꯀꯩꯁꯨ ꯌꯥꯝ ꯇꯣꯏꯅꯗꯤ ꯊꯦꯡꯅꯈ꯭ꯔꯦ ꯏꯄꯥ ꯏꯆꯥ ꯑꯩꯈꯣꯏ꯫ ꯊꯦꯡꯅꯔꯦ ꯄꯥꯕꯨꯡꯗꯤ ꯑꯗꯨꯝ꯫ ꯑꯩꯈꯣꯏ ꯐꯤꯂꯝ ꯔꯤꯂꯤꯁ ꯑꯗꯨꯝ ꯊꯦꯡꯅꯔꯦ, ꯑꯗꯨꯅ ꯃꯌꯥꯝꯅꯁꯨ ꯑꯗꯨꯝ ꯁꯛ ꯈꯪꯅꯔ ꯂꯩꯔꯦꯀꯣ꯫ ꯑꯗꯨꯅꯦ, ꯑꯗꯨ ꯌꯥꯝ ꯇꯣꯏꯅꯁꯨ ꯊꯦꯡꯅꯩ꯫ ꯑꯗꯩ ꯅꯣꯡꯃ ꯑꯩ ꯏꯁꯨ ꯅꯨꯄꯤꯒ ꯕꯤꯁꯀꯨꯠꯇꯒꯤ ꯍꯣꯏ, ꯍꯣꯏ, ꯋꯥꯔꯤ ꯐꯤꯂꯝ ꯀꯩꯅꯣꯒꯤꯗ, ꯀꯥꯎꯈ꯭ꯔꯦ꯫ ꯊꯥꯖꯒꯤ ꯃꯥꯏꯊꯣꯡ꯫ ꯊꯥꯖꯒꯤ ꯃꯥꯏꯊꯣꯡ꯫ ꯊꯥꯖꯒꯤ ꯃꯥꯏꯊꯣꯡꯗ꯫ ꯊꯥꯖꯒꯤ ꯃꯥꯏꯊꯣꯡꯗ꯫ Yes, yes. ꯑꯗꯩꯗ ꯏꯁꯨ ꯅꯨꯄꯤ ꯂꯥꯛꯄꯗꯣ꯫ ꯍꯣꯏ, ꯍꯣꯏ꯫ ꯑꯗꯨꯒ ꯋꯥꯔꯤ ꯋꯥꯇꯥꯏ ꯁꯥꯟꯅꯈꯤꯕ ꯑꯗꯨ ꯏꯁꯨ ꯅꯨꯄꯤꯁꯨ ꯍꯧꯖꯤꯛ ꯉꯥꯎꯔꯤ꯫ ꯅꯪ ꯉꯥꯎꯅꯤꯀꯣ, ꯁꯣꯏꯗꯅ ꯉꯥꯎꯅꯤꯀꯣ꯫ ꯑꯥꯔꯠꯇ꯫ ꯑꯗꯨ ꯌꯥꯝ ꯋꯥꯃꯟꯗꯗꯅ ꯃꯃꯥ ꯃꯄꯥꯗ ꯑꯩꯅ ꯍꯥꯏꯔꯒ, "ꯐꯔꯦ, ꯐꯔꯦ, ꯐꯔꯦ, ꯑꯄꯥꯝꯕ ꯈꯔ ꯇꯧꯖꯔꯁꯅꯨ" ꯍꯥꯏꯅ ꯇꯧꯔꯒ ꯑꯩꯅ ꯑꯍꯥꯟꯕ ꯑꯣꯏꯅ ꯄꯨꯊꯣꯛꯄꯅꯦꯕ꯫ ꯑꯗꯨꯅ ꯃꯥ ꯕꯦꯁ ꯑꯦꯛꯇ꯭ꯔꯦꯁꯀ ꯇꯥꯔꯛꯏꯗꯣ꯫ ꯑꯗꯨꯕꯨ ꯃꯁꯛꯁꯨ ꯌꯥꯝ ꯐꯖꯕꯅꯦ ꯄꯥꯕꯨꯡꯒꯤ ꯏꯁꯨ ꯅꯨꯄꯤ꯫ ꯁꯤꯁꯨ, ꯁꯤꯒꯤ ꯀꯦꯇꯥꯒꯣꯔꯤꯁꯤꯃꯁꯨ ꯅꯨꯡꯉꯥꯏ꯫ ꯍꯣꯏ꯫ ꯁꯤꯁꯨ ꯇꯣꯉꯥꯟꯕ ꯂꯥꯏꯐ ꯑꯃꯅꯤ꯫ ꯑꯗꯨꯅ ꯑꯩꯅ ꯍꯥꯏꯅꯤꯡꯕꯗꯤ ꯃꯈꯣꯏꯁꯦ ꯇꯥꯏꯕꯪ ꯃꯄꯨꯅꯀꯣ, ꯃꯈꯣꯏꯁꯦ ꯈꯨꯗꯤꯡꯃꯛꯇ ꯃꯥꯏ ꯄꯥꯛꯄ ꯑꯣꯏꯔꯁꯅꯨ ꯍꯥꯏꯅ ꯑꯩ ꯍꯥꯏꯒꯦꯅ ꯂꯥꯛꯆꯕꯅꯤ꯫ ꯁꯤꯗꯅꯤ ꯏꯄꯥꯅ ꯍꯥꯏꯅꯤꯡꯉꯤꯁꯦ꯫ Thank you, thank you, ꯄꯥꯕꯨꯡ꯫ ꯄꯥꯕꯨꯡ, ꯀꯩ ꯐꯥꯎꯕꯤꯒꯦ ꯑꯩꯈꯣꯏꯒꯤ ꯁꯨꯃꯥꯏꯅ ꯃꯌꯥꯡ ꯏꯝꯐꯥꯜ ꯀꯣꯛꯆꯥꯏ, ꯍꯥꯏꯗꯤ ꯂꯝꯗꯝ ꯑꯁꯤꯗ ꯑꯁꯤꯒꯨꯝꯕ ꯃꯔꯨꯑꯣꯏꯕ ꯃꯤꯌꯥꯝꯒ ꯊꯣꯛꯂꯛꯄꯁꯤꯕꯨ ꯀꯩ ꯐꯥꯎꯕꯤꯒꯦ? ꯌꯥꯝ ꯅꯨꯡꯉꯥꯏꯖꯩ꯫ ꯃꯁꯤ ꯑꯩꯈꯣꯏꯗꯤ ꯅꯍꯥꯟ ꯐꯤꯂꯝꯁꯤ, ꯁꯤꯒꯤ ꯏꯁꯩꯁꯤ ꯅꯝꯕꯁꯦ ꯂꯥꯛꯄꯗꯣ ꯑꯩꯈꯣꯏꯒꯤꯗꯤ ꯐ꯭ꯔꯥꯝ ꯃꯌꯥ ꯑꯣꯏꯅꯗꯤ ꯇꯧꯏ꯫ ꯑꯗꯨꯕꯨ ꯑꯩꯗꯤ ꯌꯦꯡꯕ ꯅꯪꯍꯧꯗ꯭ꯔꯦ꯫ ꯍꯣꯏ꯫ ꯑꯗꯨ ꯅꯝꯃꯤꯀꯥꯟꯗ ꯌꯦꯡꯕ ꯅꯪꯍꯧꯗ꯭ꯔꯦꯕ? ꯑꯗꯨꯕꯨꯗꯤ ꯌꯦꯡꯕ ꯅꯪꯍꯧꯗ꯭ꯔꯦ꯫ ꯑꯗꯣ ꯉꯁꯤ ꯔꯤꯂꯤꯁ ꯇꯧꯒꯅꯤ ꯍꯥꯏꯗꯨꯗ ꯑꯩꯁꯨ ꯍꯦꯛꯇ ꯌꯦꯡꯅꯤꯡꯕ ꯉꯟꯅ ꯆꯦꯜꯂꯛꯏꯅꯦ꯫ ꯆꯦꯜꯂꯛꯏꯅꯦꯕ꯫ ꯌꯥꯝ ꯅꯨꯡꯉꯥꯏꯔꯦ꯫ ꯁꯨꯃꯥꯏꯅ ꯇꯧꯕ ꯑꯉꯥꯡ ꯏꯆꯥꯈꯩ ꯇꯧꯔꯤꯁꯤ ꯌꯥꯝ ꯅꯨꯡꯉꯥꯏꯖꯈ꯭ꯔꯦ꯫ ꯊꯥꯒꯠꯆꯔꯤ ꯄꯥꯕꯨꯡꯀꯣ꯫ ꯊꯥꯒꯠꯆꯔꯤ, ꯊꯥꯒꯠꯆꯔꯤ꯫ ꯃꯊꯪꯁꯤꯅ ꯑꯩꯈꯣꯏꯒꯤ ꯌꯥꯝꯅ ꯃꯔꯨ ꯑꯣꯏꯕ ꯃꯤꯇꯨꯡꯂꯦꯟ ꯉꯥꯛꯇꯅꯤꯀꯣ꯫ ꯉꯁꯥꯏ ꯑꯩ ꯑꯃꯃꯝꯇꯪ ꯁꯨꯝ ꯎꯠꯂꯛꯀꯦꯀꯣ꯫ ꯉꯁꯤꯁꯦ ꯌꯥꯝꯅ, ꯍꯥꯏꯗꯤ ꯌꯥꯝ ꯄꯤꯛꯅ ꯁꯤꯟꯖ ꯇꯥꯔꯒꯁꯨ, ꯌꯥꯝ ꯆꯝꯅ ꯁꯤꯟꯖ ꯇꯥꯔꯒꯁꯨ ꯂꯥꯛꯏꯕ ꯃꯤꯌꯥꯝꯁꯤꯗꯤ ꯃꯔꯨ ꯑꯣꯏꯕ ꯉꯥꯛꯇꯅꯦ꯫ ꯄꯥꯕꯨꯡ, ꯀꯩ ꯐꯥꯎꯕꯤꯒꯦ ꯁꯨꯃꯥꯏꯅ ꯃꯌꯥꯡ ꯏꯝꯐꯥꯜꯗ ꯌꯥꯝꯅ ꯑꯩꯈꯣꯏꯅ ꯂꯥꯛꯏꯁꯤꯁꯨ ꯌꯥꯝ ꯂꯥꯞꯅꯁꯨ ꯂꯥꯛꯆꯔꯦ, ꯌꯥꯝ ꯂꯥꯞꯅ ꯇꯧꯖ ꯇꯥꯔꯒꯁꯨ ꯌꯥꯝ ꯃꯑꯣꯡ ꯃꯔꯤꯟ ꯇꯥꯅ ꯌꯥꯝ ꯆꯝꯅ ꯁꯤꯟꯖꯕ, ꯃꯒꯨꯟ ꯂꯩꯅ ꯁꯤꯟꯕ ꯄ꯭ꯔꯣꯒ꯭ꯔꯥꯝꯁꯤꯗ ꯌꯥꯝꯅ ꯐꯖꯒꯗꯧꯔꯤꯕ ꯏꯁꯩ ꯑꯃ ꯔꯤꯂꯤꯁ ꯇꯧꯕꯁꯦ ꯁꯣꯝꯒꯤ ꯂꯩꯀꯥꯏꯗ ꯀꯩ ꯐꯥꯎꯕꯤꯒꯦ? ꯇꯁꯦꯡꯅ ꯑꯩꯁꯨ ꯁꯤꯒꯤ ꯂꯩꯀꯥꯏꯁꯤꯗꯒꯤꯅꯤ, ꯑꯩꯒꯤ ꯏꯆꯥꯁꯤꯡꯅꯤ꯫ ꯍꯣꯏ꯫ ꯑꯗ ꯃꯣꯏꯅ ꯁꯨꯃꯥꯏꯅ ꯌꯥꯝ ꯊꯦꯡꯅ ꯊꯦꯡꯅ, ꯑꯩ ꯉꯁꯥꯏ ꯁ꯭ꯄꯤꯆꯇꯁꯨ ꯌꯥꯎꯈꯤꯕ꯫ ꯍꯣꯏ, ꯍꯣꯏ꯫ ꯌꯥꯝ ꯊꯦꯡꯅ ꯊꯦꯡꯅ ꯑꯍꯤꯡꯗ ꯃꯣꯏꯅ ꯌꯥꯝ ꯑꯦꯗꯤꯇꯤꯡ ꯇꯧꯕꯒꯤ ꯈꯣꯠꯄꯒꯤ ꯁꯨꯝ ꯇꯧꯕ ꯇꯥꯕ꯫ ꯑꯗꯨꯒ ꯑꯗꯨꯃꯥꯏꯅ ꯅꯝꯃꯤ ꯈꯣꯠꯂꯤ ꯍꯥꯏꯕꯁꯤꯃꯗꯤ ꯈꯪꯗꯦ꯫ ꯑꯗꯨꯕꯨ ꯉꯁꯤ ꯁꯨꯃꯥꯏꯅ ꯌꯥꯝ ꯑꯉꯥꯡꯈꯩꯁꯤꯅ ꯌꯥꯝ ꯊꯥꯖꯗꯅ ꯁꯨꯝꯕ ꯀꯩꯅꯣ ꯑꯃ, ꯃꯤꯒꯤ ꯑꯦꯛꯇꯔ ꯑꯦꯛꯇ꯭ꯔꯦꯁ ꯃꯌꯥꯝ ꯌꯥꯎꯗꯅ ꯇꯧꯔꯝꯕꯁꯦ ꯌꯥꯝ ꯊꯥꯒꯠꯂꯤ꯫ ꯃꯇꯨꯡꯗꯁꯨ ꯍꯦꯟꯅ ꯃꯥꯏ ꯄꯥꯛꯄ ꯑꯣꯏꯔꯁꯅꯨ ꯍꯥꯏꯅ ꯑꯩ ꯁꯥꯏꯠꯇꯒꯤ ꯍꯥꯏꯖꯔꯤ꯫ ꯊꯥꯒꯠꯆꯔꯤ꯫ ꯑꯗꯨꯒ ꯃꯊꯪꯒꯤꯁꯤꯅ ꯑꯩꯈꯣꯏꯒꯤ ꯁ꯭ꯀꯨꯜ ꯑꯃꯒꯤ ꯄ꯭ꯔꯤꯟꯁꯤꯄꯥꯜꯅꯤꯀꯣ꯫ ꯄ꯭ꯔꯤꯟꯁꯤꯄꯥꯜ ꯑꯣꯏꯇꯥꯔꯒꯁꯨ ꯉꯁꯤꯒꯤ ꯑꯥꯔꯠꯀꯤ ꯂꯥꯏꯟꯁꯤꯗ ꯉꯥꯎꯕꯒꯤ ꯆꯥꯡꯁꯦ ꯑꯝꯇꯪ ꯐꯣꯡꯗꯣꯛꯄꯤꯌꯨꯅꯦ, ꯄꯥꯕꯨꯡ꯫ ꯑꯩꯈꯣꯏꯒꯤ ꯑꯥꯔꯠꯁꯤ ꯏꯁꯥꯅ ꯌꯥꯝꯅ ꯑꯗꯨ ꯂꯝꯗꯨꯗꯤ ꯌꯥꯝꯅ ꯍꯩꯊꯣꯏ ꯁꯤꯡꯊꯣꯏꯗ꯭ꯔꯒꯁꯨ ꯑꯩ ꯌꯥꯝ ꯄꯥꯝꯖꯩ꯫ ꯃꯔꯨ ꯑꯣꯏꯅ ꯁꯨꯃꯥꯡ ꯂꯤꯂꯥꯁꯦ ꯌꯥꯝ ꯄꯥꯝꯃꯤ꯫ ꯏꯁꯩꯁꯨ ꯑꯗꯨꯝ ꯇꯥꯏ, ꯑꯗꯒꯤ ꯑꯉꯥꯡꯁꯤꯡ ꯉꯁꯤꯒꯤ ꯇꯧꯔꯤꯕꯁꯤꯡꯁꯤ ꯑꯩꯒ ꯌꯥꯝ ꯂꯣꯏꯅꯩ꯫ ꯑꯩꯅ ꯁꯨꯝ ꯉꯁꯥꯏ ꯍꯥꯏꯖꯕ, ꯑꯩꯈꯣꯏꯒꯤ ꯌꯥꯝꯅ ꯋꯥꯈꯜꯁꯤ ꯌꯥꯝꯅ ꯂꯩꯇꯥꯗꯕ ꯀꯩꯅꯣ, ꯃꯣꯏ ꯃꯅꯥꯛꯇ ꯂꯥꯛꯑꯒ ꯃꯣꯏ ꯏꯁꯩꯒꯤ ꯀꯩꯒꯤꯁꯤ ꯎꯔꯒ ꯄꯣꯊꯥꯖꯕ ꯍꯥꯏꯇꯥꯔꯦ꯫ ꯑꯗꯨꯅ ꯌꯥꯝ ꯅꯨꯡꯉꯥꯏ ꯁꯤꯒꯨꯝꯕ ꯑꯃ ꯏꯅꯥꯛꯇ ꯅꯛꯅ ꯁ꯭ꯇꯨꯗꯤꯑꯣ ꯍꯥꯡꯗꯅ ꯁꯨꯃꯥꯏꯅ ꯔꯤꯂꯤꯁ ꯇꯧꯕ꯫ ꯑꯩꯈꯣꯏꯅ ꯃꯇꯝ ꯑꯃꯗꯗꯤ ꯏꯁꯩ ꯍꯥꯏꯔꯒ ꯌꯥꯝ ꯂꯥꯞꯅꯒ ꯈꯜꯂꯝꯕꯗꯣ, ꯌꯥꯝ ꯅꯛꯅ ꯁꯤꯒꯨꯝꯕ ꯐꯪꯉꯛꯄ ꯃꯇꯝꯗ ꯑꯩꯈꯣꯏꯗ ꯅꯨꯡꯉꯥꯏꯕ ꯑꯃ ꯐꯥꯎꯏ ꯍꯥꯏꯇꯥꯔꯦ꯫ ꯌꯥꯝ ꯅꯨꯡꯉꯥꯏ꯫ ꯑꯥꯔꯠꯀꯤ ꯂꯝꯁꯤꯗꯗꯤ ꯑꯣꯖꯥ ꯍꯥꯏꯕ ꯂꯩꯇꯦ, ꯗꯣꯛꯇꯔ ꯍꯥꯏꯕ ꯂꯩꯇꯦ, ꯀꯩꯝ ꯂꯩꯇꯦ, ꯑꯥꯔꯠꯄꯨ ꯄꯥꯝꯖ ꯇꯥꯔꯒꯗꯤ꯫ ꯑꯗꯨꯒ ꯃꯌꯥꯝꯅ ꯍꯥꯏꯗꯤ ꯉꯍꯥꯟꯈꯩ ꯐꯤꯂꯝ ꯀꯨꯝꯃꯛꯇꯕꯁꯦ ꯀꯩꯗꯧꯔꯕꯖꯥꯠꯅꯣ ꯀꯥꯏꯅꯗꯤ ꯈꯜꯂꯝꯅꯤ, ꯑꯩꯁꯨ ꯈꯜꯂꯝꯃꯤ꯫ ꯍꯧꯖꯤꯛ ꯑꯣꯖꯥꯗꯒꯤ ꯍꯪꯉꯒꯦ꯫ ꯃꯌꯥꯝꯅ ꯌꯥꯝꯅ ꯈꯧꯔꯥꯡꯅ ꯉꯥꯏꯅꯈꯤꯕ ꯑꯣꯖꯥꯅꯤꯀꯣ꯫ ꯍꯥꯏꯗꯤ ꯐꯤꯂꯝꯁꯦ ꯀꯩ ꯍꯥꯏꯇꯥꯔꯦ, ꯁꯥꯏꯠ ꯔꯣꯜꯁꯤꯡꯗ ꯑꯩꯈꯣꯏꯒꯤ ꯃꯦꯟ ꯑꯣꯏꯗ ꯇꯥꯔꯒꯁꯨ ꯁꯞꯄꯣꯔꯇꯤꯡ ꯔꯣꯜꯗ ꯃꯄꯨꯡ ꯐꯥꯍꯜꯂꯤꯕ ꯑꯣꯖꯥꯅꯦꯕꯀꯣ꯫ ꯍꯥꯏꯗꯤ ꯃꯌꯥꯝꯅꯁꯨ ꯑꯗꯨꯝ ꯈꯪꯅꯔꯝꯒꯅꯤ꯫ ꯀꯃꯥꯏꯅ ꯇꯧꯔꯤꯅꯣ ꯑꯣꯖꯥ? ꯑꯩꯈꯣꯏ ꯎꯗꯕ ꯀꯨꯏꯔꯦ, ꯀꯩ ꯂꯩꯕꯒꯤꯅꯣ? ꯑꯩꯁꯦ ꯊꯤꯌꯦꯇꯔ ꯑꯗꯒꯤ ꯁꯨꯃꯥꯡ ꯂꯤꯂꯥ ꯈꯔꯁꯨ ꯌꯥꯎꯔꯨꯕ꯫ ꯑꯗꯨꯅ ꯐꯤꯂꯝꯁꯦ ꯑꯃꯨꯛ ꯂꯥꯛꯀꯥꯟꯗ ꯑꯩꯈꯣꯏꯒꯤ ꯇꯥꯏꯝ ꯀꯣꯂꯥꯏꯠ ꯑꯣꯏꯕꯅꯤꯅ ꯁꯦꯗꯨꯜ ꯄꯤꯕ ꯉꯝꯗꯕꯗꯒꯤ ꯐꯤꯂꯝꯁꯦ ꯈꯔ ꯑꯗꯨꯝ ꯂꯦꯞꯄꯅꯤ ꯍꯥꯏꯇꯥꯔꯦ꯫ ꯂꯦꯞꯄꯅꯦ꯫ ꯑꯗꯣ ꯀꯩ ꯐꯥꯎꯕꯤꯒꯦ ꯉꯁꯤꯒꯤ ꯔꯤꯂꯤꯖꯤꯡ ꯐꯪꯁꯟꯁꯤꯗꯁꯨ ꯂꯥꯛꯄꯤꯔꯦ? ꯑꯗꯣ ꯑꯣꯖꯥ, ꯁꯤꯒꯤ ꯏꯁꯩꯁꯦ ꯑꯣꯖꯥꯁꯨ ꯌꯥꯎꯋꯦꯅ ꯇꯥꯖꯩ꯫ ꯑꯗꯣ ꯁꯨꯃꯥꯏꯅ ꯁꯤꯒꯤ ꯏꯁꯩ ꯑꯅꯧꯅ ꯇꯧꯔꯛꯄꯁꯤꯗ ꯑꯣꯖꯥ ꯑꯃꯨꯛ ꯌꯥꯎꯔꯛꯏꯁꯦ ꯅꯨꯡꯉꯥꯏꯕ꯭ꯔꯣ? ꯍꯥꯏꯗꯤ ꯌꯥꯝ ꯄꯥꯝꯖꯕ ꯐꯤꯜ ꯑꯃꯗ ꯑꯃꯨꯛ ꯗꯤꯁꯇꯔꯕ ꯂꯩꯔꯨꯔꯒ ꯑꯃꯨꯛ ꯌꯥꯎꯔꯛꯄꯁꯦ ꯍꯥꯟꯅꯒꯤ ꯑꯩꯒꯤ ꯂꯩꯔꯝꯕ ꯑꯩꯒꯤ ꯊꯧꯅꯥ, ꯂꯩꯔꯝꯕ ꯑꯩꯒꯤ ꯀꯩꯅꯣ ꯃꯌꯥꯝꯗꯣ ꯏꯅꯧ ꯅꯧꯅ ꯑꯃꯨꯛ ꯔꯤꯅ꯭ꯌꯨ ꯇꯧꯔꯦ ꯍꯥꯏꯇꯥꯔꯦ꯫ ꯌꯥꯝ ꯅꯨꯡꯉꯥꯏ꯫ ꯑꯅꯧꯕ ꯁꯨꯃꯥꯏꯅ ꯇ꯭ꯔꯦꯟꯁꯤꯗ ꯑꯃꯨꯛ ꯑꯩꯈꯣꯏꯁꯤ ꯌꯥꯎꯔꯛꯄꯁꯤꯗ ꯍꯦꯟꯅ ꯍꯦꯟꯅ ꯑꯇꯣꯞ ꯑꯇꯣꯞꯄ ꯃꯌꯥꯝ ꯑꯃ ꯇꯧꯅꯤꯡꯕꯒꯤ ꯋꯥꯈꯜ ꯔꯥꯒ ꯂꯥꯛꯍꯜꯂꯦ ꯍꯥꯏꯇꯥꯔꯦ꯫ ꯑꯗꯨꯝ ꯃꯈꯥ ꯇꯥꯅ ꯀꯨꯝꯕꯤꯔꯣꯀꯣ, ꯃꯌꯥꯝꯅ ꯈꯧꯔꯥꯡꯅ ꯉꯥꯏꯅꯔꯤꯕꯅꯦ ꯑꯣꯖꯥ꯫ ꯍꯣꯏ, ꯍꯣꯏ꯫ ꯊꯥꯒꯠꯆꯔꯤ꯫ ꯍꯜꯂꯣ꯫ Hello. A very good afternoon, evening to all of you sitting over here. And now is the right time to start our program. So, first of all, I would like to thank God for giving me a such great opportunity of being a host of this particular releasing function of the song Kari Nong Khuchuno. Secondly, I warmly welcome everybody sitting over here on this hall. So, to please come on the stage to take the chair of President. Give a very big hand. Secondly, may I request our respected sir, Kangjam Jayanta Singh, National Awardee Teacher, to please come on the stage to take the chair of Chief Guest. Give a big hand. And lastly, may I request our respected sir, Irom Ravi Singh, President BJP Mayangphal Mandal, to please come on the stage to take the chair of Guest of Honor. After taking chairs by the dignitaries, in continuation of our program, next we have the time to present the badges to the dignitary. So, may I request Miss Malemnganbi Heisnam, Lima Hidam, Anjali Hidam, please to come on the stage to present the badges to the dignitaries. Once again, may I request Miss Malemnganbi Heisnam, Lima Hidam, Anjali Hidam to please come on the stage to present the badges to the dignitaries. Thank you. Dignitaries. ꯀꯨꯝꯊꯕ ꯌꯥꯔꯝꯕꯅꯤ꯫ ꯁꯨꯗ꯭ꯔꯤꯕ, ꯇꯞꯅ ꯀꯨꯝꯃꯣ꯫ Thank you. After the presentation of the badge, now we have welcome speech. For this, may I request our respected sir, Haisnam Ibungo Singh, to please come on the stage to deliver your welcome speech. Thank you. ꯉꯁꯤꯒꯤ ꯑꯁꯤꯒꯨꯝꯂꯕ ꯏꯁꯩ ꯑꯦꯜꯕꯝ ꯑꯩꯈꯣꯏ ꯔꯤꯂꯤꯁ ꯇꯧꯕꯒꯤ ꯑꯁꯨꯝꯕ ꯉꯁꯤꯒꯤ ꯐꯪꯁꯟ ꯌꯥꯏꯐꯔꯕ ꯅꯨꯃꯤꯠ, ꯅꯕꯦꯝꯕꯔꯒꯤ ꯇꯥꯡ 18, ꯍꯤꯌꯥꯡꯒꯩꯒꯤ 28 ꯄꯥꯟꯕ ꯂꯩꯕꯥꯛꯄꯣꯛꯄ ꯅꯨꯃꯤꯠ, ꯑꯁꯤꯒꯨꯝꯂꯕ ꯌꯥꯝꯅ ꯌꯥꯏꯐꯔꯕ ꯅꯨꯃꯤꯠ ꯑꯁꯤꯗ ꯏꯗꯝ ꯕꯤꯖꯦꯅ ꯄ꯭ꯔꯣꯗ꯭ꯌꯨꯁꯔ ꯑꯣꯏꯗꯨꯅ ꯑꯩꯈꯣꯏ ꯉꯁꯤꯒꯤ ꯔꯤꯂꯤꯁ ꯇꯧꯒꯗꯧꯕ ꯀꯔꯤ ꯅꯣꯡ ꯈꯨꯆꯨꯅꯣ ꯍꯥꯏꯔꯤꯕ ꯑꯗꯨꯒꯨꯝꯂꯕ ꯏꯁꯩ ꯑꯁꯤꯒꯤ ꯔꯤꯂꯤꯁ ꯇꯧꯕꯒꯤ ꯑꯆꯝꯕ ꯐꯪꯁꯟ ꯑꯁꯤꯗ ꯌꯦꯡꯕꯤꯔꯛꯂꯤꯕ ꯈ꯭ꯋꯥꯏ ꯈꯨꯗꯤꯡꯃꯛꯄꯨ ꯑꯍꯥꯟꯕꯃꯛꯇ welcome ꯑꯦꯗ꯭ꯔꯦꯁꯀꯤ ꯑꯩꯈꯣꯏ ꯈꯨꯗꯣꯡꯆꯥꯕ ꯂꯧꯔꯒ ꯃꯊꯪ ꯃꯊꯪ ꯑꯃꯨꯛꯇ ꯑꯩꯈꯣꯏ ꯅꯤꯡꯁꯤꯡꯖꯒꯦ꯫ ꯏꯀꯥꯏ ꯈꯨꯝꯅꯖꯔꯤꯕ ꯑꯩꯈꯣꯏꯒꯤ ꯑꯣꯏꯅꯥꯝ ꯖꯨꯒꯤꯟꯗ꯭ꯔꯣ, ꯔꯤꯅꯣꯟ ꯑꯦꯛꯇꯔ, ꯄ꯭ꯔꯁꯤꯗꯦꯟ ꯂꯩꯃꯌꯣꯟ ꯑꯥꯔꯠꯁ ꯁꯦꯟꯇꯔ, ꯑꯁꯨꯝꯂꯕ ꯑꯣꯖꯥ ꯑꯁꯤꯅ ꯏꯁꯥꯒꯤ ꯑꯆꯤꯟꯕ ꯀꯌꯥꯕꯨ ꯀꯥꯏꯊꯣꯛꯄꯤꯔꯒ ꯉꯁꯤꯒꯤ ꯑꯁꯤꯒꯨꯝꯂꯕ ꯑꯆꯝꯕ ꯐꯪꯁꯟ ꯑꯁꯤꯒꯤ ꯗꯥꯏꯇ ꯑꯃ ꯂꯧꯕꯤꯌꯨ ꯍꯥꯏꯅ ꯍꯥꯏꯖꯔꯨꯕꯗ ꯍꯔꯥꯎ ꯍꯔꯥꯎ ꯌꯥꯕꯤꯔꯛꯄ ꯑꯩꯈꯣꯏꯅ ꯍꯥꯏꯅꯤꯡꯉꯥꯏ ꯂꯩꯇꯅ ꯍꯔꯥꯎꯖꯕꯒ ꯂꯣꯏꯅ ꯇꯔꯥꯝꯅ ꯑꯣꯛꯆꯔꯤ꯫ ꯑꯗꯨꯗꯨꯒ ꯃꯊꯪ ꯇꯥꯔꯛꯄꯗ ꯉꯁꯤꯒꯤ ꯆꯤꯐ ꯒꯦꯁ꯭ꯠꯀꯤ ꯐꯝꯐꯝ ꯂꯥꯡꯗ ꯂꯦꯡꯁꯤꯟꯕꯤꯔꯤꯕ ꯑꯩꯈꯣꯏꯒꯤ ꯃꯌꯥꯝ ꯈꯨꯗꯤꯡꯃꯛꯅ ꯏꯀꯥꯏ ꯈꯨꯝꯅꯖꯔꯤꯕ ꯀꯥꯡꯖꯝ ꯖꯌꯟꯇ, ꯑꯩꯈꯣꯏꯒꯤ ꯍꯦꯗꯃꯥꯁꯇꯔ ꯏꯟꯆꯥꯔꯖ, ꯁꯃꯨꯁꯪ ꯁꯥꯟꯇꯤꯄꯨꯔ, ꯍꯥꯏꯔꯤꯕ ꯑꯁꯨꯝꯂꯕ ꯁ꯭ꯀꯨꯜ ꯑꯁꯤꯒꯤ ꯍꯦꯗꯃꯥꯁꯇꯔ ꯏꯟꯆꯥꯔꯖ, ꯅꯦꯁꯅꯦꯜ ꯑꯦꯋꯥꯔꯗꯤꯕꯨꯁꯨ ꯑꯩꯈꯣꯏꯅ ꯑꯁꯤꯒꯤ ꯑꯆꯝꯕ ꯐꯪꯁꯟ ꯑꯁꯤꯒꯤ ꯆꯤꯐ ꯒꯦꯁ꯭ꯠ ꯑꯣꯏꯕꯤꯅꯕ ꯍꯥꯏꯖꯔꯨꯕ ꯃꯇꯝꯗ, ꯑꯩꯈꯣꯏꯒꯤ ꯃꯁꯥꯒꯤ ꯑꯆꯤꯟꯕ ꯀꯌꯥꯕꯨ ꯇꯨꯡꯑꯣꯏꯅꯔꯝꯂꯒ ꯑꯁꯤꯒꯤ ꯐꯪꯁꯟ ꯑꯁꯤ ꯌꯥꯎꯕꯤꯕꯒꯤꯗꯃꯛ ꯑꯩꯈꯣꯏꯅ ꯇꯔꯥꯝꯅ ꯑꯣꯛꯆꯔꯤ꯫ ꯑꯗꯨꯒ ꯑꯁꯤꯒꯤ ꯒꯦꯁ꯭ꯠ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯃꯌꯥꯡ ꯏꯝꯐꯥꯜ ꯀꯦꯟꯗ꯭ꯔꯒꯤ BJP ꯃꯟꯗꯜꯒꯤ ꯄ꯭ꯔꯁꯤꯗꯦꯟꯠ ꯑꯣꯏꯕꯤꯔꯤꯕ, ꯏꯀꯥꯏ ꯈꯨꯝꯅꯖꯔꯤꯕ ꯏꯔꯣꯝ ꯔꯕꯤ ꯁꯤꯡꯍ, ꯃꯍꯥꯛꯀꯤ ꯑꯁꯨꯝꯂꯕ ꯑꯆꯤꯟꯕ ꯀꯌꯥ ꯑꯃ ꯂꯩꯔꯝꯕꯁꯨ ꯌꯥꯏ, ꯑꯗꯨꯕꯨ ꯑꯩꯈꯣꯏꯒꯤ ꯑꯆꯝꯕ ꯊꯧꯔꯝ ꯑꯁꯤꯒꯤ ꯒꯦꯁ꯭ꯠ ꯑꯣꯐ ꯑꯣꯅꯔꯒꯤꯗꯃꯛꯇ ꯑꯩꯈꯣꯏꯅ ꯂꯦꯡꯁꯤꯟꯕꯤꯅꯕ ꯅꯤꯡꯁꯤꯡꯂꯨꯕꯗ, ꯑꯆꯤꯟꯕ ꯀꯌꯥ ꯀꯥꯏꯊꯣꯛꯄꯤꯔꯒ ꯁꯔꯨꯛ ꯌꯥꯕꯤꯕꯒꯤꯗꯃꯛ ꯑꯩꯈꯣꯏꯅ ꯍꯔꯥꯎꯖꯕꯒ ꯂꯣꯏꯅꯅ ꯇꯔꯥꯝꯅ ꯑꯣꯛꯆꯔꯤ꯫ ꯑꯗꯨꯒ ꯉꯁꯤꯒꯤ ꯐꯪꯁꯟ, ꯑꯆꯝꯕ ꯐꯪꯁꯟ ꯑꯁꯤꯕꯨ ꯀꯣꯚꯔꯦꯖ ꯇꯧꯕꯤꯔꯤꯕ ꯑꯩꯈꯣꯏꯒꯤ ꯃꯤꯁꯣꯒꯤ ꯑꯗꯨꯒꯨꯝꯂꯕ ꯀꯦꯃꯦꯔꯥꯃꯦꯟꯁꯤꯡꯕꯨꯁꯨ ꯑꯃꯗꯤ ꯑꯩꯈꯣꯏꯅ ꯉꯁꯤꯒꯤ ꯌꯥꯝꯅ ꯍꯔꯥꯎ ꯇꯌꯥꯝꯅ ꯑꯣꯛꯆꯔꯤ꯫ ꯑꯗꯨꯒ ꯉꯁꯤꯒꯤ ꯑꯁꯨꯝꯂꯕ ꯏꯁꯩ ꯑꯁꯤꯗ ꯑꯦꯛ ꯇꯧꯕꯤꯈꯤꯕ, ꯇꯧꯕꯤꯈꯤꯕꯤ ꯑꯍꯜ ꯅꯍꯥ ꯂꯣꯏꯅꯃꯛ ꯃꯤꯡ ꯑꯣꯏꯅ ꯄꯟꯖꯗ꯭ꯔꯒꯁꯨ ꯁꯨꯞꯆꯟꯖꯔꯒ, ꯉꯁꯤꯒꯤ ꯑꯁꯨꯝꯂꯕ ꯑꯆꯝꯕ ꯐꯪꯁꯟ ꯑꯁꯤꯕꯨ ꯌꯥꯎꯗꯕ ꯌꯥꯗꯦ ꯍꯥꯏꯗꯨꯅ ꯅꯤꯡꯁꯤꯡꯖꯔꯨꯕꯗ ꯁꯔꯨꯛ ꯌꯥꯕꯤꯒꯅꯤ ꯍꯥꯏꯗꯨꯅ ꯂꯦꯡꯕꯤꯔꯛꯏꯕ ꯈꯨꯗꯤꯡꯃꯛꯁꯨ ꯑꯩꯅ ꯍꯔꯥꯎꯖꯕꯒ ꯂꯣꯏꯅꯅ ꯑꯩꯈꯣꯏꯅ ꯇꯔꯥꯝꯅ ꯑꯣꯛꯆꯔꯤ꯫ ꯑꯗꯨꯒ ꯉꯁꯤꯒꯤ ꯑꯁꯨꯝꯂꯕ ꯂꯩꯀꯥꯏ ꯑꯁꯤꯗ ꯂꯩꯕꯤꯔꯤꯕ ꯅꯍꯥ ꯑꯣꯏꯅ ꯑꯃꯗꯤ ꯑꯍꯜ ꯑꯣꯏꯅ ꯃꯆꯤꯟ ꯇꯨꯝꯈꯠꯂꯛꯂꯤꯕ ꯀꯌꯥ ꯑꯃ ꯑꯩꯈꯣꯏꯒꯤ ꯏꯔꯝꯗꯝ ꯑꯁꯤꯗ ꯉꯁꯤꯒꯤ ꯑꯁꯨꯝꯂꯕ ꯐꯪꯁꯟ ꯑꯁꯤꯕꯨ ꯌꯥꯎꯕꯤꯅꯕ ꯍꯥꯏꯗꯨꯅ ꯍꯥꯏꯖꯔꯨꯕꯗ, ꯑꯩꯈꯣꯏ ꯄꯨꯛꯅꯤꯡ ꯊꯧꯒꯠꯇꯕ ꯌꯥꯗꯦ, ꯌꯥꯎꯗꯕ ꯌꯥꯗꯦ ꯍꯥꯏꯗꯨꯅ ꯂꯦꯡꯕꯤꯔꯛꯂꯤꯕ ꯈ꯭ꯋꯥꯏ ꯈꯨꯗꯤꯡꯃꯛ ꯑꯩꯈꯣꯏꯅ ꯑꯃꯃꯝꯇ ꯑꯣꯏꯅ ꯃꯤꯡ ꯆꯤꯡꯈꯠꯆꯗ꯭ꯔꯒꯁꯨ ꯑꯩꯈꯣꯏꯅ ꯁꯨꯞꯆꯟꯖꯔꯒ ꯑꯩꯈꯣꯏꯅ ꯂꯥꯛꯄꯤꯔꯤꯕ ꯈꯨꯗꯤꯡꯃꯛꯀꯤꯗꯃꯛ ꯑꯩꯈꯣꯏꯅ ꯇꯔꯥꯝꯅ ꯑꯣꯛꯆꯕꯒ ꯂꯣꯏꯅꯅ ꯑꯩꯈꯣꯏꯅ ꯄꯨꯛꯅꯤꯡꯗ ꯅꯨꯡꯉꯥꯏ ꯍꯔꯥꯎ ꯇꯌꯥꯝꯕ ꯐꯣꯡꯗꯣꯛꯆꯔꯤ꯫ ꯑꯁꯨꯝꯂꯕ ꯉꯁꯤꯒꯤ ꯊꯧꯔꯝꯁꯤꯡ ꯑꯁꯤꯕꯨ ꯑꯅꯛꯄ ꯑꯔꯥꯞꯄ ꯑꯃꯗꯤ ꯍꯧꯖꯤꯛ ꯍꯧꯖꯤꯛ ꯂꯥꯛꯇꯕ ꯌꯥꯗꯦ, ꯌꯥꯎꯗꯕ ꯌꯥꯗꯦ ꯍꯥꯏꯗꯨꯅ ꯈꯟꯕꯤꯔꯒ ꯂꯝꯕꯤꯗ ꯑꯃꯗꯤ ꯌꯨꯝꯗ ꯂꯩꯕꯤꯔꯤꯕ ꯈꯨꯗꯤꯡꯃꯛꯄꯨꯁꯨ ꯑꯩꯈꯣꯏꯅ ꯇꯔꯥꯝ ꯇꯔꯥꯝꯅ ꯌꯥꯎꯕꯤꯅꯕꯒꯤꯗꯃꯛꯇ ꯑꯣꯛꯆꯅꯕ ꯉꯥꯏꯖꯔꯤ꯫ ꯑꯁꯤ ꯍꯥꯏꯔꯒ ꯉꯁꯤꯒꯤ ꯑꯩꯈꯣꯏꯒꯤ welcome ꯑꯦꯗ꯭ꯔꯦꯁꯀꯤ ꯀꯩꯅꯣ ꯑꯁꯤ ꯃꯇꯥꯡ ꯑꯁꯤꯗ ꯇꯦꯟꯁꯤꯟꯖꯒꯦ꯫ Thank you, sir, for your valuable and complete welcome speech. Next, we have keynote speech. For this, may I request respected my friend Hidam Bijen Singh to please come on the stage to deliver your keynote speech. Thank you. ꯑꯁꯤꯒꯤ ꯑꯁꯤꯒꯨꯝꯂꯕ ꯀꯔꯤ ꯅꯣꯡ ꯈꯨꯆꯨꯅꯣ ꯍꯥꯏꯕ ꯑꯦꯜꯕꯝ ꯑꯁꯤ, ꯃ꯭ꯌꯨꯖꯤꯛ ꯚꯤꯗꯤꯑꯣ ꯑꯦꯜꯕꯝ ꯑꯁꯤ ꯔꯤꯂꯤꯁ ꯇꯧꯕ ꯅꯨꯃꯤꯠ ꯑꯁꯤꯗ ꯑꯩꯈꯣꯏꯅ ꯍꯥꯏꯖꯔꯨꯕꯗ ꯍꯔꯥꯎ ꯍꯔꯥꯎ ꯂꯦꯡꯕꯤꯔꯛꯄ ꯅꯨꯡꯁꯤꯖꯔꯕ ꯑꯩꯒꯤ ꯑꯁꯤꯒꯤ ꯄ꯭ꯔꯁꯤꯗꯦꯟ ꯑꯃꯗꯤ ꯆꯤꯐ ꯒꯦꯁ ꯑꯣꯅꯔꯗ ꯂꯦꯡꯁꯤꯟꯕꯤꯔꯤꯕ ꯑꯃꯗꯤ ꯉꯁꯤꯒꯤ ꯏꯟꯚꯥꯏꯇꯤꯁ ꯃꯔꯨꯞ ꯃꯄꯥꯡꯁꯤꯡ ꯈ꯭ꯋꯥꯏ ꯇꯔꯥꯕꯨ, ꯑꯍꯜ ꯂꯃꯟꯁꯤꯡ ꯈ꯭ꯋꯥꯏ ꯇꯔꯥꯕꯨ ꯏꯀꯣꯛ ꯅꯣꯟꯅ ꯑꯍꯥꯟꯕꯃꯛꯇ ꯈꯨꯔꯨꯝꯖꯔꯤ꯫ ꯑꯩ ꯊꯣꯏꯗꯣꯛꯄ ꯋꯥ ꯉꯥꯡꯕꯗꯤ ꯍꯩꯖꯗꯦ, ꯑꯗꯨꯕꯨ ꯑꯩꯒꯤ ꯄꯨꯛꯅꯤꯡꯒꯤ ꯋꯥꯔꯣꯜ ꯈꯔꯗꯪ ꯊꯝꯖꯒꯦ꯫ ꯉꯁꯤ ꯏꯁꯩꯕꯨ ꯌꯥꯝ ꯄꯥꯝꯖꯕ ꯃꯤꯁꯛ ꯑꯃꯅꯤ, ꯑꯗꯨꯒ ꯁꯤꯟꯐꯝꯅ ꯏꯁꯩꯗꯨꯕꯨ ꯇꯧꯅꯤꯡꯉꯒꯁꯨ ꯇꯧꯕ ꯉꯝꯈꯤꯗꯕ, ꯂꯩꯇꯕꯅ ꯍꯦꯟꯗꯅ ꯑꯗꯨꯃꯥꯏꯅ ꯇꯧꯗꯅ ꯂꯥꯛꯈꯤꯕ ꯄꯨꯟꯁꯤ ꯑꯃꯈꯛ ꯑꯣꯏꯔꯒꯁꯨ ꯂꯩꯔꯤ꯫ ꯑꯗꯨꯅ ꯍꯧꯖꯤꯛ ꯑꯩꯒꯤ ꯏꯅꯥꯎꯅꯨꯄꯥ ꯔꯣꯕꯤꯟꯗ꯭ꯔꯣ ꯀꯣꯛ, ꯃ꯭ꯌꯨꯖꯤꯛ ꯗꯥꯏꯔꯦꯛꯇꯔ, ꯏꯁꯩ ꯑꯁꯤꯒꯤ ꯃ꯭ꯌꯨꯖꯤꯛ ꯇꯧꯕꯤꯔꯤꯕ ꯏꯅꯥꯎꯁꯤꯅ ꯑꯩꯈꯣꯏꯒꯤ "ꯗꯗꯥ, ꯑꯩ ꯁꯨꯃꯥꯏ ꯁꯨꯃꯥꯏꯅ ꯇꯧꯗꯅ ꯁ꯭ꯇꯨꯗꯤꯑꯣ ꯑꯝꯇꯪ ꯑꯩ ꯗꯗꯥ ꯂꯤꯡꯈꯠꯁꯤ, ꯗꯗꯥꯅ ꯄꯥꯝꯃꯤꯕꯗꯣ ꯏꯆꯤꯟ ꯏꯅꯥꯎ ꯇꯥꯟꯅꯔꯒ ꯑꯃꯨꯛꯇꯪꯗꯤ ꯀꯣꯛꯆꯥꯏ ꯍꯥꯏꯔꯤꯕ ꯏꯔꯝꯗꯝ ꯏꯔꯩꯀꯥꯏ ꯑꯁꯦ ꯄꯨꯈꯠꯃꯤꯟꯅꯁꯤ" ꯍꯥꯏꯗꯅ ꯏꯆꯤꯟ ꯏꯅꯥꯎ ꯇꯥꯟꯅꯔꯀꯥꯟꯗ BLR studio ꯍꯥꯏꯗꯅ ꯂꯤꯡꯈꯠꯆꯗꯅ ꯉꯁꯤꯗꯤ ꯃꯅꯤꯄꯨꯔ ꯑꯃꯗꯤ ꯏꯔꯝꯗꯝ ꯏꯔꯩꯀꯥꯏ ꯈ꯭ꯋꯥꯏ ꯄꯨꯝꯅꯃꯛꯅ ꯕꯤꯖꯦꯟ ꯑꯃꯗꯤ ꯑꯩ ꯏꯁꯥꯃꯛ, ꯑꯩꯒꯤ ꯏꯅꯥꯎꯅꯨꯄꯥ ꯔꯣꯕꯤꯟꯗ꯭ꯔꯣ ꯀꯣꯛ ꯊꯤꯔꯛꯇꯨꯅ, ꯅꯨꯡꯁꯤꯕꯤꯗꯨꯅ, ꯂꯦꯡꯕꯤꯔꯛꯇꯨꯅ ꯉꯁꯤ ꯑꯩꯒꯤ ꯑꯁꯤꯒꯨꯝꯂꯕ ꯀꯣꯛꯆꯥꯏ ꯑꯁꯤꯗ ꯂꯥꯛꯄꯤꯗꯨꯅ, ꯏꯁꯩ ꯁ꯭ꯇꯨꯗꯤꯑꯣꯗ ꯅꯨꯡꯁꯤꯕꯤꯗꯨꯅ ꯂꯥꯛꯄꯤꯗꯨꯅ ꯑꯩꯈꯣꯏ ꯏꯁꯩ 10ꯃꯨꯛ ꯁꯦꯝꯖꯈ꯭ꯔꯦ꯫ ꯁꯦꯝꯖꯈꯤꯕ ꯏꯁꯩꯁꯤꯡ ꯉꯁꯤꯒꯤ ꯅꯨꯃꯤꯠ ꯑꯁꯤꯗ ꯑꯩꯒꯤ ꯏꯅꯥꯎ ꯖꯤꯝ ꯊꯧꯁꯣꯝ, ꯀꯩ ꯅꯣꯡ ꯈꯨꯆꯨꯅꯣ, ꯑꯗꯨꯒ ꯑꯩ ꯏꯁꯥꯃꯛ ꯑꯍꯥꯟꯕ ꯑꯣꯏꯅ ꯏꯁꯩ ꯁꯛꯆꯈꯤꯕꯗ ꯂꯥꯟꯃꯤ ꯐꯤꯂꯝꯗ ꯄ꯭ꯂꯦꯕꯦꯛ ꯁꯤꯡꯒꯔ ꯑꯣꯏꯅ ꯁꯛꯆꯕ ꯐꯪꯖꯩ꯫ ꯑꯗꯒꯤ ꯑꯩꯒꯤ ꯏꯅꯥꯎ ꯗꯤꯄꯛ ꯊꯧꯅꯥꯎꯖꯝ, ꯑꯗꯒꯤ ꯑꯩꯒꯤ ꯏꯅꯥꯎ ꯃꯪꯂꯦꯝ ꯅꯤꯉꯣꯝꯕꯝ, ꯍꯥꯏꯔꯤꯕ ꯑꯩꯒꯤ ꯏꯇꯥꯎ ꯃꯣꯏꯔꯥꯡꯊꯦꯝ ꯁꯅꯥꯃꯇꯨꯝ, ꯍꯥꯏꯔꯤꯕꯁꯤꯡꯁꯤꯅ ꯉꯁꯤ ꯏꯅꯥꯎꯒꯤ ꯃ꯭ꯌꯨꯖꯤꯛ ꯃꯈꯥꯗ ꯏꯁꯩ ꯁꯛꯆꯕ ꯐꯪꯖꯗꯨꯅ ꯃꯤꯌꯥꯝꯒꯤ ꯃꯃꯥꯡꯗ ꯁꯨꯡꯁꯣꯏ ꯁꯣꯏꯗꯅ ꯎꯠꯊꯣꯛꯆꯕꯒꯤ ꯇꯥꯟꯖꯥ ꯑꯗꯨ ꯉꯁꯤ ꯂꯥꯛꯄꯤꯔꯤꯕ ꯃꯌꯥꯝꯗꯒꯤ ꯁꯞꯄꯣꯔꯠ ꯄꯤꯕꯤꯌꯨ ꯍꯥꯏꯗꯨꯅ ꯈꯨꯔꯨꯝꯖꯔꯤ꯫ ꯁꯤ ꯍꯥꯏꯔꯒ ꯃꯇꯥꯡ ꯑꯁꯤꯗ ꯂꯣꯏꯁꯤꯟꯖꯒꯦ꯫ ꯏꯇꯥꯎ, ꯀꯩꯅꯣꯗꯣ, ꯋꯥ ꯉꯥꯡꯕꯗꯣ ꯃꯤꯁꯤꯡꯗꯣ ꯀꯅꯥ ꯀꯅꯥꯅꯣ? Mr. Bijen Hidam, for your complete and unparalleled keynote speech. And he is not only a singer but also a lyricist. And he had already sing a beautiful song in a film. The name of the film is Lanmi. And may God bless you for your bright future. After this, we have a speech from the invitees. For this, may I request our respected and renowned actor to please come on the stage to deliver your valuable speech. Thank you. ꯑꯩ ꯁꯪꯒꯦ, ꯑꯩ ꯁꯪꯒꯦ꯫ ꯉꯁꯤꯒꯤ ꯅꯨꯡꯉꯥꯏꯔꯕ ꯅꯨꯃꯤꯠ, ꯅꯤꯡꯊꯧ ꯐꯤꯂꯝ ꯄ꯭ꯔꯗꯛꯁꯟꯒꯤ ꯑꯅꯧꯕ ꯃꯊꯦꯜ ꯑꯃ ꯑꯣꯏꯅ ꯑꯦꯜꯕꯝ ꯑꯃ, ꯐꯤꯂꯝ ꯑꯃ ꯔꯤꯂꯤꯁ ꯇꯧꯕꯒꯤ ꯐꯪꯁꯟ ꯑꯁꯤꯗ ꯑꯆꯤꯟꯕ ꯀꯌꯥ ꯀꯥꯏꯊꯣꯛꯇꯨꯅ ꯂꯦꯡꯕꯤꯔꯛꯂꯤꯕ ꯃꯌꯥꯏ ꯇꯥꯡꯕꯅ ꯐꯝꯕꯤꯔꯤꯕ ꯔꯦꯁꯄꯦꯛꯇꯦꯠ ꯆꯤꯐ ꯒꯦꯁ ꯑꯣꯖꯥꯕꯨ ꯑꯩꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯑꯣꯖꯥ ꯖꯣꯒꯤꯟꯗ꯭ꯔꯣ, ꯃꯍꯥꯛ ꯂꯩꯃꯔꯣꯟ ꯑꯥꯔꯠꯁ ꯁꯦꯟꯇꯔꯒꯤꯁꯨ ꯄ꯭ꯔꯁꯤꯗꯦꯟꯅꯤ꯫ ꯂꯩꯃꯔꯣꯟ ꯑꯥꯔꯠꯁ ꯁꯦꯟꯇꯔꯒꯤꯁꯨ ꯄ꯭ꯔꯁꯤꯗꯦꯟꯅꯤ꯫ ꯑꯗꯨ ꯑꯗꯣ ꯁꯤꯗꯁꯨ ꯑꯗꯨꯝ ꯄ꯭ꯔꯁꯤꯗꯦꯟ ꯑꯣꯏ꯫ ꯈ꯭ꯋꯥꯏꯗꯒꯤ ꯅꯨꯡꯉꯥꯏꯕꯗꯤ ꯃꯁꯤꯅꯤ꯫ ꯑꯗꯨꯒ ꯑꯣꯖꯥꯕꯨꯁꯨ ꯑꯩꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯑꯗꯨꯒ ꯔꯦꯁꯄꯦꯛꯇꯦꯠ ꯒꯦꯁ ꯑꯣꯐ ꯑꯣꯅꯔ ꯐꯝ ꯂꯦꯡꯁꯤꯟꯕꯤꯔꯤꯕꯁꯨ ꯑꯩꯅ ꯏꯀꯥꯏ ꯈꯨꯝꯅꯕ ꯎꯠꯆꯔꯤ꯫ ꯂꯣꯏꯅꯅ ꯃꯥꯡꯗ ꯂꯦꯡꯁꯤꯟꯕꯤꯔꯤꯕ ꯑꯥꯔꯇꯤꯁꯁꯤꯡ, ꯑꯍꯜ ꯂꯃꯟ, ꯏꯃꯥ ꯏꯕꯦꯟ, ꯏꯆꯜ ꯏꯆꯦ ꯈꯨꯗꯤꯡꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯉꯁꯤ ꯑꯩꯈꯣꯏꯒꯤ ꯈꯨꯟꯅꯥꯏ ꯑꯁꯤꯗ ꯇꯥꯏꯕꯪ ꯃꯤ ꯍꯥꯏꯕꯁꯦ, ꯃꯁꯤ ꯑꯍꯜ ꯂꯃꯟꯅ ꯁꯨꯝ ꯍꯥꯏꯅꯕ ꯃꯇꯝꯗ, ꯅꯣꯡꯃꯗ ꯑꯋꯥꯕ ꯀꯌꯥ ꯁꯨꯔꯕꯁꯨ, ꯇꯦꯟꯁꯟ ꯉꯥꯛꯇꯅ ꯌꯣꯝꯗꯅ ꯂꯩꯔꯕꯁꯨ, ꯂꯩꯔꯝꯃꯤꯕ ꯄꯣꯠꯇꯣ ꯈꯤꯇꯪ ꯃꯤꯅꯤꯠ ꯑꯃꯇ ꯑꯣꯏꯔꯁꯨ, ꯁꯝ ꯁꯦꯀꯦꯟ ꯈꯔꯗ ꯑꯣꯏꯔꯁꯨ ꯑꯩ ꯅꯣꯛꯄꯒꯤ ꯑꯩꯉꯣꯟꯗ ꯋꯥꯈꯟꯗꯨ ꯂꯩꯇ꯭ꯔꯒꯗꯤ, ꯑꯩꯅ ꯃꯗꯨ ꯏꯟꯇꯔꯇꯦꯟ ꯇꯧꯕ ꯉꯝꯗ꯭ꯔꯒꯗꯤ ꯄꯨꯟꯁꯤꯁꯦ ꯁꯥꯡꯗꯦ ꯍꯥꯏꯅꯤ꯫ ꯑꯗꯨꯅ ꯍꯔꯥꯎ ꯀꯨꯝꯍꯩ, ꯏꯁꯩ ꯅꯣꯡꯃꯥꯏ, ꯃꯁꯤꯁꯨ ꯑꯩꯈꯣꯏꯒꯤ ꯄꯨꯟꯁꯤꯁꯤ ꯁꯥꯡꯗꯣꯛꯅꯕꯒꯤ ꯍꯤꯗꯥꯛ ꯃꯈꯜ ꯑꯃꯅꯦꯅ ꯊꯝꯖꯒꯦ꯫ ꯉꯁꯤ ꯁꯤꯒꯤ ꯁꯨꯇꯤꯡꯗ ꯑꯩ ꯌꯥꯎꯖꯩ꯫ ꯏꯆꯥꯁꯤꯡ ꯏꯅꯥꯎꯁꯤꯡꯅ ꯇꯧꯕꯗꯨ ꯌꯥꯝꯅ ꯁꯤꯟꯁꯤꯌꯔ ꯑꯣꯏꯅ ꯇꯧꯏ꯫ ꯑꯩꯅ ꯈꯜꯂꯤ, ꯑꯣ, ꯑꯥꯔꯠꯁꯤ ꯁꯣ ꯂꯣꯡ ꯑꯗꯨꯝ ꯍꯤꯡꯅꯗꯤ ꯂꯩꯒꯗꯧ ꯃꯥꯜꯂꯦ꯫ ꯑꯗꯨꯕꯨ ꯂꯥꯏꯕꯛ ꯊꯤꯕꯗꯤ ꯑꯩꯈꯣꯏꯅ ꯍꯧꯖꯤꯛ ꯍꯧꯖꯤꯛꯃꯛ ꯊꯦꯡꯅꯔꯤꯕ ꯁ꯭ꯇ꯭ꯔꯒꯜ, ꯂꯥꯟꯊꯦꯡꯅꯔꯤꯕ ꯃꯤꯌꯥꯝꯒꯤ ꯑꯣꯏꯕ ꯄ꯭ꯔꯣꯕ꯭ꯂꯦꯝ ꯃꯌꯥꯝ ꯑꯁꯤꯅ ꯑꯩꯈꯣꯏꯅ ꯏꯟꯗꯤꯄꯦꯟꯗꯦꯟꯠꯂꯤ ꯋꯥꯔꯛ ꯇꯧꯕꯗꯤ ꯈꯛꯇꯪ ꯈꯨꯗꯣꯡꯆꯥꯗꯕ ꯂꯩ꯫ ꯑꯗꯨꯕꯨ ꯆꯥꯗ ꯌꯥꯗꯅꯁꯨ ꯃꯥꯒꯤ ꯃꯥꯒꯤ ꯄ꯭ꯔꯣꯐꯦꯁꯟꯗꯨꯗꯤ ꯄꯨꯔꯥ ꯃꯨꯠꯄꯗꯤ ꯌꯥꯗꯕꯅꯤꯅ, ꯁꯝꯇꯥꯏꯝꯁ ꯃꯔꯛ ꯃꯔꯛꯇ ꯈꯔ ꯈꯔ ꯁꯨꯃꯥꯏꯅ ꯇꯧꯅ ꯃꯌꯥꯝ ꯄꯨꯜꯂꯒ ꯉꯥꯏꯍꯥꯛ ꯄꯣꯊꯥꯃꯤꯟꯅꯕꯁꯤꯅ ꯑꯩ ꯈꯨꯗꯤꯡꯃꯛꯀꯤ ꯄꯨꯟꯁꯤꯁꯤ ꯁꯥꯡꯗꯣꯛꯀꯗ꯭ꯔꯥ ꯍꯥꯏꯅ ꯈꯟꯖꯩ꯫ ꯑꯩ ꯁꯨꯃꯥꯏꯅ ꯊꯝꯖꯒꯦ꯫ ꯑꯗꯨꯒ ꯃꯐꯝ ꯑꯁꯤꯗ ꯑꯩ ꯉꯁꯤꯁꯦ ꯑꯩ ꯄ꯭ꯔꯣꯕ꯭ꯂꯦꯝ ꯑꯃꯅ ꯑꯩꯁꯦ ꯑꯍꯟꯁꯨ ꯑꯣꯏꯔꯛꯄꯅꯤꯅ ꯑꯩ ꯐꯤꯂꯝ ꯔꯤꯂꯤꯁ ꯑꯃꯒꯤ ꯕꯤꯁꯀꯨꯠꯇꯒꯤ MSF ꯗꯦꯁꯇ ꯌꯥꯎꯔ ꯍꯜꯂꯛꯄꯗ ꯑꯩ ꯀꯥꯗ ꯐꯤ ꯍꯣꯡꯗꯣꯛꯄꯗ ꯑꯩ ꯇꯨꯁꯜꯂꯦ꯫ ꯇꯨꯁꯟꯕꯗ ꯑꯩ ꯈꯨꯅꯤꯡꯁꯦ ꯈꯔ ꯌꯩꯈꯤꯕꯅꯦ꯫ ꯑꯗꯨꯅ ꯆꯩꯁꯨꯁꯤ ꯄꯥꯏꯗ꯭ꯔꯗꯤ ꯆꯠꯄ ꯉꯝꯗꯦ꯫ ꯑꯗꯩ ꯑꯩ ꯂꯩꯍꯧꯔꯁꯤꯔꯥꯅ ꯈꯟꯕ, ꯑꯉꯥꯡꯁꯤꯡꯗꯨ ꯌꯥꯝ ꯅꯨꯡꯉꯥꯏ, ꯑꯝꯇ ꯑꯩ ꯆꯠꯂꯒꯦꯅ ꯅꯝꯗꯅ ꯑꯩ ꯆꯩꯁꯨ ꯄꯥꯏꯔ ꯂꯥꯛꯆꯕꯅꯤ꯫ ꯑꯗꯨꯕꯨ ꯃꯐꯝ ꯑꯁꯤꯗ, ꯂꯝꯗꯝ ꯑꯁꯤꯗ, ꯂꯩꯀꯥꯏ ꯑꯁꯤꯗ, ꯀꯣꯛꯆꯥꯏ ꯑꯋꯥꯡ ꯂꯩꯀꯥꯏꯒꯤ ꯑꯣꯏꯅꯁꯨ, ꯃꯥꯏꯀꯩ ꯑꯁꯣꯝꯒꯤ ꯑꯣꯏꯅꯁꯨ ꯍꯥꯏꯔꯤꯕ ꯁ꯭ꯇꯨꯗꯤꯑꯣ ꯀꯥ ꯂꯤꯡꯈꯠꯇꯨꯅ ꯑꯅꯧ ꯑꯅꯧꯕ ꯏꯁꯩ ꯅꯣꯡꯃꯥꯏ, ꯇꯣꯉꯥꯟ ꯇꯣꯉꯥꯟꯕ ꯐꯤꯂꯝ ꯀꯌꯥ ꯄꯨꯊꯣꯔꯛꯇꯨꯅ ꯃꯤꯔꯛ ꯇꯤꯟꯅꯕ ꯍꯣꯠꯅꯕꯗ ꯁꯄꯣꯔꯠ ꯄꯤꯕꯤꯔꯤꯕ, ꯅꯤꯡꯁꯤꯡꯕꯤꯔꯤꯕ ꯑꯍꯜ ꯂꯃꯟ ꯄꯨꯝꯅꯃꯛꯄꯨ ꯑꯩꯅ ꯍꯟꯅ ꯍꯟꯅ ꯑꯃꯨꯛꯁꯨ ꯊꯥꯒꯠꯆꯔꯤ꯫ ꯑꯗꯨ ꯑꯩ ꯈꯔꯗꯤ ꯍꯥꯏꯖꯅꯤꯡꯕꯅꯦ, ꯑꯗꯨꯕꯨ ꯑꯩ ꯀꯨꯏꯅ ꯂꯦꯞꯄꯒꯤ ꯄ꯭ꯔꯣꯕ꯭ꯂꯦꯝ ꯑꯃ ꯑꯩꯉꯣꯟꯗ ꯂꯩꯔꯦ, ꯋꯥꯔꯧꯕꯤꯕ ꯌꯥꯗ꯭ꯔꯦ꯫ ꯑꯗꯨꯅ ꯍꯟꯗꯛꯀꯤ ꯄ꯭ꯔꯗꯛꯁꯟꯁꯤ ꯅꯠꯇꯕ ꯃꯇꯨꯡꯒꯤ ꯍꯦꯛ ꯄꯨꯊꯣꯔꯛꯀꯗꯕ ꯄ꯭ꯔꯗꯛꯁꯟ ꯈꯨꯗꯤꯡꯃꯛꯇ ꯇꯥꯏꯕꯪ ꯃꯄꯨꯅ ꯊꯧꯖꯥꯜ ꯄꯤꯗꯨꯅ ꯈꯨꯗꯤꯡꯃꯛꯇ ꯃꯥꯏ ꯄꯥꯛꯄ ꯑꯣꯏꯔꯁꯅꯨ ꯍꯥꯏꯕ ꯋꯥꯐꯝ ꯊꯝꯖꯔꯒ ꯑꯩ ꯃꯇꯥꯡ ꯑꯁꯤ ꯇꯦꯟꯍꯟꯖꯒꯦ꯫ Thank you, sir. Irom Shyamkishore Singh, one of the most popular and renowned actor. And once again, I thank you for your valuable suggestion and opinion about the Manipuri films. Thanks a lot. Next, we have the time. Of speech from the dignitaries. And first of all, may I request our respected sir, Irom Ravi Singh, President BJP Mayang Imphal Mandal, to please come on the stage to deliver your valuable speech. Thank you. ꯑꯍꯥꯟꯕꯃꯛꯇꯗ ꯉꯁꯤꯒꯤ ꯑꯩꯈꯣꯏꯒꯤ ꯑꯦꯜꯕꯝ ꯏꯁꯩ ꯑꯃ ꯔꯤꯂꯤꯁ ꯇꯧꯕꯒꯤ ꯊꯧꯔꯝ ꯑꯁꯤꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯩꯒꯤ ꯑꯣꯖꯥ ꯁ꯭ꯔꯤ ꯀꯥꯡꯖꯝ ꯖꯌꯟꯇ ꯁꯤꯡ, ꯅꯦꯁꯅꯦꯜ ꯇꯤꯆꯔ ꯑꯦꯋꯥꯔꯗꯤ ꯏꯀꯥꯏ ꯈꯨꯝꯅꯖꯔꯤ, ꯂꯣꯏꯅꯅ ꯉꯁꯤꯒꯤ ꯐꯪꯁꯟ ꯑꯁꯤꯒꯤ ꯄ꯭ꯔꯁꯤꯗꯦꯟ ꯑꯣꯏꯕꯤꯔꯤꯕ ꯑꯣꯏꯅꯥꯝ ꯖꯨꯒꯤꯟꯗ꯭ꯔꯣ ꯁꯤꯡ, ꯄ꯭ꯔꯁꯤꯗꯦꯟ ꯂꯩꯃꯔꯣꯟ ꯑꯥꯔꯠ ꯁꯦꯟꯇꯔ, ꯏꯝꯐꯥꯜ, ꯂꯣꯏꯅꯅ ꯑꯩꯈꯣꯏꯒꯤ ꯃꯅꯤꯄꯨꯔꯒꯤ ꯃꯅꯤꯋꯨꯗ ꯍꯥꯏꯔꯒ ꯈꯪꯅꯕ ꯁꯤꯒꯨꯝꯕ ꯐꯤꯂꯝꯒꯤ ꯁꯪꯁꯥꯔꯁꯤꯗ ꯑꯆꯧꯕ ꯔꯣꯜ ꯂꯧꯕꯤꯔꯤꯕ, ꯂꯧꯕꯤꯔꯤꯕꯤ ꯁꯛꯅꯥꯏꯔꯕ ꯑꯥꯔꯇꯤꯁꯁꯤꯡ ꯏꯀꯥꯏ ꯈꯨꯝꯅꯖꯔꯤ꯫ ꯃꯔꯨꯑꯣꯏꯅ ꯌꯥꯝ ꯑꯍꯜ ꯑꯣꯏꯔꯕ, ꯑꯩꯈꯣꯏꯒꯤ ꯃꯁꯥꯒꯤ ꯆꯍꯤ 84-85 ꯁꯨꯔ ꯐꯥꯎꯕ ꯐꯤꯂꯝꯒꯤ ꯖꯒꯠꯇ ꯍꯧꯖꯤꯛ ꯐꯥꯎꯕ ꯃꯤꯌꯥꯝꯒꯤ ꯃꯤꯠ ꯊꯟꯅ ꯃꯤꯌꯥꯝꯕꯨ ꯑꯋꯥ ꯅꯨꯡꯉꯥꯏ ꯀꯌꯥꯗ ꯊꯕꯛ ꯇꯧꯗꯨꯅ ꯑꯩꯈꯣꯏꯒꯤ ꯐꯤꯂꯝ ꯌꯥꯎꯕꯤꯔꯤꯕ ꯑꯩꯒꯤ ꯄꯥꯕꯨꯡ ꯑꯃ ꯍꯧꯖꯤꯛꯇ ꯉꯥꯡꯕꯤꯔꯝꯕ, ꯌꯥꯝ ꯃꯁꯥ ꯑꯍꯜ ꯑꯣꯏꯔꯒꯁꯨ ꯋꯥꯔꯒꯁꯨ ꯁꯤꯒꯨꯝꯕ ꯏꯟꯈꯠꯂꯛꯂꯤꯕ ꯑꯉꯥꯡꯁꯤꯡꯁꯤꯅ ꯇꯧꯕꯁꯦ ꯁꯞꯄꯣꯔꯠ ꯇꯧꯗꯕ ꯌꯥꯗꯦ ꯍꯥꯏꯕꯒꯤ ꯂꯥꯛꯄꯤꯔꯤꯕꯒꯤꯗꯃꯛ ꯑꯩꯍꯥꯛ ꯁꯥꯏꯠꯇꯒꯤ ꯊꯥꯒꯠꯆꯔꯤ꯫ ꯂꯣꯏꯅꯅ ꯂꯩꯀꯥꯏ ꯑꯁꯤꯒꯤ ꯇꯣꯉꯥꯟ ꯇꯣꯉꯥꯟꯕ ꯑꯩꯈꯣꯏꯒꯤ ꯑꯍꯜ ꯂꯃꯟ, ꯏꯃꯥ ꯏꯕꯦꯜ, ꯃꯔꯨꯞ ꯃꯄꯥꯡ ꯈ꯭ꯋꯥꯏ ꯏꯀꯥꯏ ꯈꯨꯝꯅꯖꯔꯤ꯫ ꯇꯁꯦꯡꯅꯃꯛ ꯑꯩꯈꯣꯏ ꯁꯨꯝ ꯑꯉꯥꯡ ꯃꯣꯏ ꯑꯃꯅꯤꯁꯦ ꯑꯍꯤꯡ ꯁꯨꯛꯇꯨꯝ ꯇꯨꯝꯗꯅ ꯑꯗꯨꯝ ꯅꯨꯡꯇꯤꯒꯤ ꯄꯨꯡ 2-3, 2-3 ꯀꯩꯒꯨꯝꯕ ꯈꯔꯗꯤ ꯇꯧꯏ ꯈꯪꯕ꯫ ꯍꯣꯏ, ꯁ꯭ꯇꯨꯗꯤꯑꯣ ꯑꯃ ꯁꯦꯝꯃꯤ, ꯏꯁꯩ ꯏꯗꯤꯇꯤꯡ ꯇꯧꯏ ꯈꯣꯠꯂꯤ, ꯑꯗꯨꯒꯨꯝꯕꯗꯤ ꯑꯗꯨꯝ ꯎꯏ꯫ ꯑꯩꯒꯤ ꯍꯦꯛ ꯊꯪꯅꯕꯁꯦ ꯑꯩꯒꯤ ꯌꯨꯝꯅꯤ꯫ ꯑꯗꯣ ꯑꯍꯤꯡꯒꯤ ꯄꯨꯡ 2-3ꯁꯦ ꯅꯨꯡꯇꯤꯒꯤ ꯁ꯭ꯋꯥꯏꯁꯤꯗꯅꯦꯕ꯫ ꯃꯔꯝꯗꯤ ꯁꯣꯔꯣꯛ ꯅꯛꯄꯅꯤꯅ ꯁ꯭ꯇꯨꯗꯤꯑꯣꯁꯤ ꯉꯁꯥꯏꯒꯤ ꯁꯥꯎꯟ ꯄ꯭ꯔꯨꯐꯀꯤ ꯀꯔꯤꯒꯤ ꯀꯔꯤꯒꯤ ꯃꯗꯨꯒꯤ ꯃꯥꯜꯂꯦ꯫ ꯆꯨꯝꯁꯨ ꯆꯨꯝꯃꯝꯃꯦ ꯀꯣꯟꯅ꯫ ꯃꯣꯏꯅ ꯑꯍꯤꯡ ꯇꯨꯝꯗꯅ ꯁꯨꯝ ꯇꯧꯕꯁꯦ ꯑꯩꯅ ꯀꯔꯤꯒꯤꯅꯣ ꯃꯣꯏ ꯇꯧꯔꯤꯁꯦ ꯈꯜꯂꯀꯥꯟꯗ, ꯒꯥꯔꯤ ꯆꯦꯟꯗꯕ ꯃꯇꯝ, ꯍꯨꯏ ꯈꯣꯡꯗꯕ ꯃꯇꯝ, ꯃꯁꯤꯗ ꯃꯣꯏꯒꯤ ꯔꯦꯀꯣꯔꯗꯤꯡ ꯇꯧꯕꯖꯥꯠꯅꯦ꯫ ꯅꯨꯡꯊꯤꯟ ꯕꯣꯕꯣꯞꯇ ꯁꯛꯑꯝꯕ ꯑꯍꯤꯡꯗ ꯃꯇꯦꯛ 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 ꯍꯜꯂꯦꯕ ꯁꯨꯝ꯫ ꯑꯩꯅ, "ꯑꯣ, ꯃꯣꯏ ꯁ꯭ꯇꯨꯗꯤꯑꯣ ꯑꯃꯗꯤ ꯂꯤꯡꯉꯕ ꯃꯥꯜꯂꯦ꯫" ꯀꯝꯄ꯭ꯌꯨꯇꯔ, ꯂꯦꯞꯇꯣꯞ ꯈꯤꯟꯗꯅ ꯈꯣꯠꯇꯅ ꯁꯨꯝ ꯇꯧꯕ ꯎꯏꯌꯦ꯫ ꯑꯣ, ꯃꯣꯏꯅ ꯇꯧꯕꯁꯤ ꯃꯤ ꯑꯅꯧꯕꯁꯨ ꯌꯥꯝ ꯂꯥꯛꯏ꯫ ꯑꯗꯒꯤ ꯏꯁꯩ ꯃꯣꯏꯅ ꯊꯥꯗꯣꯔꯛꯄ, ꯁꯤꯗꯒꯤ ꯄꯨꯊꯣꯔꯛꯄ, ꯁꯨꯝ ꯐꯦꯁꯕꯨꯛꯇ ꯀꯩꯗ ꯀꯩꯗ ꯁꯨꯝ ꯎꯕ ꯂꯩ꯫ ꯁꯤꯃꯛꯇꯤ ꯇꯁꯦꯡꯅ ꯁꯨꯃꯥꯏꯅ ꯑꯦꯜꯕꯝ ꯑꯃ ꯅꯝꯃꯤ ꯈꯣꯠꯂꯤꯁꯤꯗꯤ ꯑꯩ ꯈꯪꯗꯦ꯫ ꯑꯩ ꯇꯁꯦꯡꯅ ꯈꯪꯗꯦ꯫ ꯃꯥ ꯕꯤꯖꯦꯟꯅ ꯅꯍꯥꯟ ꯅꯣꯡꯃ ꯅꯣꯡ ꯇꯥꯕꯒꯤ ꯁꯤꯟ ꯑꯃ ꯌꯥꯎꯏ, "ꯀꯀꯥ, ꯅꯪꯒꯤ ꯁ꯭ꯄ꯭ꯔꯦꯌꯔꯗꯣ ꯑꯝꯇ ꯄꯤꯌꯣꯅ" ꯂꯥꯛꯄ꯫ ꯑꯗ ꯑꯩꯅ, "ꯀꯔꯤꯒꯤꯅꯣ?" "ꯑꯦꯜꯕꯝ ꯑꯃ ꯅꯝꯃꯤ" ꯍꯥꯏꯔꯛꯄꯅꯦ꯫ ꯑꯩ ꯑꯗꯨꯗ ꯈꯪꯉꯦ꯫ ꯑꯗꯒꯤ ꯑꯩꯗꯤ ꯉꯁꯤꯗꯕꯨ ꯎꯔꯤ꯫ ꯑꯩꯒꯤ ꯃꯔꯨꯞ ꯕꯣꯃꯦꯁꯣꯔ ꯌꯥꯎꯕꯤꯔꯝꯃꯤ, ꯑꯗꯒꯤ ꯇꯥ ꯒꯨꯟꯅ ꯍꯣꯏ ꯀꯩ ꯌꯥꯝ ꯌꯥꯎꯔꯝꯃꯤꯕ꯫ ꯑꯗ ꯏꯌꯥꯝꯕ ꯑꯃ ꯇꯥꯃꯅꯤ ꯐꯥꯎ ꯁꯥꯏꯀꯜ ꯂꯤꯠꯂꯒ ꯇꯧꯕ ꯃꯇꯦꯛ ꯑꯃꯈꯛ ꯁꯨꯝ ꯑꯩ ꯐꯦꯁꯕꯨꯛꯇ ꯎꯕꯅꯤꯀꯣ, ꯊꯣꯏꯗꯣꯛꯅ ꯑꯩ ꯈꯜꯂꯨꯗꯦꯕ꯫ ꯑꯗꯨꯒ ꯁꯨꯃꯥꯏꯅ ꯐꯪꯁꯟ ꯑꯃ ꯇꯧꯅꯤ ꯀꯥꯏꯅ ꯍꯥꯏꯔꯛꯄꯗꯨ ꯍꯧꯖꯤꯛꯀꯤ ꯍꯥꯏ ꯇꯦꯛ, ꯍꯥꯏ ꯐꯥꯏ ꯃꯇꯝꯒꯤ ꯁꯤꯒꯨꯝꯕ ꯏꯟꯚꯥꯏꯔꯣꯟꯃꯦꯟꯒꯤ ꯃꯅꯨꯡꯁꯤꯗ ꯆꯪꯒꯦ ꯍꯥꯏꯇꯥꯔꯒꯗꯤ ꯑꯩꯈꯣꯏꯗ ꯇꯣꯉꯥꯟꯕ ꯀꯩꯒꯨꯝꯕ ꯂꯩꯕ, ꯁꯤꯒꯨꯝꯕꯁꯤꯅ ꯃꯔꯝ ꯑꯣꯏꯔꯀꯥꯟꯗ ꯇꯧꯖꯔꯨꯕ ꯈꯨꯗꯤꯡꯃꯛꯇ ꯃꯥꯏ ꯄꯥꯛꯄꯁꯦ ꯌꯥꯝ ꯅꯦꯝꯅ ꯍꯣꯠꯅꯕꯁꯤ ꯌꯥꯝ ꯋꯥꯅ ꯋꯥꯅ ꯍꯣꯠꯅꯕꯗꯧꯅ ꯁꯨꯝ ꯇꯧꯕꯁꯦ, ꯃꯁꯤ ꯃꯈꯥ ꯇꯥꯅ ꯂꯩꯀꯥꯏꯁꯤꯗ ꯁꯤꯒꯨꯝꯕ ꯑꯃ ꯏꯍꯥꯟ ꯍꯥꯟꯅ ꯑꯩꯈꯣꯏꯅꯒ ꯐꯪꯖꯕ, ꯑꯗꯒꯤ ꯃꯌꯥꯝ ꯂꯥꯛꯑꯒ ꯁꯛ ꯈꯪꯕꯤꯕ, ꯑꯩꯒꯤ ꯂꯩꯀꯥꯏ, ꯑꯩꯒꯤ ꯈꯨꯡꯒꯪ ꯀꯣꯛꯆꯥꯏ ꯍꯥꯏꯕꯁꯦ ꯃꯤ ꯈꯪꯕ ꯌꯥꯎꯔꯝꯒꯅꯤ, ꯈꯪꯗꯕ ꯌꯥꯎꯔꯝꯒꯅꯤ꯫ ꯑꯗꯣ ꯉꯁꯤꯗꯤ ꯄꯟꯗꯅ ꯀꯣꯛꯆꯥꯏ ꯑꯋꯥꯡ ꯂꯩꯀꯥꯏ ꯀꯥꯏꯅ ꯚꯦꯅ꯭ꯌꯨ ꯁꯦꯝꯗꯅ ꯁꯨꯃꯥꯏꯅꯒ ꯃꯥꯔꯛ ꯑꯃ ꯇꯧꯕꯤꯔꯛꯄꯁꯤ, ꯃꯁꯤ ꯑꯩꯈꯣꯏꯒꯤ ꯖꯤꯑꯣ ꯀꯩꯅꯣꯗ, ꯀꯔꯤ ꯍꯥꯏꯅꯤ, ꯑꯩꯈꯣꯏ ꯖꯤꯑꯣ ꯇꯦꯛꯀꯨꯝꯕ ꯀꯔꯤꯒꯨꯝꯕꯗꯁꯨ ꯑꯗꯨꯝ ꯑꯉꯥꯡꯈꯩꯅ ꯊꯥꯒꯠꯂꯛꯄ ꯌꯥꯎꯋꯦ꯫ ꯁ꯭ꯇꯨꯗꯤꯑꯣꯁꯦ ꯖꯤꯑꯣ ꯇꯦꯛ ꯌꯥꯎꯔꯛꯄ ꯍꯥꯏꯇꯥꯔꯦ꯫ ꯑꯩꯅ ꯈꯜꯂꯦ, ꯀꯗꯥꯏꯗꯅꯣ ꯃꯣꯏꯅ ꯍꯥꯏꯔꯤꯕ ꯁ꯭ꯇꯨꯗꯤꯑꯣ ꯀꯥꯏꯅ ꯑꯗꯨꯝ ꯌꯦꯡꯕ꯫ ꯍꯣꯏ, ꯀꯣꯛꯆꯥꯏ ꯏꯀꯣ ꯄꯥꯔꯛ ꯀꯥꯏꯅ ꯇꯧꯕꯁꯦ ꯖꯤꯑꯣ ꯇꯦꯛꯇ ꯄꯥꯕ ꯌꯥꯗꯦ, ꯅꯈꯣꯏꯒꯤ ꯁꯞꯄꯣꯔꯠ ꯇꯧꯒꯅꯤ, ꯗꯔꯀꯥꯔ ꯂꯩꯕ ꯈꯨꯗꯤꯡꯃꯛꯇ ꯑꯩꯈꯣꯏ ꯂꯩꯀꯥꯏꯅ ꯃꯇꯦꯡ ꯄꯥꯡꯒꯅꯤ ꯍꯥꯏꯕꯁꯤꯃꯁꯨ ꯍꯥꯏꯖꯒꯦ꯫ ꯂꯣꯏꯅꯅ ꯑꯩꯒꯤ ꯁꯥꯏꯠꯇꯒꯤꯁꯨ ꯄꯥꯡꯖꯒꯅꯤ꯫ ꯂꯥꯏꯐꯇ ꯑꯩꯁꯨ ꯐꯤꯂꯝ ꯑꯍꯨꯝ ꯃꯇꯦꯛ ꯃꯇꯦꯛꯅꯤ꯫ ꯑꯗꯣ ꯄꯥꯝꯗꯤ ꯌꯥꯝ ꯄꯥꯝꯕ, ꯌꯥꯗꯕ꯫ ꯑꯩꯈꯣꯏꯅ ꯁꯥꯕ ꯕꯦꯠ ꯍꯦꯔꯣ ꯍꯥꯏꯇꯥꯔꯦ, ꯁꯥꯏꯠ ꯃꯄꯥ ꯁꯥꯕꯅꯦ꯫ ꯑꯗꯣ ꯐꯤꯂꯝꯗꯣ ꯑꯩꯅ ꯃꯔꯝ ꯑꯣꯏꯔꯒ ꯅꯨꯡꯉꯥꯏꯇꯦꯕ꯫ ꯑꯩꯉꯣꯟꯗ ꯁꯤꯟ ꯇꯔꯨꯛꯀꯨꯝꯕ ꯅꯝꯗꯧꯕꯁꯦ ꯑꯩꯅ ꯅꯝ ꯉꯝꯈꯤꯗꯦ꯫ ꯃꯤꯇꯤꯡꯅꯦ ꯐꯥꯡꯖꯟꯅꯕꯤ, ꯃꯥꯒꯤ ꯁꯦꯗꯨꯜ ꯀꯥꯏꯕꯤ, ꯑꯗꯨꯅ ꯃꯤꯒꯤ ꯅꯝꯃꯤꯟꯅꯔꯤꯕꯗꯁꯨ, ꯑꯗꯒꯤ ꯐꯤꯂꯝ ꯑꯦꯛꯇꯔ ꯃꯤꯒꯤ ꯇꯧꯔꯤꯕꯗꯨꯗ ꯑꯩꯈꯣꯏꯅ ꯗꯤꯁꯇꯔꯕ ꯇꯧꯕꯗꯧꯅ ꯁꯨꯝ ꯂꯥꯏꯐꯇ ꯑꯗꯨꯝꯕ ꯑꯃ ꯂꯩꯍꯧꯕ ꯍꯥꯏꯁꯦ ꯍꯥꯏꯕ ꯋꯥꯅꯤ꯫ ꯑꯦꯅꯤ ꯀꯩꯅꯣꯝꯇ ꯑꯣꯏꯔꯁꯨ, ꯑꯦꯛ ꯃꯇꯦꯛ ꯑꯃꯇ ꯑꯣꯏꯔꯁꯨ ꯇꯧꯔꯒ ꯌꯥꯎꯈꯤꯕ ꯍꯥꯏꯁꯦ ꯂꯥꯏꯐ ꯂꯣꯡ ꯍꯥꯏꯔꯤꯕ ꯀꯩꯅꯣꯗꯣ ꯂꯩꯍꯧꯔꯗꯣꯏꯅꯦꯕ꯫ ꯍꯧꯖꯤꯛꯇꯤ ꯔꯦꯀꯣꯔꯗꯤꯡꯒꯤ ꯀꯔꯤꯒꯤ ꯗꯔꯀꯥꯔ ꯂꯩꯇ꯭ꯔꯦꯕ꯫ ꯄꯥꯏꯗꯅ ꯑꯗꯨꯝ ꯂꯩꯀꯥꯏꯒꯤ ꯑꯉꯥꯡꯗꯣ ꯇꯤꯟꯅꯕꯗꯨꯗꯒꯤ ꯕꯥꯃꯣꯟ ꯀꯝꯄꯨꯒꯤꯗꯣ ꯃꯥꯅ, "ꯇꯥꯃꯣ, ꯁꯨꯃꯥꯏ ꯁꯨꯃꯥꯏꯅ ꯇꯧꯁꯤ ꯈꯣꯠꯁꯤ, ꯄ꯭ꯔꯗꯛꯁꯟ ꯇꯧꯕꯅꯦ, ꯑꯩ ꯏꯊꯟꯇ ꯋꯥꯔꯦ ꯈꯣꯠꯂꯦ" ꯑꯗꯣ ꯁꯨꯝ ꯇꯧꯃꯤꯟꯅꯔꯨꯕ꯫ ꯑꯗꯣ ꯔꯣꯜꯗꯨ ꯄꯩꯁꯥ ꯄꯥꯏꯅꯗꯕꯅꯤ, ꯃꯤ ꯂꯩꯇꯗꯅ ꯌꯥꯎꯔꯨꯕꯅꯦ꯫ ꯑꯗꯣ ꯐꯤꯂꯝꯒ ꯁꯨꯝ ꯊꯥꯗꯣꯔꯛꯄ ꯉꯔꯥꯡ ꯅꯍꯥꯟꯁꯨ ꯂꯥꯛꯑꯦ꯫ ꯑꯗꯒꯤ ꯏꯃꯥꯟꯅꯕꯅ "ꯑꯗꯨ ꯑꯗꯨ" ꯁꯨꯝ ꯇꯧꯔꯛꯑꯦꯕꯀꯣ꯫ ꯑꯩ ꯉꯛꯑꯦ, ꯑꯣ, ꯃꯤꯅ ꯀꯩꯅꯣꯝꯃ ꯑꯩꯈꯣꯏꯗ ꯂꯩꯍꯧꯔꯤꯁꯦ, ꯑꯩꯈꯣꯏꯅ ꯑꯗꯨꯒꯨꯝꯕ ꯑꯃ ꯊꯝꯃꯝꯕꯁꯤ, ꯃꯁꯤ ꯑꯩꯒꯤ ꯂꯥꯏꯐꯇ, ꯑꯩꯒꯤ ꯁꯨꯔꯣꯜꯗ, ꯑꯩꯒꯤ ꯂꯩꯀꯥꯏꯅ ꯅꯠꯇ꯭ꯔꯒ ꯁꯃꯥꯖꯅ ꯀꯩꯒꯨꯝꯕ ꯈꯔ ꯑꯩꯅ ꯀꯟꯇ꯭ꯔꯤꯕ꯭ꯌꯨꯠ ꯇꯧꯔꯝꯃꯦ ꯑꯗꯨꯃ ꯂꯩꯍꯧꯔꯒꯗꯕꯅꯤ ꯑꯁꯦ ꯑꯩꯈꯣꯏ ꯉꯁꯤꯒꯤ ꯀꯩꯅꯣꯁꯤꯗ ꯑꯩ ꯐꯣꯡꯗꯣꯛꯆꯔꯤꯁꯤꯅꯤ꯫ ꯑꯗꯨꯅ ꯃꯈꯥ ꯇꯥꯔꯛꯄꯗ ꯄꯨꯊꯣꯔꯛꯄ ꯁꯤꯡꯗ ꯌꯥꯝ ꯏꯟꯇꯔꯦꯁ ꯂꯩꯕꯤꯕ, ꯌꯥꯎꯕꯤꯅꯤꯡꯕꯁꯤꯡ, ꯃꯁꯤ ꯃꯦꯃꯣꯔꯤꯅꯤ꯫ ꯃꯗꯨꯃꯛꯅ ꯍꯦꯛꯇ ꯍꯩꯈ꯭ꯔꯕ, ꯐꯥꯎꯈ꯭ꯔꯕ, ꯐꯖꯈ꯭ꯔꯕꯁꯤꯡꯗꯨꯒꯤ ꯃꯔꯛꯇ ꯑꯩꯈꯣꯏꯅ ꯍꯦꯛꯇ ꯆꯪꯁꯤꯜꯂꯒ ꯍꯩꯒꯅꯤ ꯍꯥꯏꯕꯗꯤ ꯅꯠꯇꯦ, ꯌꯧꯒꯅꯤ ꯍꯥꯏꯕꯁꯨ ꯅꯠꯇꯦ꯫ ꯇꯧꯏꯒꯨꯝꯕꯁꯨꯡ ꯃꯥꯏ ꯑꯃ ꯑꯃꯨꯛꯇꯪ ꯂꯩꯍꯧꯕꯗꯣ, ꯃꯗꯨ ꯑꯗꯨꯝ ꯑꯩꯈꯣꯏ ꯁ꯭ꯄꯦꯁꯁꯤꯗ ꯇꯥꯎꯗꯅ ꯑꯗꯨꯝ ꯏꯟꯚꯥꯏꯔꯣꯟꯃꯦꯟꯁꯤꯗ ꯂꯩꯍꯧꯔꯗꯧꯕꯅꯤ꯫ ꯑꯗꯨꯅ ꯃꯇꯨꯡ ꯇꯥꯔꯛꯄꯗ ꯏꯆꯥꯁꯤꯡꯅ ꯍꯣꯠꯅꯔꯤꯕꯁꯤꯗꯒꯤ ꯍꯦꯟꯅ ꯃꯥꯏ ꯄꯥꯛꯄ ꯏꯃꯥ ꯏꯕꯦꯝꯃ ꯁꯟꯗꯥ ꯂꯥꯏꯔꯦꯝꯕꯤ ꯑꯃꯗꯤ ꯍꯥꯎꯁꯣꯏ ꯂꯥꯏꯔꯦꯝꯕꯤꯅ, ꯂꯣꯏꯅꯅ ꯈꯨꯃꯟ ꯄꯣꯛꯄ ꯏꯄꯥꯅ ꯂꯦꯞꯅꯕ ꯄꯨꯕꯤꯕ ꯑꯣꯏꯁꯅꯨ꯫ ꯃꯈꯥ ꯇꯥꯔꯛꯄꯗ ꯍꯦꯟꯅ ꯍꯦꯟꯅ ꯄꯨꯊꯣꯛꯄ ꯉꯝꯕ ꯑꯣꯏꯕꯤꯌꯨ ꯍꯥꯏꯕ ꯋꯥꯐꯝ ꯊꯝꯖꯔꯒ ꯄꯨꯝꯅꯃꯛꯄꯨ ꯈꯨꯔꯨꯝꯖꯔꯤ꯫ Thank you. Thank you, sir, for your valuable, complete and unparalleled speech regarding today's function and for your valuable contribution to the Manipuri films. And next, we have a special invitees for this particular function, and whose name is our respected Oja Thoiba Ningthou, director of this song, to please come on the stage to deliver your valuable speech. Thank you. ꯑꯍꯥꯟꯕꯃꯛꯇꯗ ꯇꯤꯟꯕꯤꯔꯤꯕ ꯈ꯭ꯋꯥꯏ ꯄꯨꯝꯅꯃꯛꯄꯨ ꯏꯀꯣꯟꯅꯅ ꯈꯨꯔꯨꯝꯖꯔꯤ꯫ ꯑꯗꯨꯒ ꯉꯁꯤꯒꯤ ꯐꯪꯁꯟ ꯑꯁꯤꯒꯤ ꯃꯄꯨꯡ ꯐꯥꯅꯕꯒꯤꯗꯃꯛꯇ ꯂꯦꯡꯕꯤꯔꯤꯕ ꯑꯣꯖꯥꯁꯤꯡ, Chief Guest, Guest of Honour, President, President ꯑꯣꯖꯥꯁꯤ ꯑꯩꯒꯤꯗꯤ ꯍꯦꯛ ꯑꯥꯗꯤ ꯒꯨꯔꯨꯅꯤ꯫ ꯑꯗꯣ ꯑꯣꯖꯥꯅ ꯑꯩꯒꯤ ꯁꯨꯃꯥꯏꯅ ꯐꯪꯁꯟꯗ, ꯃꯆꯥ ꯑꯩꯅ ꯇꯧꯖꯕ ꯐꯪꯁꯟꯗ ꯑꯣꯖꯥꯅ ꯁꯨꯃꯥꯏꯅ ꯁꯔꯨꯛ ꯌꯥꯕꯤꯕꯁꯦ, ꯁꯤꯃꯁꯨ ꯑꯩ ꯌꯥꯝ ꯅꯨꯡꯉꯥꯏꯖꯩ, ꯍꯔꯥꯎꯖꯩ꯫ ꯅꯤꯡꯊꯧ ꯐꯤꯂꯝꯁ ꯄ꯭ꯔꯗꯛꯁꯟꯅ ꯅꯧꯅ ꯄꯨꯊꯣꯛꯆꯔꯤꯕ ꯃ꯭ꯌꯨꯖꯤꯛ ꯚꯤꯗꯤꯑꯣ ꯀꯔꯤ ꯅꯣꯡ ꯈꯨꯆꯨꯅꯣ, ꯀꯔꯤ ꯅꯣꯡ ꯈꯨꯆꯨꯅꯣ ꯍꯥꯏꯕꯁꯤ ꯀꯣꯃꯦꯗꯤ ꯐꯣꯝ ꯑꯃꯗ ꯄꯨꯊꯣꯛꯆꯅꯕ ꯍꯣꯠꯅꯖꯕ ꯚꯤꯗꯤꯑꯣ, ꯃ꯭ꯌꯨꯖꯤꯛ ꯚꯤꯗꯤꯑꯣ ꯍꯥꯏꯖꯕ ꯇꯥꯔꯦ꯫ ꯑꯗꯨꯕꯨ ꯉꯁꯥꯏꯒꯤ ꯀꯣꯃꯦꯗꯤꯒꯤ ꯐꯣꯝꯗ ꯄꯨꯊꯣꯛꯆꯔꯒꯁꯨ, ꯎꯠꯅꯤꯡꯉꯤꯕꯁꯤꯗꯤ ꯉꯁꯥꯏꯒꯤ ꯄ꯭ꯔꯣꯗ꯭ꯌꯨꯁꯔꯅꯁꯨ, ꯂꯤꯔꯤꯛꯁꯅꯁꯨ ꯏꯁꯩꯒꯤ ꯃꯇꯥꯡꯗ ꯍꯥꯏꯕꯤꯈ꯭ꯔꯦ꯫ ꯑꯩ ꯏꯁꯩꯒꯤ ꯃꯇꯥꯡꯗꯗꯤ ꯌꯥꯝ ꯀꯨꯞꯅ ꯍꯥꯏꯖꯔꯔꯣꯏꯒꯦ꯫ ꯑꯩꯈꯣꯏꯅ ꯄꯤꯛꯆꯔꯥꯏꯖꯦꯁꯟ, ꯃꯌꯥꯝꯗ ꯚꯤꯖꯨꯋꯦꯜ ꯑꯣꯏꯅ ꯎꯠꯊꯣꯛꯅꯕꯗ ꯍꯣꯠꯅꯈꯤꯕ, ꯊꯥꯗꯖꯈꯤꯕ ꯍꯥꯏꯇꯥꯔꯦ꯫ ꯑꯗꯣꯝꯒꯤ ꯂꯥꯏꯟꯗ ꯈꯤꯇꯪ ꯑꯩ ꯃꯌꯥꯝꯗ ꯍꯥꯏꯖꯒꯦ꯫ ꯀꯔꯤ ꯅꯣꯡ ꯈꯨꯆꯨꯅꯣ ꯍꯥꯏꯕꯁꯤ ꯀ꯭ꯋꯦꯁꯆꯟ ꯑꯃꯅꯤ꯫ ꯍꯧꯖꯤꯛꯀꯤ ꯃꯇꯝꯁꯤ ꯃꯅꯤꯄꯨꯔꯁꯤ ꯃꯇꯝ ꯑꯃꯗ ꯁꯅꯥ ꯂꯩꯕꯥꯛ ꯃꯅꯤꯄꯨꯔ, ꯏꯪ ꯆꯤꯛꯄ, ꯋꯦꯗꯔ ꯐꯕ, ꯅꯨꯡꯉꯥꯏꯕ ꯍꯥꯏꯔꯝꯕꯁꯤ ꯍꯧꯖꯤꯛꯁꯤ ꯁꯥꯔꯦ, ꯃꯇꯥꯡ ꯍꯦꯛ ꯆꯥꯗꯅ ꯁꯥꯕ, ꯏꯪꯉꯦ, ꯃꯇꯥꯡ ꯆꯥꯗꯅ ꯏꯪꯕ꯫ ꯍꯟꯗꯛꯁꯤ ꯉꯁꯤ ꯉꯔꯥꯡꯁꯦ ꯁꯥꯏ ꯁꯥꯏ, ꯏꯪꯗꯦ ꯍꯥꯏꯔꯝꯕꯗꯨ ꯉꯥꯏꯍꯥꯛ ꯂꯩꯔꯗꯤ ꯒꯔ ꯑꯃꯨꯛ ꯏꯪꯁꯜꯂꯛꯑꯅꯤ꯫ ꯑꯗꯨꯅ ꯋꯦꯗꯔꯁꯤ ꯆꯦꯟꯖ ꯇꯧꯔꯛꯄ ꯍꯥꯏꯇꯥꯔꯦ꯫ ꯁꯤꯅ ꯀꯅꯥꯒꯨꯝꯕ ꯀꯅꯥꯒꯨꯝꯕꯤ ꯈꯔꯒꯤ ꯑꯁꯥꯗ ꯂꯨꯍꯣꯡꯒꯦꯅ ꯈꯟꯖꯔꯛꯄ ꯃꯤꯀꯨꯞ, ꯑꯐꯕ ꯊꯕꯛ ꯑꯃ, ꯑꯐꯕ ꯈꯣꯡꯊꯥꯡ ꯑꯃ ꯊꯥꯡꯉꯛꯀꯦ ꯍꯥꯏꯕ ꯃꯤꯀꯨꯞꯇ, ꯅꯣꯡꯒꯤ ꯃꯇꯥꯡ ꯍꯟꯗꯛ ꯋꯥꯍꯟꯈ꯭ꯔꯕ ꯐꯥꯝꯗ ꯂꯩꯈ꯭ꯔꯕ ꯃꯌꯥꯝ, ꯐꯥꯝ ꯀꯥꯏꯈꯤꯕ, ꯉꯥ ꯃꯥꯡꯈꯤꯕ, ꯏꯁꯤꯡ ꯊꯨꯝꯖꯤꯟꯈꯤꯕ ꯌꯨꯝ ꯃꯌꯥꯝ, ꯃꯈꯣꯏꯅ ꯋꯥꯈꯤꯕꯗꯣ, ꯃꯈꯣꯏꯅ ꯋꯥꯈꯤꯕꯁꯦ ꯑꯩꯅ ꯋꯥꯔꯦꯗꯥꯅ ꯍꯥꯏꯕꯗꯤ ꯑꯩꯈꯣꯏ ꯃꯩꯇꯩ ꯃꯆꯥꯁꯦ ꯋꯥꯔꯦꯅ ꯍꯥꯏꯕꯁꯤ ꯍꯧꯖꯤꯛꯀꯥꯟꯁꯦ ꯀꯌꯥ ꯇꯥꯅꯤꯡꯗ꯭ꯔꯕꯅꯤ, ꯋꯥꯃꯜꯂꯕꯅꯤꯅ꯫ ꯑꯗꯨꯅ ꯈꯔ ꯃꯣꯃꯣꯟ ꯅꯣꯛꯑꯒ, ꯅꯣꯛꯑ ꯅꯣꯛꯑꯒ ꯐꯥꯒꯤ ꯑꯣꯏꯅ ꯍꯥꯏꯕꯁꯤꯅ ꯊꯃꯣꯏꯗ ꯍꯦꯟꯅ ꯌꯧꯅꯕ ꯍꯣꯠꯅꯖꯕ, ꯄꯨꯊꯣꯛꯆꯕ ꯀꯔꯤ ꯅꯣꯡ ꯈꯨꯆꯨꯅꯣ꯫ ꯚꯤꯗꯤꯑꯣꯁꯤꯒꯤ ꯃꯇꯥꯡꯗ ꯌꯥꯝ ꯁꯥꯡꯅ ꯍꯥꯏꯗꯣꯛꯈ꯭ꯔꯗꯤ ꯍꯣꯔꯦꯟ ꯚꯤꯗꯤꯑꯣ ꯌꯦꯡꯅꯤꯡꯉꯔꯣꯏ꯫ ꯑꯗꯨꯅ ꯍꯧꯖꯤꯛ ꯚꯤꯗꯤꯑꯣꯁꯤ ꯅꯝꯕꯗ ꯑꯣꯏꯅ ꯀꯃꯥꯏ ꯀꯃꯥꯏ ꯇꯧꯕꯗꯣ ꯍꯥꯏꯐꯦꯠ ꯆꯥꯎꯔꯥꯛꯄ ꯑꯃ ꯂꯤꯖꯒꯦ ꯃꯌꯥꯝꯗ ꯁꯨꯝ, ꯍꯥꯏꯕꯗꯤ ꯚꯤꯗꯤꯑꯣ ꯑꯃ ꯊꯣꯛꯂꯛꯄꯗ ꯉꯁꯥꯏꯒꯤ ꯌꯦꯡꯗꯣꯏꯁꯦ ꯃꯤꯅꯤꯠ 5 ꯈꯛꯇꯅꯤ꯫ ꯃꯤꯅꯤꯠ 5ꯁꯤ ꯅꯝꯅꯕ ꯍꯣꯠꯅꯕꯗ ꯅꯨꯃꯤꯠ ꯀꯌꯥ ꯑꯃ ꯆꯪꯉꯤ꯫ ꯚꯤꯗꯤꯑꯣꯁꯤꯒꯤ ꯃꯇꯥꯡꯗ ꯑꯩꯅ ꯗꯥꯏꯔꯦꯛꯁꯟ ꯇꯧꯖꯕꯗ ꯌꯥꯝꯅ ꯍꯩꯗꯅ ꯅꯠꯇ꯭ꯔꯒ ꯌꯥꯝꯅ ꯐꯖꯔꯦꯅ ꯇꯧꯕꯁꯤ ꯀꯃꯥꯏꯅ ꯇꯧꯖꯒꯦꯁꯦ, ꯑꯩꯅ ꯍꯩꯖꯗꯕ ꯍꯥꯏꯇꯥꯔꯦ, ꯈꯪꯖꯗꯕꯁꯦ ꯀꯃꯥꯏꯅ ꯇꯧꯔ ꯍꯦꯟꯕꯅꯣꯗ ꯁꯞꯄꯣꯔꯇꯔ ꯌꯥꯝ ꯗꯔꯀꯥꯔ ꯂꯩ꯫ ꯃꯔꯝꯗꯤ ꯚꯤꯗꯤꯑꯣ ꯑꯃ ꯐꯖꯍꯟꯕ, ꯃꯌꯥꯝꯗ ꯈꯨꯗꯣꯜ ꯇꯧꯖꯕ ꯍꯥꯏꯕꯁꯤ ꯑꯩꯉꯣꯟꯗ ꯁꯞꯄꯣꯔꯠ ꯌꯥꯝ ꯗꯔꯀꯥꯔ ꯂꯩ꯫ ꯀꯔꯤꯅꯣ ꯄꯥꯝꯃꯤꯕ ꯅꯨꯡꯗ ꯂꯩꯔꯤꯕ ꯄꯣꯠꯁꯦ? ꯏꯁꯩꯁꯦ ꯁꯤꯟꯅꯕꯤꯔꯦ꯫ ꯉꯁꯥꯏꯒꯤ ꯄ꯭ꯔꯗꯛꯁꯟ ꯃ꯭ꯌꯨꯖꯤꯛ ꯇꯤꯝ ꯍꯥꯏꯇꯥꯔꯦ, ꯃ꯭ꯌꯨꯖꯤꯛ ꯇꯤꯝꯁꯤꯅ ꯁꯤꯟꯅꯔꯕ ꯃꯇꯨꯡꯁꯤꯗ ꯉꯁꯥꯏꯒꯤ ꯑꯩꯈꯣꯏꯒꯤ ꯇꯧꯖꯔꯤꯕ ꯚꯤꯗꯤꯑꯣ ꯑꯁꯤꯒꯤ ꯑꯣꯏꯕ ꯌꯥꯡꯂꯦꯟ ꯁꯔꯨ ꯑꯃ ꯂꯩ꯫ ꯌꯥꯡꯂꯦꯟ ꯁꯔꯨꯁꯤꯗꯒꯤ ꯃꯊꯪ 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 ꯂꯥꯛꯄ ꯀꯥꯟꯁꯤꯗ ꯉꯁꯥꯏꯒꯤ ꯌꯥꯡꯂꯦꯟ ꯁꯔꯨꯗꯨꯒꯤ ꯁꯥꯏꯗꯇ ꯍꯥꯏꯗꯣꯔꯛꯄ ꯑꯗꯨꯒꯨꯝꯕ ꯁꯔꯨ ꯑꯃꯅꯦ ꯍꯥꯏꯖꯒꯦ ꯑꯩ ꯏꯁꯥꯁꯦ꯫ ꯃꯔꯝꯗꯤ ꯉꯁꯥꯏꯒꯤ ꯍꯧꯔꯛꯄꯗ ꯍꯥꯏꯇꯥꯔꯦ, ꯁꯨꯃꯥꯏꯅ ꯑꯩꯉꯣꯟꯗ ꯂꯥꯛꯄꯤꯈꯤꯕ ꯍꯥꯏꯇꯥꯔꯦ꯫ ꯑꯗꯣ ꯉꯁꯥꯏꯒꯤ ꯚꯤꯗꯤꯑꯣ ꯑꯁꯤ ꯐꯖꯅꯕ ꯍꯣꯠꯅꯕꯗ ꯅꯝꯕꯔ 1 ꯏꯁꯩ ꯐꯖꯕ ꯊꯤꯕ ꯌꯥꯗꯦ ꯍꯥꯏꯇꯥꯔꯦ꯫ ꯏꯁꯩ ꯐꯖꯕ ꯇꯉꯥꯏ ꯐꯗꯦ꯫ ꯃꯗꯨꯒꯤ ꯏꯁꯩꯁꯦ ꯐꯖꯅꯕ ꯍꯣꯠꯅꯕ ꯂꯤꯔꯤꯛꯁ ꯗꯔꯀꯥꯔ ꯂꯩꯔꯦ꯫ ꯉꯁꯥꯏꯅ ꯐꯖꯅ ꯐꯖꯅ ꯄꯨꯊꯣꯔꯛꯄ ꯃꯇꯝꯁꯤꯗ ꯈ꯭ꯋꯥꯏꯗꯒꯤ ꯍꯦꯟꯅ ꯃꯌꯥꯝꯗ ꯈꯨꯗꯣꯜ ꯇꯧꯕꯗ ꯍꯦꯟꯅ ꯃꯤꯠꯇ ꯎꯍꯟꯕ ꯃꯇꯝꯗ ꯐꯖꯕ ꯍꯥꯏꯁꯦ ꯂꯥꯛꯀꯥꯟꯁꯤꯗ ꯚꯤꯗꯤꯑꯣꯁꯦ ꯇꯉꯥꯏ ꯐꯔꯛꯇꯦ ꯍꯥꯏꯇꯥꯔꯦ꯫ ꯚꯤꯗꯤꯑꯣꯁꯦ ꯀꯃꯥꯏꯅ ꯇꯧꯔꯒ ꯐꯖꯁꯤꯒꯦꯅ ꯇꯥꯟꯅꯕ ꯃꯇꯝꯁꯤꯗ ꯉꯁꯥꯏꯒꯤ ꯄ꯭ꯔꯗꯛꯁꯟ ꯇꯤꯝꯒ ꯉꯁꯥꯏꯒꯤ ꯑꯩꯈꯣꯏꯒꯤ ꯐꯤꯂꯝ, ꯑꯩꯈꯣꯏꯒꯤ ꯚꯤꯗꯤꯑꯣ ꯑꯁꯤꯒꯤ ꯁꯤꯅꯦꯃꯥꯇꯣꯒ꯭ꯔꯥꯐꯔ ꯑꯣꯏꯕꯤꯔꯤꯕ ꯑꯩꯒꯤ ꯃꯔꯨꯞ ꯑꯣꯖꯥ ꯔꯣꯃꯦꯟ꯫ ꯔꯣꯃꯦꯟ ꯅꯣꯡꯁꯤ ꯑꯩꯒ ꯈꯪꯅꯖꯕꯁꯨ ꯀꯨꯏꯔꯦ꯫ ꯚꯤꯗꯤꯑꯣ ꯃꯊꯪ ꯃꯊꯪ ꯂꯥꯛꯄꯗꯒꯤ ꯑꯩꯉꯣꯟꯗ, ꯑꯩꯒꯤ ꯂꯤꯡ ꯑꯣꯏꯅ ꯂꯥꯛꯄꯗꯤ ꯑꯩꯈꯣꯏꯒꯤ ꯀꯦꯃꯦꯔꯥ ꯍꯥꯏꯇꯥꯔꯦ, ꯀꯦꯃꯦꯔꯥꯒꯤ ꯂꯤꯡꯁꯤꯗꯒꯤ ꯂꯥꯛꯄ ꯍꯥꯏꯇꯥꯔꯦ꯫ ꯑꯣꯖꯥ ꯔꯣꯃꯦꯟ ꯅꯣꯡꯅ ꯑꯩꯉꯣꯟꯗ ꯁꯨꯃꯥꯏꯅ ꯚꯤꯗꯤꯑꯣ ꯑꯃ ꯂꯩ, ꯋꯥꯔꯤ ꯁꯨꯃꯥꯏ ꯁꯨꯃꯥꯏꯅ ꯂꯩ, ꯑꯣꯖꯥ ꯀꯃꯥꯏꯅ ꯈꯟꯅꯁꯤꯒꯦ ꯍꯥꯏꯕ ꯃꯇꯝꯁꯤꯗ ꯑꯩꯅ ꯄꯥꯝꯖꯕꯁꯦ ꯀꯩꯗ ꯄꯥꯝꯖꯒꯦ? ꯉꯁꯥꯏꯒꯤ ꯀꯝꯄ꯭ꯂꯦꯟꯗꯣ, ꯀꯔꯤ ꯅꯣꯡ ꯈꯨꯆꯨꯅꯣ, ꯀꯔꯤ ꯅꯣꯡ ꯈꯨꯆꯨꯅꯣ? ꯃꯌꯥꯝꯅꯗꯤ ꯏꯆꯝ ꯆꯝꯅ ꯈꯟꯕ ꯋꯥꯅꯤ꯫ ꯀꯔꯤ ꯅꯣꯡ ꯈꯨꯆꯨꯅꯣ? ꯀꯝꯄ꯭ꯂꯦꯟ ꯑꯃꯅꯦꯕ꯫ ꯉꯁꯥꯏ ꯋꯥꯈ꯭ꯔꯦ, ꯇꯥꯈ꯭ꯔꯦ, ꯂꯣꯏꯈ꯭ꯔꯦ꯫ ꯇꯧꯕꯇꯕꯨ ꯋꯥꯔꯤꯕꯁꯦ ꯀꯅꯥꯗ ꯇꯥꯏꯅꯗꯣꯏꯅꯣ? ꯑꯩꯒꯤ ꯌꯨꯝ ꯊꯨꯝꯃꯦ, ꯑꯩ ꯀꯥꯏꯔꯦ, ꯂꯣꯏꯔꯦ, ꯏꯁꯤꯡ ꯀꯪꯈ꯭ꯔꯦ, ꯑꯗꯨꯝ ꯋꯥꯍꯧꯕꯗꯤ ꯑꯗꯨꯝ ꯑꯩꯅꯦꯕ꯫ ꯁꯤꯒꯤ ꯄꯣꯠꯁꯦ ꯑꯣꯖꯥ ꯔꯣꯃꯦꯟꯁꯤꯅ ꯑꯩꯉꯣꯟꯗ ꯁꯤꯟꯅꯔ ꯃꯇꯨꯡꯁꯤꯗ ꯑꯩꯅ, "ꯑꯣꯖꯥ, ꯀꯃꯥꯏꯅ ꯇꯧꯁꯤꯒꯦ?" ꯑꯗꯨꯗꯤ ꯑꯣꯖꯥ ꯐꯔꯦ, ꯀꯅꯥ ꯀꯅꯥ ꯍꯥꯏꯔꯦ? ꯍꯥꯏꯔꯀꯥꯟꯗ ꯑꯣꯖꯥ ꯔꯣꯃꯦꯟ, "ꯃꯦꯀꯞꯁꯨ ꯑꯩꯅ ꯍꯥꯏꯔꯅꯤ, ꯁꯤꯁꯨ ꯑꯩꯉꯣꯟꯗ ꯂꯣꯏ ꯁꯤꯟꯅꯔꯦ, ꯑꯩ ꯀꯣꯏꯆꯦꯟ ꯆꯦꯜꯂꯗꯕꯅꯤ ꯈꯣꯠꯂꯗꯕꯅꯤ" ꯍꯥꯏꯕꯗꯤ ꯃꯥꯅ ꯌꯥꯝ ꯋꯥꯅ ꯍꯟꯖꯟ ꯍꯟꯖꯟ ꯍꯥꯏ ꯀꯥꯟꯁꯤꯗ ꯑꯩꯁꯦ ꯑꯗꯨꯃꯥꯏꯅ ꯚꯤꯗꯤꯑꯣꯁꯦ ꯃꯥꯏ ꯄꯥꯛꯅ ꯍꯣꯠꯅꯃꯤꯟꯅꯈꯤꯕꯅꯤ꯫ ꯉꯁꯤꯒꯤ ꯇꯥꯔꯤꯛ 18 ꯌꯥꯝꯅ ꯅꯨꯡꯉꯥꯏꯕ ꯅꯨꯃꯤꯠ ꯑꯃꯅꯤ꯫ ꯉꯁꯤ ꯅꯨꯡꯉꯥꯏꯔꯤꯁꯦ ꯉꯁꯥꯏꯒꯤ ꯃꯌꯥꯝꯅ ꯉꯁꯤ ꯃꯄꯨꯡ ꯐꯥꯅꯕꯒꯤꯗꯃꯛꯇ ꯍꯣꯠꯅꯕꯤꯕ, ꯁꯤꯃ ꯑꯩ ꯑꯍꯥꯟꯕꯗ ꯁꯤꯅ ꯌꯥꯝ ꯃꯥꯏ ꯄꯥꯛꯄ ꯑꯃ ꯑꯣꯏꯖꯔꯦ꯫ ꯃꯊꯪꯗ ꯑꯩꯒꯤ ꯄꯥꯕꯨꯡ ꯁꯥꯝꯀꯦꯁꯣꯔꯅ ꯃꯁꯥꯒꯤ ꯉꯝꯗ ꯉꯝꯗ ꯂꯥꯛꯄꯤꯕꯁꯦ, ꯁꯤꯃ ꯌꯥꯝ ꯅꯨꯡꯉꯥꯏꯖꯩ꯫ ꯑꯗꯣ ꯉꯁꯤꯁꯦ ꯑꯌꯨꯛꯁꯤꯃ ꯑꯩꯒꯤ ꯑꯕꯣꯛꯀꯤ ꯑꯁꯇꯤꯅꯦ꯫ ꯉꯁꯤꯁꯦ ꯑꯁꯇꯤꯁꯦ ꯌꯥꯎꯔꯝꯃꯒ ꯑꯩꯁꯦ ꯆꯠꯇ ꯌꯥꯗꯦꯅ ꯉꯁꯥꯏꯒꯤ ꯃꯇꯝꯁꯤ ꯌꯩꯊꯣꯛ ꯌꯩꯁꯤꯟ ꯁꯨꯝ ꯇꯧꯅꯕꯗ ꯑꯣꯖꯥ ꯔꯣꯃꯦꯟ ꯍꯣꯏꯅꯁꯨ, "ꯌꯥꯎꯗ ꯌꯥꯔꯔꯣꯏ", ꯑꯗꯩ ꯑꯣꯖꯥ ꯖꯤꯝ ꯍꯣꯏ ꯃꯣꯏ ꯍꯥꯏꯔꯛꯄꯗꯒꯤ ꯍꯥꯏꯇꯥꯔꯦ꯫ ꯑꯗꯨꯅ ꯌꯥꯝ ꯁꯥꯡꯅꯁꯨ ꯍꯥꯏꯖꯔꯔꯣꯏꯒꯦ꯫ ꯚꯤꯗꯤꯑꯣ ꯑꯁꯤ ꯌꯦꯡꯕ ꯃꯇꯝꯁꯤꯗ ꯑꯩꯅ ꯄꯤꯖꯅꯤꯡꯕꯗꯤ, ꯚꯤꯗꯤꯑꯣ ꯑꯁꯤ ꯌꯦꯡꯉꯒ ꯉꯁꯥꯏ ꯅꯣꯛꯄꯗꯨ ꯅꯠꯇꯕ, ꯀꯔꯤ ꯋꯥꯍꯪꯁꯦ, ꯍꯪꯉꯤꯕ ꯋꯥꯍꯪꯁꯦ ꯀꯅꯥꯗ ꯍꯪꯒꯗꯣꯏꯅꯣ? ꯍꯪꯐꯝ ꯂꯩꯇꯦ ꯍꯧꯖꯤꯛ ꯑꯩꯈꯣꯏ꯫ ꯚꯤꯗꯤꯑꯣ ꯑꯃ ꯅꯝꯃꯦ, ꯏꯁꯩ ꯑꯃ ꯅꯝꯃꯦ, ꯐꯖꯕ ꯐꯤꯂꯝ ꯑꯃ ꯅꯝꯃꯦ, ꯅꯠꯇ꯭ꯔꯒ ꯗꯤꯃꯥꯟ ꯑꯃ ꯂꯩꯔꯦ, ꯑꯦꯕ꯭ꯔꯤ ꯑꯃ ꯂꯩꯔꯦ, ꯇꯧꯕꯇꯕꯨ ꯍꯪꯗꯣꯏꯁꯤꯅ ꯀꯅꯥꯅꯣ, ꯈꯨꯝꯃꯛꯇꯣꯏꯕꯁꯤꯅ ꯀꯅꯥꯅꯣ, ꯊꯨꯡꯗꯣꯏꯁꯤꯅ ꯀꯅꯥꯅꯣ ꯁꯦ ꯑꯩꯈꯣꯏ ꯈꯪꯗ꯭ꯔꯕ ꯇꯥꯏꯃꯤꯡ ꯑꯃꯅꯦꯕ꯫ ꯉꯁꯥꯏꯒꯤ ꯑꯋꯥꯕ ꯇꯥꯔꯤꯕꯁꯦ ꯑꯩꯅ ꯀꯣꯃꯦꯗꯤ ꯐꯣꯝꯗ ꯄꯨꯊꯣꯛꯆꯕꯅꯤ꯫ ꯍꯪꯉꯤꯕ ꯋꯥꯍꯪꯗꯨꯗꯤ ꯑꯩꯒꯤ ꯑꯋꯥꯕꯁꯦ ꯀꯅꯥꯗ ꯋꯥꯀꯠꯇꯣꯏꯅꯣ ꯍꯥꯏꯕꯅꯦꯕ꯫ ꯋꯥꯀꯠꯂꯨꯔ ꯃꯇꯨꯡꯗ ꯐꯪꯗꯣꯏꯁꯤ ꯐꯪꯗꯧꯕ ꯃꯥꯟꯕꯅꯤ, ꯑꯗꯨꯝ ꯐꯪꯗꯅ ꯂꯣꯏꯁꯟꯈ꯭ꯔꯦ꯫ ꯐꯪꯗ꯭ꯔꯤꯅ ꯑꯗꯨꯝ ꯉꯥꯏꯗꯣꯏꯅꯦꯕ꯫ ꯃꯁꯤ ꯑꯩꯅ ꯀꯣꯃꯦꯗꯤ ꯐꯣꯝ ꯑꯃꯗ ꯇꯧꯕ ꯃꯇꯝꯁꯤꯗ ꯁꯨꯃꯥꯏꯅ ꯋꯥꯍꯪ ꯑꯃꯒ ꯍꯪꯖꯕꯅꯤ꯫ ꯃꯌꯥꯝꯗ ꯁꯥꯎꯔꯒ ꯅꯤꯡꯉꯥꯏ ꯇꯧꯔꯒ ꯍꯪꯕꯁꯤ ꯍꯧꯖꯤꯛ ꯇꯥꯗ꯭ꯔꯕꯅꯤꯅ ꯃꯣꯃꯣꯟ ꯅꯣꯛꯑꯒ ꯑꯃꯨꯛ ꯍꯪꯕꯅꯤ꯫ ꯃꯁꯤ ꯑꯩꯒꯤ ꯑꯣꯖꯥꯅ ꯑꯩꯉꯣꯟꯗ ꯇꯥꯛꯄꯤꯔꯝꯕ ꯃꯇꯝꯗ, "ꯏꯕꯨꯡꯉꯣ, ꯋꯥ ꯑꯃ ꯍꯪꯕ ꯍꯥꯏꯁꯦ ꯃꯤꯉꯣꯟꯗ ꯁꯥꯎꯅ ꯍꯪꯕꯕꯨꯗꯤ, ꯅꯨꯡꯁꯤꯅ ꯍꯪꯕꯕꯨꯗꯤ ꯍꯧꯖꯤꯛꯇꯤ ꯅꯣꯛꯑꯒ ꯍꯪꯕꯅꯦꯅ ꯊꯃꯣꯏ ꯌꯧꯅ ꯄꯥꯜꯂꯤꯅ" ꯍꯥꯏꯕꯤꯔꯝꯃꯤ꯫ ꯑꯩꯒꯤ ꯑꯣꯖꯥ ꯂꯩꯈꯤꯗ꯭ꯔꯕ ꯋꯥꯔꯦꯞꯄꯅ ꯁꯨꯃꯥꯏꯅ ꯍꯥꯏꯕꯤꯔꯝꯕꯗꯣ ꯑꯩ ꯃꯥꯒꯤ ꯐꯣꯔꯃꯨꯂꯥꯗꯣ ꯏꯟꯖꯕꯅꯤ꯫ ꯑꯗꯨꯒ ꯑꯩꯅ ꯍꯪꯗꯣꯏꯕ ꯋꯥꯍꯪ ꯑꯁꯤ ꯃꯌꯥꯝꯗ ꯌꯧꯕ ꯉꯝꯕꯁꯨ ꯑꯣꯏꯖꯒꯦ꯫ ꯑꯗꯨꯒ ꯚꯤꯗꯤꯑꯣ ꯑꯁꯤ ꯃꯥꯏ ꯄꯥꯛꯅ ꯑꯩꯈꯣꯏꯒꯤ ꯇꯤꯝ ꯃꯦꯝꯕꯔ ꯄꯨꯝꯅꯃꯛ ꯉꯁꯤꯗꯒꯤ ꯍꯧꯅ ꯅꯤꯡꯊꯧ ꯐꯤꯂꯝꯁꯀꯤ ꯃꯈꯥꯗ ꯄꯨꯊꯣꯔꯛꯄꯒ ꯂꯣꯏꯅꯅ ꯉꯁꯤꯒꯤ ꯃ꯭ꯌꯨꯖꯤꯛ, ꯑꯩꯈꯣꯏꯒꯤ ꯑꯣꯗꯤꯑꯣ ꯍꯥꯏꯇꯥꯔꯦ, ꯑꯣꯗꯤꯑꯣꯒꯤ, ꯀꯔꯤ ꯍꯥꯏꯇꯥꯔꯦ, ꯃꯣꯏꯒꯤ ꯄ꯭ꯔꯗꯛꯁꯟ ꯇꯤꯝꯒꯤ ꯍꯥꯏꯇꯥꯔꯦ, ꯃꯈꯥ ꯇꯥꯅ ꯄꯨꯊꯣꯛꯄꯗ ꯃꯥꯏ ꯄꯥꯛꯄ ꯑꯣꯏꯖꯒꯦ꯫ ꯑꯃꯗꯤ ꯃꯅꯤꯄꯨꯔ ꯏꯃꯥ ꯂꯩꯕꯥꯛꯁꯦ ꯑꯃꯨꯛꯇꯪ ꯄꯨꯟꯅ ꯃꯣꯃꯣꯟ ꯅꯣꯛꯑꯒ ꯅꯨꯡꯉꯥꯏꯃꯤꯟꯅꯔꯁꯤ ꯍꯥꯏꯔꯒ ꯑꯩ ꯃꯇꯥꯡꯁꯤ ꯂꯣꯏꯁꯤꯟꯖꯒꯦ꯫ Thank you. Thank you, sir, our respected Thoibi Ningthou Singh, for your valuable speech regarding today's function and your unparalleled contribution to the Manipuri films. Once and again, thanks a lot. After this, we have an invitees for his speech, and he is none other than this singer of this song, Kari Nong Khusuno, Mr. James Thok, to please come on the stage to deliver your valuable speech. Thank you. ꯄꯨꯝꯅꯃꯛꯄꯨ ꯑꯍꯥꯟꯕꯃꯛꯇꯗ ꯀꯣꯛ ꯅꯣꯟꯅ ꯈꯨꯔꯨꯝꯖꯔꯤ꯫ ꯑꯩꯁꯦ ꯍꯥꯏꯅꯤꯡꯉꯥꯏꯗꯤ ꯌꯥꯝ ꯂꯩꯖꯗꯦ, ꯑꯗꯨꯕꯨ ꯏꯁꯩꯁꯦ ꯀꯃꯥꯏꯅ ꯑꯩꯅ ꯐꯪꯈꯤꯕ ꯍꯥꯏꯕꯁꯦ ꯑꯝꯇꯪ ꯃꯌꯥꯝꯗ ꯑꯩ ꯈꯪꯍꯟꯖꯒꯦꯅ ꯍꯥꯟꯅꯗꯒꯤꯁꯨ ꯑꯗꯨꯝ ꯈꯟꯖꯔꯛꯄ ꯍꯥꯏꯇꯥꯔꯦ꯫ ꯑꯗ ꯏꯁꯩꯁꯦ ꯑꯩꯈꯣꯏꯒꯤ ꯂꯥꯟꯃꯤ ꯍꯥꯏꯔꯤꯕ ꯐꯤꯂꯝꯁꯤꯒꯤ ꯏꯁꯩꯁꯤꯒꯤ ꯔꯦꯀꯣꯔꯠ ꯇꯧꯕ ꯂꯥꯛꯄꯁꯤꯗ ꯑꯩꯒꯤ ꯏꯅꯥꯎ ꯔꯕꯤꯟꯗ꯭ꯔꯣꯅ ꯑꯩꯉꯣꯟꯗ ꯍꯥꯏꯐꯦꯠ ꯇꯥꯍꯜꯂꯦ, ꯂꯥꯏꯟ ꯑꯃꯅꯤ ꯍꯥꯏꯇꯥꯔꯦ꯫ ꯑꯗꯨꯗ ꯑꯩꯅ ꯁꯛꯀꯗꯕ ꯏꯁꯩꯅꯦꯗꯤ ꯍꯥꯏꯗꯦ ꯃꯥꯁꯦ꯫ ꯑꯗꯩ ꯏꯁꯩꯁꯤꯗꯤ ꯑꯩꯅ ꯊꯃꯣꯏ ꯌꯥꯝ ꯄꯥꯝꯖꯈ꯭ꯔꯕ ꯏꯁꯩ ꯑꯃ ꯑꯣꯏꯕ ꯍꯥꯏꯇꯥꯔꯦ꯫ ꯑꯗꯒꯤꯗꯤ ꯑꯃꯨꯛ ꯃꯊꯪꯒꯤ ꯏꯁꯩ ꯑꯇꯣꯞꯄ ꯑꯃꯒꯤ ꯑꯃꯨꯛ ꯔꯦꯀꯣꯔꯗꯤꯡ ꯂꯥꯛꯑꯦ ꯑꯩꯁꯦ꯫ ꯁꯤꯗꯅ ꯑꯃꯨꯛ ꯗꯗꯥ ꯕꯤꯖꯦꯟꯅ ꯑꯃꯨꯛ ꯏꯁꯩꯁꯦ ꯑꯍꯥꯟꯕꯒꯤ ꯁ꯭ꯊꯥꯌꯤꯗꯤ ꯂꯣꯏꯔꯕꯅꯦ ꯍꯥꯏꯔꯒ ꯑꯃꯨꯛ ꯇꯥꯍꯜꯂꯦ꯫ ꯀꯅꯥꯒꯨꯝꯕ ꯑꯃꯅ ꯁꯛꯀꯗꯕ ꯏꯁꯩꯅꯦꯅꯁꯨ ꯍꯥꯏꯐꯦꯠ ꯍꯥꯏꯒꯨꯝ, ꯑꯗꯩ ꯍꯥꯏꯐꯦꯠ ꯇꯧꯔꯒ ꯑꯩꯅꯗꯤ ꯌꯥꯝ ꯄꯥꯝꯖꯕ ꯏꯁꯩ ꯑꯣꯏꯔꯕ ꯍꯥꯏꯇꯥꯔꯦ꯫ ꯑꯗꯨꯗ ꯉꯁꯥꯏꯒꯤ ꯑꯩꯅ ꯗꯗꯥꯗ ꯍꯧꯖꯤꯛꯀꯤ ꯅꯨꯃꯤꯠꯁꯦ ꯄꯨꯡ 2:30 ꯇꯥꯔꯦ, ꯅꯣꯡꯉꯥꯜꯂꯛꯄꯩ ꯔꯦꯀꯣꯔꯗꯤꯡ ꯂꯣꯏꯀꯥꯟꯗ꯫ ꯁꯤꯗ ꯑꯩꯅ ꯗꯗꯥꯗ ꯍꯥꯏꯔꯦ, "ꯗꯗꯥ, ꯏꯁꯩꯁꯦ ꯀꯅꯥꯅ ꯁꯛꯇꯣꯏꯅꯣꯅ?" ꯍꯥꯏ ꯀꯥꯟꯗ ꯃꯥꯅ ꯏꯁꯩꯁꯦ ꯁꯨꯃꯥꯏꯅ ꯑꯩꯈꯣꯏ ꯂꯩꯀꯥꯏꯒꯤ ꯑꯩꯈꯣꯏ ꯈꯪꯅꯕ ꯑꯃꯅ ꯁꯛꯀꯗꯕꯅꯤꯅ ꯍꯥꯏꯕꯁꯤꯗ ꯑꯩꯅ, "ꯗꯗꯥ, ꯁꯤ ꯏꯁꯩꯁꯦ ꯑꯩꯅ ꯁꯛꯆꯔꯛꯀꯦ꯫" ꯑꯩꯅ ꯏꯁꯩꯁꯦ ꯅꯝꯗꯅ ꯑꯩꯅ ꯃꯨꯟꯈꯤꯕꯅꯦ ꯏꯁꯩꯁꯦ꯫ ꯑꯗꯒꯤ ꯀꯩꯅꯣ ꯇꯧꯔꯀꯥꯟꯗ ꯏꯁꯩꯁꯦ ꯁꯛꯀꯗꯕ ꯅꯨꯃꯤꯠꯁꯤꯁꯨ ꯀꯩ ꯍꯥꯏꯇꯥꯔꯦ, ꯑꯩꯈꯣꯏꯁꯦ ꯏꯁꯩꯁꯦ ꯁꯛꯀꯅꯤꯅ ꯇꯁꯦꯡꯅ ꯄ꯭ꯂꯥꯟ ꯇꯧꯔꯒ ꯁꯛꯈꯤꯕ ꯏꯁꯩꯁꯨ ꯑꯣꯏꯈꯤꯗꯦ꯫ ꯅꯣꯡꯃꯥꯏꯖꯤꯡ ꯅꯨꯃꯤꯠꯀꯤ ꯅꯨꯡꯊꯤꯟ ꯑꯃ ꯅꯣꯡ ꯌꯥꯝ ꯀꯟꯅ ꯇꯥꯕ ꯅꯨꯃꯤꯠꯁꯤꯗ ꯏꯅꯥꯎ ꯔꯣꯕꯤꯟꯗ꯭ꯔꯣꯁꯦ ꯐꯣꯟ ꯇꯧꯔꯛꯑꯦ, "ꯗꯥ ꯖꯤꯡ, ꯏꯁꯩꯁꯨ ꯁꯛꯁꯤꯜꯂꯛꯑꯣꯅ" ꯍꯥꯏ꯫ "ꯀꯔꯤ ꯏꯁꯩꯅꯣ?" "ꯅꯣꯡ ꯇꯥꯕꯩꯗꯨꯅꯦꯅ" ꯍꯥꯏ꯫ "ꯃꯌꯦꯛꯁꯨ ꯐꯥꯗꯦ, ꯁꯨꯔꯁꯨ ꯈꯪꯗꯦ, ꯑꯗꯒꯤꯗꯤ ꯃ꯭ꯌꯨꯖꯤꯛꯁꯨ ꯑꯝꯇ ꯇꯥꯗ꯭ꯔꯤ, ꯀꯃꯥꯏꯅ ꯁꯛꯇꯣꯏꯅꯣ?" "ꯑꯩ ꯌꯥꯅꯤ, ꯂꯥꯛꯑꯣ, ꯁꯛꯁꯤꯜꯂꯛꯑꯣ, ꯁꯛꯁꯤꯜꯂꯛꯑꯣ" ꯇꯧꯔꯀꯥꯟꯗ ꯅꯨꯃꯤꯠꯁꯦ ꯑꯩꯈꯣꯏꯒꯤ ꯊꯣꯡꯒꯥꯟꯁꯤꯁꯨ ꯑꯩꯈꯣꯏꯒꯤ ꯏꯁꯤꯡ ꯄꯥꯏꯞ ꯐꯨꯝꯕꯒꯤ ꯑꯆꯧꯕ, ꯒꯥꯔꯤ ꯑꯆꯧꯕ ꯊꯧꯗꯣꯛꯄ ꯌꯥꯗꯕ ꯍꯥꯏꯇꯥꯔꯦ꯫ ꯑꯗꯩꯗ ꯅꯣꯡꯁꯨ ꯇꯥꯅ ꯇꯥꯅ ꯊꯧꯊꯔꯛꯑꯒ ꯃꯥꯂꯣꯝꯗꯒꯤ ꯀꯩꯅꯣ ꯇꯧꯋꯦ, ꯂꯨꯄꯥ 550 ꯈꯔ ꯄꯤꯕ ꯔꯦꯟꯀꯣꯠ ꯑꯃ ꯂꯤꯠꯂꯒ ꯊꯧꯊꯔꯛꯑꯀꯥꯟꯗ ꯅꯨꯃꯤꯠꯁꯦ ꯏꯁꯩꯁꯦ ꯔꯦꯀꯣꯔꯗꯤꯡ ꯇꯧꯋꯦ꯫ ꯑꯗꯣ ꯂꯥꯏꯕꯛ ꯌꯥꯝꯅ ꯐꯈꯤꯕ ꯍꯥꯏꯔꯒꯗꯤ ꯑꯩꯈꯣꯏꯒꯤ ꯏꯅꯥꯎ ꯔꯣꯕꯤꯟꯗ꯭ꯔꯣꯅ ꯏꯁꯩꯁꯤꯒꯤ ꯃꯨꯠꯁꯦ ꯁꯤꯁꯤꯅꯤ, ꯏꯃꯣꯁꯟꯁꯤꯅ ꯁꯤꯁꯤꯅꯤ, ꯁꯦꯡꯅ ꯏꯁꯩꯁꯦ ꯗꯥ ꯖꯤꯡ ꯅꯣꯛꯄ ꯏꯁꯩꯅꯤ, ꯀꯣꯃꯦꯗꯤ ꯏꯁꯩꯅꯤ, ꯇꯧꯕꯇꯕꯨ ꯉꯁꯥꯏꯒꯤ ꯑꯩꯁꯦ ꯃꯌꯥꯡ ꯏꯝꯐꯥꯜꯁꯤ ꯌꯥꯝ ꯇꯣꯏꯅ ꯇꯥꯔꯛꯑꯦ꯫ ꯑꯩꯒꯤ ꯑꯣꯖꯥ, ꯁꯤꯗ ꯂꯦꯡꯁꯤꯟꯕꯤꯔꯤꯕ ꯑꯣꯖꯥ ꯅꯅꯥꯎ, ꯃꯉꯣꯟꯗ ꯏꯁꯩ ꯇꯝꯕꯁꯤ ꯌꯥꯝ ꯇꯣꯏꯅ ꯂꯥꯛꯑꯦ ꯁꯤꯗꯩꯗ꯫ ꯑꯗꯣ ꯃꯌꯥꯝꯁꯦ ꯑꯌꯥꯝꯕꯅ ꯉꯥ ꯐꯥꯔꯝ ꯇꯧꯔꯒ, ꯑꯗꯒꯤ ꯂꯧꯎ ꯁꯤꯡꯎꯕ ꯇꯧꯔꯀꯥꯟꯗ ꯂꯩꯕ ꯂꯝꯅꯤꯁꯦ ꯑꯩꯅ ꯑꯗꯨꯝ ꯃꯌꯥꯡ ꯏꯝꯐꯥꯜꯁꯦ ꯈꯪꯖꯩ꯫ ꯑꯗꯩꯗ ꯑꯩꯒꯤ ꯏꯃꯥꯟꯅꯕ ꯑꯃꯁꯨ ꯂꯩ ꯁꯤꯗ ꯆꯤꯔꯥꯏꯗꯒꯤ, ꯍꯦꯃꯟꯇ ꯍꯥꯏꯅ꯫ ꯑꯗꯣ ꯃꯥꯒꯤꯁꯨ ꯉꯥ ꯐꯥꯔꯝꯁꯤ ꯍꯟꯗꯛꯀꯤ ꯏꯁꯤꯡ ꯆꯥꯎꯕꯁꯤꯗ ꯉꯥꯁꯦ ꯂꯣꯏ ꯆꯠꯈꯤꯕ ꯍꯥꯏꯇꯥꯔꯦ꯫ ꯑꯗꯨꯗ ꯃꯥꯁꯦ ꯑꯩꯉꯣꯟꯗ ꯐꯣꯟ ꯇꯧꯔꯛꯑꯦ, "ꯏꯇꯥꯎ, ꯑꯩꯗꯤ ꯀꯣꯛ ꯍꯥꯞꯄꯦꯍꯦ, ꯉꯥꯁꯨ ꯂꯣꯏ ꯆꯠꯈ꯭ꯔꯦ, ꯁꯤꯗꯤ ꯀꯩꯅꯣ ꯇꯧꯕ ꯀꯩ ꯍꯥꯏꯇꯥꯔꯦ, ꯑꯩꯈꯣꯏꯒꯤ ꯅꯤꯉꯣꯜ ꯆꯥꯛꯀꯧꯕ ꯃꯌꯥ ꯑꯣꯏꯔꯛꯄꯩꯗꯨꯗ ꯃꯥꯁꯦ ꯄꯩꯁꯥ ꯈꯤꯇꯪ ꯁꯥꯖꯅꯤ ꯈꯜꯂꯝꯕ ꯍꯥꯏꯇꯥꯔꯦ꯫" ꯂꯣꯏꯁꯤꯟꯖꯒꯦ꯫ Thank you. Well, God had given a wonderful opportunity to sing such kind of song, and I thank you for your valuable words. ꯃꯌꯥꯝꯒꯤ ꯃꯐꯝꯗ ꯀꯩꯒꯨꯝꯕ ꯑꯃꯈꯛꯇꯪ ꯑꯩ ꯍꯥꯏꯖꯒꯦ꯫ ꯍꯣꯁꯀꯤ, ꯉꯁꯤꯒꯤ ꯐꯪꯁꯟꯁꯤꯒꯤ ꯍꯣꯁ ꯑꯃ ꯑꯣꯏꯅ, ꯑꯗꯣ ꯍꯣꯁꯀꯗꯤ ꯈꯤꯇꯪ ꯃꯔꯤ ꯂꯩꯅꯗꯕ ꯋꯥꯐꯝꯅꯤ꯫ ꯍꯧꯖꯤꯛ ꯑꯩ ꯏꯅꯥꯎ ꯖꯤꯝꯅ ꯏꯁꯩꯁꯤ ꯂꯩꯀꯥꯏꯁꯤꯗꯒꯤ ꯁꯛꯀꯗꯕꯗꯨ ꯀꯅꯥꯁꯨ ꯅꯠꯇꯦ, ꯑꯩ ꯏꯁꯥꯃꯛꯅꯤ꯫ ꯑꯗꯣ ꯑꯩꯅ ꯁꯛꯀꯗꯕ ꯏꯁꯩꯅꯦꯅ ꯏꯁꯩꯁꯤ ꯁꯦꯝꯃꯒ ꯊꯝꯕ ꯏꯁꯩꯅꯤ꯫ ꯑꯩ ꯏꯅꯥꯎ ꯔꯣꯕꯤꯟꯗ꯭ꯔꯣꯅ ꯗꯗꯥꯅ ꯁꯛꯄꯤꯌꯣꯅ, ꯑꯗ ꯑꯩꯅꯁꯨ ꯁꯛꯑꯒꯦꯅ ꯍꯥꯏꯔꯒ ꯏꯁꯩꯁꯦ ꯊꯝꯃꯦ꯫ ꯑꯗꯩꯗꯨꯗ ꯑꯩꯅ ꯁꯦꯀꯦꯟ ꯇꯥꯏꯝ ꯏꯁꯩꯁꯤꯒꯤ ꯃꯇꯥꯡꯗ ꯑꯩꯅ ꯔꯣꯕꯤꯟꯗ꯭ꯔꯣꯗ ꯍꯥꯏꯖꯈꯤ, "ꯏꯅꯥꯎ ꯏꯕꯨꯡꯉꯣ, ꯅꯌꯥꯝꯕꯒꯤ ꯏꯁꯩꯗꯣ ꯑꯝꯇꯪ ꯁꯛꯅꯕ ꯇꯧꯁꯤ, ꯑꯩ ꯈꯔꯁꯨ ꯌꯨꯝꯗ ꯑꯧꯔꯥꯏꯗꯅ ꯇꯧꯔꯕꯅꯤ" ꯍꯥꯏ ꯀꯥꯟꯗ, "ꯗꯗꯥ, ꯑꯗꯨ ꯏꯁꯩꯗꯣ ꯏꯌꯥꯝꯕ ꯑꯃꯈꯛꯅ ꯃꯥꯅꯅꯦ ꯁꯨꯃꯥꯏꯅ ꯁꯛꯀꯦ ꯁꯛꯀꯦꯅ ꯍꯥꯏꯕ ꯉꯝꯗꯗꯅ ꯄꯤꯊꯣꯛꯈ꯭ꯔꯦ, ꯗꯗꯥꯒꯤ ꯃꯇꯨꯡ ꯐꯖꯕ ꯏꯁꯩ ꯑꯃ ꯁꯦꯝꯕꯁꯦ, ꯑꯗꯣ ꯃꯥ ꯁꯛꯆꯈ꯭ꯔꯁꯅꯨꯅ"꯫ ꯑꯗꯨꯗ ꯑꯩꯅ "ꯀꯩꯁꯨ ꯀꯥꯏꯗ꯭ꯔꯦ, ꯐꯔꯦ ꯐꯔꯦ, ꯁꯛꯆꯈ꯭ꯔꯁꯅꯨ꯫ ꯃꯥꯁꯨ, ꯃꯥꯅ ꯌꯥꯝ ꯄꯥꯝꯖꯕꯗꯨꯗ ꯗꯗꯥ ꯑꯩꯁꯨ ꯍꯥꯏꯐꯝ ꯑꯃ ꯈꯪꯗ꯭ꯔꯦ, ꯑꯗꯨꯅ ꯄꯤꯊꯣꯛꯈ꯭ꯔꯕꯅꯤ꯫ ꯗꯗꯥ ꯁꯤꯗꯩ ꯍꯦꯟꯅ ꯐꯖꯕ ꯏꯁꯩ ꯑꯃꯃꯨꯛ ꯁꯦꯝꯃꯒꯦ, ꯑꯗꯨꯒ ꯅꯅꯥꯎꯅ ꯑꯗꯣ ꯃꯁꯤ ꯍꯟꯗꯛꯁꯤꯃꯗꯤ ꯃꯥ ꯁꯛꯍꯟꯈ꯭ꯔꯁꯦ"꯫ ꯑꯗꯨꯃꯥꯏꯅ ꯇꯧꯔꯒ ꯖꯤꯝꯅꯗꯤ ꯃꯁꯛ ꯈꯪꯕꯤꯔꯝꯗ꯭ꯔꯦ, ꯗꯥ ꯁꯅꯥꯃꯇꯨꯝꯁꯦ꯫ ꯑꯩꯅ ꯑꯁꯦꯡꯕꯒꯤꯗꯤ ꯑꯩꯅ ꯁꯛꯀꯗꯕ ꯏꯁꯩꯅꯤ ꯃꯁꯤꯒꯤ ꯏꯁꯩꯁꯦ꯫ Thank you, ꯑꯩ ꯃꯁꯤꯗꯪ ꯍꯥꯏꯖꯒꯦ ꯇꯧꯕꯅꯤ꯫ Next, we have a valuable speech from the invitees and a renowned actor, and he is none other than Oja Bhumeswar Singh, to please come on the stage to deliver your valuable speech. Thank you. ꯉꯁꯤꯒꯤ ꯌꯥꯏꯐꯔꯕ ꯅꯨꯃꯤꯠ ꯑꯁꯤꯗ ꯃꯤꯌꯥꯝꯅ ꯈꯨꯠꯁꯤꯟꯅꯒꯗꯧꯔꯤꯕ ꯃ꯭ꯌꯨꯖꯤꯛ ꯑꯦꯜꯕꯝ ꯀꯔꯤ ꯅꯣꯡ ꯈꯨꯆꯨꯅꯣ, ꯑꯦꯜꯕꯝ ꯑꯁꯤꯒꯤ ꯗꯤꯔꯦꯛꯇꯔ ꯑꯃꯁꯨꯡ ꯄ꯭ꯔꯣꯗ꯭ꯌꯨꯁꯔ ꯑꯗꯩ ꯂꯤꯔꯤꯛꯁ ꯁꯤꯡꯒꯔꯁꯤꯡꯒꯤ ꯃꯥꯏꯀꯩꯗꯒꯤꯁꯨ ꯊꯝꯕꯤꯈ꯭ꯔꯦ꯫ ꯑꯍꯥꯟꯕ ꯑꯣꯏꯅ ꯉꯁꯤꯒꯤ ꯗꯥꯏꯇ ꯂꯦꯡꯁꯤꯟꯕꯤꯔꯤꯕ ꯑꯣꯖꯥꯁꯤꯡ ꯄꯨꯝꯅꯃꯛꯄꯨ ꯈꯨꯔꯨꯝꯖꯔꯤ, ꯂꯣꯏꯅꯅ ꯑꯩꯒꯤ ꯃꯥꯡꯗ ꯂꯦꯡꯁꯤꯟꯕꯤꯔꯤꯕ ꯏꯟꯚꯥꯏꯇꯤꯁ ꯑꯃꯗꯤ ꯑꯥꯔꯇꯤꯁꯁꯤꯡ, ꯂꯩꯀꯥꯏꯒꯤ ꯄꯨꯝꯅꯃꯛ ꯈꯨꯔꯨꯝꯖꯔꯤ꯫ ꯌꯥꯝ ꯁꯔꯄ꯭ꯔꯥꯏꯖ ꯑꯣꯏ꯫ ꯗꯥꯏꯔꯦꯛꯇꯔ ꯅꯤꯡꯊꯣꯡꯅ ꯅꯣꯡꯃ ꯅꯨꯡꯊꯤꯜ ꯑꯃ ꯑꯩꯅ ꯂꯧꯕꯨꯛꯇ ꯂꯩꯔꯤꯉꯩꯗ ꯐꯣꯟ ꯇꯧꯔꯛꯑꯦ꯫ "ꯗꯥ ꯕꯣꯃꯦꯁꯣꯔ, ꯁꯨꯃꯥꯏꯅ ꯇꯧꯗꯅ ꯏꯁꯩ ꯑꯦꯜꯕꯝ ꯑꯃ ꯃꯆꯦꯠ ꯑꯃ ꯌꯥꯎꯁꯤ" ꯍꯥꯏꯅ꯫ ꯑꯩꯈꯣꯏꯗꯤ ꯐꯤꯂꯝꯁꯤ ꯌꯥꯝꯅ ꯀꯨꯏꯅꯁꯨ ꯑꯃꯨꯛ ꯂꯦꯞꯄꯨꯔꯦ, ꯂꯤꯂꯥ ꯑꯃ ꯀꯩꯀꯩ ꯑꯃ ꯇꯧꯗꯅ꯫ ꯁꯨꯃꯥꯏꯅ ꯁꯤꯒꯨꯝꯕ ꯑꯣꯄꯣꯔꯆꯨꯅꯤꯇꯤ ꯑꯃ ꯅꯤꯡꯊꯣꯡꯅ ꯄꯤꯔꯛꯀꯅꯤ ꯍꯥꯏꯕꯁꯨ ꯑꯩꯉꯣꯟꯗ ꯊꯥꯖꯔꯝꯗꯕ꯫ ꯑꯗꯨꯕꯨ ꯍꯥꯟꯅ ꯇꯤꯟꯅꯕ ꯀꯣꯏꯕꯤꯗꯕꯁꯨ ꯑꯣꯏꯕ, ꯑꯗꯒꯤ ꯄꯥꯝꯖꯕꯁꯨ ꯑꯣꯏꯕꯅꯤꯅ, "ꯑꯦ, ꯀꯩꯁꯨ ꯀꯥꯏꯗꯦ, ꯑꯩ ꯁꯪꯅꯕ ꯍꯣꯠꯅꯔꯛꯀꯦꯅ" ꯍꯥꯏꯔꯒ ꯑꯗꯨꯃꯥꯏꯅ ꯇꯧꯗꯅ ꯑꯩ ꯌꯥꯎꯈꯤꯕꯅꯤ ꯑꯦꯜꯕꯝꯁꯤꯗ꯫ ꯆꯨꯝꯅ ꯑꯩꯈꯣꯏꯗꯤ ꯁꯞꯄꯣꯔꯇꯤꯡ ꯍꯥꯏꯇꯥꯔꯦ, ꯑꯩꯈꯣꯏꯒꯤ ꯏꯅꯥꯎ ꯖꯤꯟꯒꯤ, ꯑꯗꯨꯒ ꯄꯥꯕꯨꯡ ꯁ꯭ꯌꯥꯝꯀꯦꯁꯣꯔ, ꯑꯗꯨꯒ ꯂꯩꯕꯤꯔꯤꯕ ꯑꯩꯈꯣꯏꯒꯤ ꯗꯥ ꯒꯨꯅ, ꯑꯩꯈꯣꯏ ꯃꯌꯥꯝ ꯇꯧꯔꯒ ꯁꯦꯝꯒꯠꯄꯅꯦ ꯍꯥꯏꯅ ꯇꯥꯖꯩ꯫ ꯑꯗꯨꯕꯨ ꯁꯨꯇꯤꯡ ꯅꯨꯃꯤꯠꯇꯨꯃꯗꯗꯤ ꯑꯩ ꯄꯥꯕꯨꯡ ꯁ꯭ꯌꯥꯝꯀꯦꯁꯣꯔꯒ ꯑꯗꯒꯤ ꯏꯅꯥꯎ ꯖꯤꯟꯒ ꯑꯩꯈꯣꯏ ꯈꯔ ꯅꯠꯇꯅ ꯑꯇꯣꯞꯄ ꯑꯦꯛꯇꯔ ꯑꯦꯛꯇ꯭ꯔꯦꯁꯇꯤ ꯑꯩꯈꯣꯏ ꯊꯦꯡꯅꯈꯤꯗ꯭ꯔꯦ꯫ ꯑꯗꯨꯕꯨ ꯏꯁꯩꯁꯤꯗꯗꯤ ꯑꯩꯈꯣꯏ ꯐꯦꯃꯤꯂꯤꯅꯤ꯫ ꯐꯤꯂꯝꯗꯁꯨ ꯑꯗꯨꯝ ꯆꯞ ꯃꯥꯟꯅꯩ꯫ ꯁꯤꯟ ꯑꯃ ꯅꯝꯃꯨꯔꯒ ꯐꯤꯂꯝꯗꯨꯒꯤ ꯀꯦꯔꯦꯛꯇꯔ ꯑꯃ ꯐꯪꯗꯅ, ꯁꯤꯟ ꯈꯔ ꯐꯪꯉꯒ ꯑꯇꯣꯞꯄ ꯀꯦꯔꯦꯛꯇꯔ, ꯍꯥꯏꯗꯤ ꯑꯩꯈꯣꯏꯒꯗꯤ ꯄꯨꯂꯞ ꯌꯥꯎꯃꯤꯟꯅꯕ ꯑꯣꯏꯔꯒꯁꯨ ꯁꯛꯀ ꯁꯛꯀ ꯎꯅꯗꯕꯁꯨ ꯌꯥꯝ ꯌꯥꯎꯈꯤ꯫ ꯑꯗꯨꯒ ꯆꯞ ꯃꯥꯟꯅꯩꯅ ꯈꯟꯖꯩ꯫ ꯑꯩꯅ ꯌꯥꯝ ꯅꯨꯡꯉꯥꯏꯖꯔꯤꯗꯤ ꯑꯩ ꯁꯦꯛꯃꯥꯏꯖꯤꯟꯗꯒꯤꯅꯤ꯫ ꯑꯩꯁꯨ ꯄꯤꯁꯛ ꯄꯤꯛꯏꯉꯩꯗꯒꯤ ꯁꯤꯒꯨꯝꯕ ꯂꯤꯂꯥ, ꯗ꯭ꯔꯃꯥ, ꯑꯥꯔꯠꯀꯤ ꯃꯔꯝꯗꯗꯤ ꯌꯥꯝꯅ ꯉꯥꯎꯖꯔꯛꯄ, ꯃꯤꯋꯥꯁꯨ ꯌꯥꯝ ꯇꯥꯕ, ꯌꯨꯝꯗꯁꯨ ꯑꯍꯜ ꯂꯃꯟꯅꯁꯨ ꯌꯥꯝ ꯅꯨꯡꯁꯤꯖꯕ ꯑꯗꯨꯒꯨꯝꯕ ꯑꯃ ꯑꯣꯏꯕ꯫ ꯑꯗꯨꯕꯨ ꯍꯧꯖꯤꯛꯇꯤ ꯑꯅꯝ ꯀꯜꯂꯒ ꯁꯨꯝ ꯆꯪꯉꯛꯈꯤꯕꯗꯒꯤꯗꯤ ꯈꯤꯇꯪꯗꯤ ꯔꯤꯂꯦꯛꯁ ꯇꯧꯔꯦ, ꯑꯍꯜ ꯂꯃꯟꯁꯤꯡ ꯑꯗꯒꯤ ꯑꯩꯒꯤ ꯐꯦꯃꯤꯂꯤꯁꯤꯡꯅꯁꯨ, ꯑꯗꯨꯒ ꯁꯞꯄꯣꯔꯠꯁꯨ ꯇꯧꯕ ꯍꯧꯔꯦ꯫ ꯌꯥꯝ ꯈꯔ ꯊꯦꯡꯅ ꯍꯥꯏꯇꯥꯔꯦ꯫ ꯁꯤꯒꯨꯝꯕ ꯑꯩꯒꯤ ꯂꯝꯗꯝ ꯃꯥꯏꯀꯩ ꯍꯥꯏꯇꯥꯔꯦ, ꯑꯩꯒꯤ ꯁꯦꯛꯃꯥꯏꯖꯤꯟ, ꯎꯆꯤꯋꯥ ꯑꯗꯒꯤ ꯃꯌꯥꯡ ꯏꯝꯐꯥꯜꯁꯦ ꯑꯩꯈꯣꯏꯒꯤ ꯁꯨꯝ ꯃꯥꯏꯀꯩꯅꯤ꯫ ꯑꯩꯒꯤ ꯃꯥꯏꯀꯩꯗꯒꯤ ꯁꯤꯒꯨꯝꯕ ꯁ꯭ꯇꯨꯗꯤꯑꯣ ꯑꯃ ꯂꯩꯗꯅ ꯏꯁꯩ ꯁꯦꯝꯒꯠꯅꯕꯒꯤ, ꯃ꯭ꯌꯨꯖꯤꯛ ꯀꯝꯄꯣꯖꯔꯒ ꯂꯩꯔꯛꯇꯅ, ꯑꯗꯒꯤ ꯇꯣꯉꯥꯟ ꯇꯣꯉꯥꯟꯕ ꯐꯤꯜꯗ ꯊꯕꯛ ꯇꯧꯔꯛꯀꯅꯤ ꯍꯥꯏꯕꯁꯤ ꯑꯩꯈꯣꯏ ꯋꯥꯈꯜꯗꯗꯤ ꯀꯔꯤꯝꯇ ꯂꯩꯔꯝꯕ ꯄꯣꯠ ꯅꯠꯇꯦ꯫ ꯑꯗꯨꯕꯨ ꯂꯩꯔꯛꯏꯁꯦ ꯏꯁꯣꯔ ꯂꯩꯔꯤ ꯑꯃꯁꯨꯡ ꯑꯐꯕ ꯑꯣꯏꯔꯛꯁꯅꯨ꯫ ꯑꯩꯈꯣꯏꯅ ꯑꯉꯥꯡ ꯑꯣꯏꯔꯤꯉꯩ ꯃꯇꯝꯗꯗꯤ ꯑꯩꯈꯣꯏꯅ ꯅꯣꯛꯐꯗꯦꯒꯨꯝꯕ, ꯑꯗꯒꯤ ꯇꯣꯉꯥꯟ ꯇꯣꯉꯥꯟꯕ ꯐꯤꯂꯝꯒꯤ ꯗꯕꯤꯡꯒꯨꯝꯕꯒꯤ ꯀꯩꯅꯣꯝ ꯑꯃ ꯆꯠꯄ ꯃꯇꯝꯗꯗꯤ ꯃꯇꯝꯗꯨꯗ ꯕꯤꯗ꯭ꯌꯥ ꯔꯦꯀꯣꯔꯗꯤꯡꯒꯨꯝꯕ, MSꯀꯨꯝꯕ, ꯑꯗꯩ KPꯒꯨꯝꯕ, ꯁꯝ ꯁ꯭ꯇꯨꯗꯤꯑꯣ ꯈꯔ ꯅꯠꯇꯅ ꯂꯩꯔꯝꯗꯦ꯫ ꯑꯗꯨ ꯍꯧꯖꯤꯛꯇꯤ ꯑꯅꯛꯄꯗ ꯂꯩꯔꯕꯅꯤꯅ ꯑꯩꯁꯨ ꯋꯥꯈꯜ ꯑꯃ ꯂꯥꯛꯑꯦ꯫ ꯑꯩꯒꯤ ꯏꯅꯥꯎ ꯀꯩꯅꯣꯗꯁꯨ, ꯔꯣꯃꯦꯟꯗꯁꯨ ꯑꯩꯅ ꯍꯥꯏꯖꯕꯗꯨꯅꯤ, ꯑꯗꯒꯤ ꯏꯅꯥꯎ ꯕꯤꯖꯦꯟꯗꯁꯨ ꯑꯩꯅ ꯍꯥꯏꯖꯕꯗꯨꯅꯤ꯫ ꯅꯍꯥꯟꯋꯥꯏ ꯑꯩꯅ ꯃꯤꯒꯤ ꯃꯈꯣꯟ ꯃꯌꯥꯝ ꯁꯥꯕꯒꯤ, ꯑꯗꯨꯒꯤ ꯀꯩꯅꯣꯗꯨ, ꯃꯤꯃꯤꯀ꯭ꯔꯥꯏ ꯇꯧꯕꯒꯤ ꯀꯩꯅꯣꯗꯨ ꯑꯩꯉꯣꯟꯗ ꯍꯧꯖꯤꯛ ꯑꯃꯨꯛ ꯏꯅꯧ ꯅꯧꯅ ꯑꯩꯉꯣꯟꯗ ꯁꯥꯒꯠꯅꯤꯡꯕꯒꯤ ꯄꯣꯠ ꯑꯃꯈꯛ ꯂꯥꯛꯑꯦ꯫ ꯍꯥꯏꯗꯤ ꯏꯅꯥꯛꯇ ꯁ꯭ꯇꯨꯗꯤꯑꯣ ꯂꯩꯔꯕꯅꯤꯅ ꯑꯩꯅ ꯁꯪꯀꯥꯟꯗ ꯇ꯭ꯔꯦꯛꯇꯁꯨ ꯂꯧꯕ ꯌꯥꯔꯕꯅꯤꯅ ꯑꯩꯅ ꯇꯣꯉꯥꯟꯕ ꯃꯤ ꯃꯈꯣꯜ 10ꯃꯨꯛꯀꯤꯗꯤ ꯑꯩꯅ ꯀꯝꯄꯥꯏꯟ ꯇꯧꯔꯦ ꯍꯧꯖꯤꯛ꯫ ꯃꯅꯤꯄꯨꯔꯒꯤ ꯑꯐꯥꯎꯕ ꯁꯨꯃꯥꯡ ꯂꯤꯂꯥꯒꯤ ꯑꯗꯩ ꯐꯤꯂꯝꯒꯤ ꯈꯔꯒꯤ ꯀꯝꯄꯥꯏꯟ ꯇꯧꯖꯔꯒ, ꯐꯧꯒ ꯅꯥꯄꯤ ꯃꯌꯥꯝ ꯍꯥꯏꯇꯥꯔꯦ, ꯐꯧ ꯃꯔꯛꯇ ꯌꯦꯠꯄ ꯅꯥꯄꯤ ꯃꯌꯥꯝꯁꯦ ꯈꯠꯅꯕꯒꯤ ꯑꯗꯨꯒꯨꯝꯕ ꯑꯃꯇꯪ ꯑꯩ ꯁꯥꯒꯠꯂꯤ ꯀꯟꯅ꯫ ꯑꯗꯨ ꯑꯩ ꯏꯅꯥꯎ ꯕꯤꯖꯣꯟꯒꯤ ꯁ꯭ꯇꯨꯗꯤꯑꯣ, ꯑꯩꯈꯣꯏ ꯔꯣꯃꯦꯟꯒꯤ, ꯔꯣꯃꯦꯟꯒ ꯃꯌꯥꯝ ꯇꯧꯃꯤꯟꯅꯔꯒ ꯄꯨꯊꯣꯛꯀꯦꯅꯁꯨ ꯑꯩ ꯈꯟꯖꯩ ꯑꯣꯗꯤꯑꯣꯔꯣꯝꯗ꯫ ꯑꯩ ꯋꯥꯈꯜꯁꯤ ꯌꯥꯝ ꯅꯨꯡꯉꯥꯏ ꯍꯧꯖꯤꯛꯁꯦ꯫ ꯃꯔꯝꯗꯤ ꯀꯩꯅꯣ ꯍꯥꯏꯗ, ꯏꯁꯥ ꯌꯥꯎꯈꯤꯕ ꯏꯁꯩꯗꯨꯃ ꯌꯦꯡꯕꯁꯨ ꯐꯪꯗꯣꯔꯕꯅꯤ꯫ ꯑꯗꯨꯒ ꯁꯤꯒꯨꯝꯕ ꯏꯁꯩ ꯑꯃ ꯂꯝꯗꯝꯁꯤꯗꯒꯤ ꯄꯨꯊꯣꯛꯇꯨꯅ ꯃꯅꯤꯄꯨꯔꯒꯤ ꯄꯨꯀꯩ ꯑꯁꯤꯗ, ꯏꯁꯩ ꯑꯦꯜꯕꯝꯒꯤ ꯄꯨꯀꯩꯁꯤꯗ ꯑꯩꯈꯣꯏꯒꯤꯁꯨ ꯑꯃ ꯍꯥꯞꯆꯤꯟꯕ ꯉꯝꯃꯤꯀꯣꯅ ꯈꯟꯖꯔꯨꯕꯗ ꯑꯩꯉꯣꯟꯗ ꯍꯔꯥꯎꯕ ꯅꯨꯡꯉꯥꯏꯕ ꯐꯣꯡꯗꯣꯛꯆꯕ ꯂꯣꯏꯅꯅ ꯏꯁꯣꯔꯅꯁꯨ ꯃꯇꯨꯡ ꯃꯇꯨꯡ ꯇꯥꯔꯛꯄ ꯀꯌꯥ ꯄꯨꯊꯣꯛꯄꯗ ꯌꯥꯝꯅ ꯆꯥꯎꯔꯕ ꯃꯥꯏ ꯄꯥꯛꯄꯒꯤ ꯁꯣꯔꯁꯨ ꯄꯤꯅꯒꯅꯤ꯫ ꯑꯃꯁꯨꯡ ꯂꯝꯗꯝꯁꯤꯒꯤ ꯂꯩꯀꯥꯏꯁꯤ ꯑꯩꯒꯤ ꯃꯔꯨꯞ ꯑꯩꯈꯣꯏꯒꯤ ꯔꯕꯤꯅꯁꯨ ꯍꯥꯏꯕꯤꯈ꯭ꯔꯦ, ꯑꯩꯈꯣꯏꯒꯤ ꯂꯩꯀꯥꯏꯁꯤꯗ ꯁꯨꯃꯥꯏꯅ ꯁ꯭ꯇꯨꯗꯤꯑꯣ ꯑꯃ ꯂꯩꯔꯛꯄꯁꯤ ꯊꯥꯖꯔꯨꯗꯦ꯫ ꯑꯗꯨꯕꯨ ꯁꯨꯃꯥꯏꯅ ꯂꯩꯔꯛꯇꯅ ꯊꯥꯖꯔꯨꯗꯕ ꯊꯕꯛ ꯃꯌꯥꯝ ꯑꯃ ꯇꯧꯔꯒ ꯁꯨꯃꯥꯏꯅ ꯍꯧꯖꯤꯛꯇꯤ ꯑꯩꯈꯣꯏꯒꯤ ꯏꯁꯩ ꯅꯣꯡꯃꯥꯏꯒꯤ ꯂꯝꯁꯤꯗ ꯑꯩꯈꯣꯏꯒꯤ ꯃꯌꯥꯡ ꯏꯝꯐꯥꯜ ꯀꯣꯛꯆꯥ ꯌꯥꯋꯣꯡ ꯂꯩꯀꯥꯏꯁꯤꯁꯨ ꯌꯥꯎꯗꯧꯔꯕꯅꯤ ꯀꯥꯏꯅ ꯍꯥꯏꯕꯤꯕꯁꯦ, ꯃꯁꯤ ꯑꯩꯈꯣꯏꯗ ꯄꯨꯛꯅꯤꯡ ꯆꯥꯎꯊꯣꯛꯆꯕ, ꯅꯨꯡꯉꯥꯏꯖꯕ ꯑꯃꯒ ꯂꯣꯏꯅꯅ ꯑꯩꯈꯣꯏꯒꯤ ꯂꯩꯀꯥꯏ ꯂꯝꯗꯝꯁꯤꯗꯁꯨ ꯁꯤꯒꯨꯝꯕ ꯐꯤꯜꯁꯤꯗ ꯊꯕꯛ ꯇꯧꯕ ꯃꯤ ꯃꯌꯥꯝ ꯂꯩꯀꯣ ꯈꯜꯂꯀꯥꯟꯗ, ꯑꯩ ꯏꯁꯥꯃꯛ ꯌꯥꯎꯗ꯭ꯔꯒꯁꯨ ꯇꯧꯔꯛꯏꯕ ꯃꯌꯥꯝꯗꯨꯗ ꯑꯩ ꯁꯞꯄꯣꯔꯠ ꯇꯧꯖꯅꯤꯡꯕ, ꯑꯗꯒꯤ ꯍꯦꯟꯅ ꯍꯦꯟꯅ ꯊꯣꯛꯂꯛꯅꯕꯒꯤ, ꯁꯤꯒꯨꯝꯕ ꯃꯌꯥꯝꯁꯤ ꯊꯣꯛꯅꯕ ꯑꯥꯔꯇꯤꯁꯄꯨ ꯑꯣꯏꯔꯣ, ꯏꯁꯩ ꯀꯝꯄꯣꯖꯔꯕꯨ ꯑꯣꯏꯔꯣ, ꯂꯤꯔꯤꯛꯁꯄꯨ ꯑꯣꯏꯔꯣ, ꯃꯌꯥꯝ ꯑꯃ ꯍꯦꯟꯅ ꯃꯁꯤꯡ ꯌꯥꯝꯅ ꯊꯣꯛꯂꯛꯑꯀꯥꯟꯗ ꯑꯩꯈꯣꯏꯒꯤ ꯂꯝꯗꯝꯁꯤꯁꯨ ꯍꯧꯖꯤꯛ ꯍꯧꯖꯤꯛꯀꯤ ꯋꯥꯠꯇ ꯄꯥꯗꯕ ꯂꯝꯗꯝ ꯍꯥꯏꯕꯗꯨ ꯑꯣꯏꯔꯛꯀꯗꯧꯔꯤꯕꯅꯤ꯫ ꯃꯔꯝ ꯑꯗꯨꯅ ꯑꯩꯈꯣꯏ ꯍꯣꯠꯅꯁꯤ, ꯇꯨꯡꯗꯁꯨ ꯁꯤꯒꯨꯝꯕ ꯍꯦꯟꯅ ꯑꯐ ꯑꯐꯕ ꯊꯕꯛ ꯃꯌꯥꯝ ꯑꯃ ꯑꯩꯈꯣꯏ ꯑꯦꯜꯕꯝꯅꯤ ꯈꯪꯗꯦ, ꯑꯗꯒꯤ ꯐꯤꯂꯝꯅꯤ ꯈꯪꯗꯦ, ꯑꯩꯈꯣꯏ ꯈꯔ ꯈꯔ ꯆꯦꯟ ꯆꯣꯡꯕ ꯑꯩꯈꯣꯏ ꯃꯁꯦꯟ ꯈꯔ ꯇꯣꯏꯅ ꯎꯅꯔꯒ ꯀꯔꯤ ꯂꯩꯒꯦ, ꯀꯔꯤ ꯂꯩꯒꯦ ꯇꯥꯊꯣꯛ ꯇꯥꯁꯤꯟ ꯇꯧꯅꯗꯅ ꯑꯩꯈꯣꯏꯒꯤ ꯏꯔꯝꯗꯝꯁꯤꯗ ꯂꯥꯏꯔꯔꯕꯅꯤꯅ, ꯑꯗꯨꯕꯨ ꯏꯅꯥꯛ ꯈꯨꯜꯂꯕ ꯑꯩꯈꯣꯏꯒꯤ ꯀꯂꯥ ꯁꯪꯁꯀ꯭ꯔꯤꯇꯤ ꯍꯥꯏꯇꯥꯔꯦ, ꯑꯩꯈꯣꯏꯒꯤ ꯏꯄꯥ ꯏꯄꯨꯅ ꯊꯝꯕꯤꯔꯝꯕ ꯃꯌꯥꯝꯁꯤꯡꯁꯤꯗꯤ ꯀꯥꯏꯔ ꯀꯥꯏꯔ ꯆꯥꯕꯗ ꯂꯣꯏꯕ ꯉꯝꯃꯣꯏꯗꯕꯅꯤꯅ, ꯁꯤꯒꯤ ꯐꯤꯜꯁꯤꯗ ꯈꯣꯡꯗꯥꯃꯤꯟꯅꯕ ꯑꯩꯈꯣꯏ ꯃꯌꯥꯝꯅ ꯍꯦꯟꯅ ꯍꯦꯟꯅ ꯊꯤꯖꯤꯜꯂꯒ ꯍꯦꯟꯅ ꯍꯦꯟꯅ ꯑꯅꯧ ꯑꯅꯧꯕ ꯄꯨꯊꯣꯛꯑꯒ ꯂꯩꯔꯝꯃꯤꯕ ꯑꯩꯈꯣꯏꯒꯤ ꯏꯄꯥ ꯏꯄꯨ ꯂꯥꯏꯑꯣꯏꯔꯕ ꯃꯌꯥꯝ ꯊꯝꯃꯝꯕ ꯑꯩꯈꯣꯏꯒꯤ ꯑꯥꯔꯠ ꯑꯦꯟ ꯀꯜꯆꯔꯒꯤ ꯀꯩꯅꯣꯁꯦ ꯍꯦꯟꯅ ꯍꯦꯟꯅ ꯃꯄꯨꯡ ꯐꯥꯍꯟꯁꯦ ꯍꯥꯏꯕꯒꯤ ꯍꯥꯏꯖꯕꯁꯤ ꯊꯝꯖꯔꯒ ꯃꯌꯥꯝꯗꯒꯤ ꯕꯤꯗꯥꯏ ꯂꯧꯖꯒꯦ꯫ Thank you. Thank you for your very valuable speech and your courage, energy and contribution about the Manipuri Sumang Lila, Manipuri music video album and Manipuri film. Thank you once and again, sir. Bhumeswar, renowned actor. Next, we have a valuable speech from our today's chief guest. Now, may I request our respected sir, Kangjam Jayanta Singh, National Awardee teacher, and today's chief guest to please move ahead on the stage to deliver your valuable speech. Thank you, sir. Hello. ꯑꯍꯥꯟꯕꯃꯛꯇꯗ ꯉꯁꯤꯒꯤ ꯐꯪꯁꯟ ꯑꯁꯤꯒꯤ ꯄ꯭ꯔꯁꯤꯗꯦꯟ ꯑꯣꯏꯕꯤꯔꯤꯕ renowned actor and president Leimaiwal Art Centre ꯑꯣꯖꯥ ꯖꯣꯒꯤꯟꯗ꯭ꯔꯕꯨ ꯏꯀꯥꯏ ꯈꯨꯝꯅꯕ ꯎꯠꯆꯔꯤ꯫ ꯃꯊꯪꯗ ꯒꯦꯁ ꯑꯣꯐ ꯑꯣꯅꯔ ꯐꯝꯕꯤꯔꯤꯕ ꯑꯩꯒꯤ ꯏꯅꯥꯎ ꯏꯔꯣꯝ ꯔꯕꯤ ꯁꯤꯡ, ꯄ꯭ꯔꯁꯤꯗꯦꯟ BJP ꯃꯌꯥꯏ ꯏꯝꯐꯥꯜ ꯃꯟꯗꯜꯕꯨꯁꯨ ꯏꯀꯥꯏ ꯈꯨꯝꯅꯕ ꯎꯠꯆꯔꯤ꯫ ꯂꯣꯏꯅꯅ ꯊꯣꯏꯗꯣꯛꯅ ꯉꯁꯤꯒꯤ ꯑꯈꯟꯅꯅ ꯄꯥꯕꯨꯡ ꯑꯩꯈꯣꯏꯒꯤ ꯁꯥꯝꯀꯤꯁꯣꯔꯕꯨꯁꯨ ꯑꯩ ꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯂꯥꯛꯄꯤꯔꯤꯕ ꯑꯍꯜ ꯂꯃꯟ, ꯑꯥꯔꯇꯤꯁ ꯈꯨꯗꯤꯡꯃꯛꯄꯨ ꯑꯩ ꯁꯨꯞꯆꯟꯖꯔꯒ ꯏꯀꯣꯛ ꯅꯣꯟꯅ ꯏꯀꯥꯏ ꯈꯨꯝꯅꯕ ꯎꯠꯆꯔꯤ꯫ ꯑꯩꯁꯦ ꯋꯥ ꯉꯥꯡꯕꯁꯦ ꯀꯌꯥꯗꯤ ꯅꯨꯡꯉꯥꯏ꯫ ꯐꯪꯁꯟ ꯑꯃꯁꯨ ꯂꯩꯕ, ꯑꯩꯒꯤ ꯑꯣꯖꯥ ꯑꯃ ꯁ꯭ꯇꯦꯠ ꯑꯦꯋꯥꯔꯗ ꯐꯪꯕꯒꯤ ꯔꯤꯁꯦꯞꯁꯟ ꯑꯃ, ꯑꯣꯅꯔꯦꯕꯜ MLA ꯑꯅꯤ ꯌꯥꯎꯒꯗꯕ ꯑꯗꯨꯒꯤ ꯄ꯭ꯔꯣꯒ꯭ꯔꯥꯝꯒꯁꯦ ꯂꯣꯏꯅ ꯉꯁꯤ ꯑꯣꯖꯥꯁꯤꯡ ꯁꯦꯝ ꯁꯥꯕ ꯈꯣꯠꯄ ꯇꯧꯕꯗꯣ ꯉꯁꯤꯗꯤ ꯑꯣꯞꯄꯁꯤ ꯑꯩ ꯏꯁꯨ ꯑꯃꯒꯤ ꯐꯪꯁꯟ ꯌꯥꯎꯔꯒꯦ ꯍꯥꯏꯅ꯫ ꯑꯗꯩ ꯂꯤꯂꯥꯒ ꯑꯩ ꯍꯩꯕ ꯍꯩꯇꯕ ꯁꯨꯝ ꯑꯉꯥꯡꯒꯤ ꯏꯟꯇꯔꯦꯁ ꯑꯗꯨꯝ ꯇꯝꯕꯤꯕ ꯍꯥꯏꯇꯥꯔꯦ꯫ ꯐꯣꯔ ꯄ꯭ꯔꯗꯛꯁꯟꯅꯤ꯫ ꯑꯩꯒꯤ ꯄꯥꯔꯠ 2 ꯑꯃ ꯗꯤꯁꯦꯝꯕꯔ 15 ꯄꯨꯊꯣꯛꯀꯗꯕ ꯁ꯭ꯀꯨꯜꯒꯤ, ꯑꯗꯨꯒꯤꯁꯨ ꯑꯃꯨꯛ ꯂꯤꯂꯥ ꯔꯤꯍꯔꯁꯦꯜ ꯇꯧꯔꯝꯕ, ꯑꯗꯨ ꯈꯣꯟ ꯆꯦꯟꯁꯤ ꯌꯥꯝ ꯅꯨꯡꯉꯥꯏꯇ꯭ꯔꯦ ꯍꯥꯏꯇꯥꯔꯦ꯫ ꯑꯗꯣ ꯌꯥꯝ ꯅꯨꯡꯉꯥꯏ꯫ ꯑꯗꯣ ꯑꯩꯁꯨ ꯉꯁꯥꯏꯒꯤ ꯁ꯭ꯀꯨꯜꯒꯤ ꯊꯕꯛ ꯃꯌꯥꯝ ꯇꯧꯔꯒ ꯂꯥꯛꯑꯀꯥꯟꯗ ꯌꯥꯝ ꯋꯥꯈꯤꯕ ꯍꯥꯏꯇꯥꯔꯦ꯫ ꯑꯗꯣ ꯑꯥꯔꯠꯀꯤ ꯂꯝꯗ ꯈꯣꯡꯗꯥꯔꯤꯕ ꯏꯆꯤꯜ ꯏꯅꯥꯎ ꯂꯥꯏ ꯒꯨꯔꯨ ꯑꯍꯜ ꯂꯃꯟꯁꯤꯡꯒꯤ ꯎꯔꯀꯥꯟꯗ ꯑꯩꯁꯨ ꯑꯥꯔꯠꯀꯤ ꯀꯩꯅꯣꯝ ꯁꯨꯝ ꯇꯥꯎꯔ ꯆꯠꯂꯛꯄ ꯍꯥꯏꯇꯥꯔꯦ꯫ ꯉꯥꯏꯍꯥꯛꯇꯪ ꯋꯥꯈꯜꯁꯦ ꯐ꯭ꯔꯦꯁ ꯑꯣꯏꯔꯛꯄ ꯍꯥꯏꯇꯥꯔꯦ꯫ ꯑꯗꯣ ꯑꯩꯁꯨ ꯑꯩꯈꯣꯏ ꯏꯇꯥꯎ ꯃꯅꯤꯁꯨ ꯌꯥꯎꯔꯦꯅ, ꯑꯩꯁꯨ ꯌꯥꯎꯕ ꯐꯪꯉꯛꯄ ꯌꯥꯏ ꯀꯥꯏꯅ ꯋꯥꯈꯜꯗꯁꯨ ꯁꯥꯒꯠꯆꯔꯒ ꯂꯩꯆꯤꯜ ꯃꯔꯛꯇꯒ ꯄꯥꯏꯗꯅ ꯈꯣꯠꯇꯅ ꯏꯁꯩꯁꯦ ꯁꯛꯎꯔꯕ ꯍꯥꯏꯇꯥꯔꯦ꯫ ꯌꯥꯝ ꯅꯨꯡꯉꯥꯏꯕ ꯍꯥꯏꯇꯥꯔꯦ꯫ ꯀꯔꯤꯒꯤꯅꯣ ꯁꯤꯒꯤ ꯅꯨꯡꯉꯥꯏꯍꯜꯂꯛꯏꯁꯤ ꯀꯅꯥꯅꯅꯣ ꯍꯥꯏꯕꯗ, ꯑꯩꯈꯣꯏꯒꯤ ꯇꯤꯝ ꯑꯃ ꯂꯩ ꯁꯤꯗ, ꯌꯥꯝꯅ ꯑꯩꯈꯣꯏ ꯔꯕꯤꯅꯁꯨ ꯍꯥꯏꯕꯤꯈ꯭ꯔꯦ, ꯑꯩꯈꯣꯏꯒꯤ ꯅꯨꯡꯗꯥꯡ ꯊꯦꯡꯀꯥꯟꯗ ꯌꯥꯝ ꯇꯧꯕ ꯍꯥꯏꯇꯥꯔꯦ꯫ ꯑꯗꯨ ꯅꯛꯁꯜꯂꯛꯄꯒꯤ ꯑꯩꯈꯣꯏꯗ ꯅꯨꯡꯉꯥꯏꯕ ꯑꯃ, ꯉꯁꯤ ꯑꯩꯈꯣꯏ ꯏꯇꯥꯎ ꯃꯅꯤ ꯐꯤꯂꯝ ꯀꯨꯝꯕ ꯐꯪꯈꯤꯕ, ꯑꯦꯜꯕꯝ ꯀꯨꯝꯕ ꯐꯪꯈꯤꯕ, ꯑꯗ ꯑꯩꯈꯣꯏꯁꯨ ꯐꯪꯒꯗꯣꯔꯤꯕꯅꯤꯀꯣ, ꯑꯩ ꯆꯥꯟꯁ ꯑꯃ ꯂꯩꯔꯦ ꯈꯟꯖꯔꯛꯏꯅꯤ꯫ ꯁꯨꯝ ꯅꯨꯡꯉꯥꯏꯕ ꯍꯥꯏ꯫ ꯑꯗ ꯁꯤꯒꯤ ꯀꯥꯟꯅꯕꯁꯦ ꯁꯤꯅꯦꯕ ꯑꯩꯈꯣꯏꯅ ꯂꯩꯀꯥꯏꯗ ꯂꯩꯕꯒꯤ ꯅꯨꯡꯉꯥꯏꯕꯁꯦ꯫ ꯑꯗꯣ ꯂꯩꯀꯥꯏꯗ ꯂꯩꯕꯒꯤ ꯅꯨꯡꯉꯥꯏꯕꯁꯤꯒꯤ ꯑꯃꯨꯛ ꯑꯣꯟꯅ ꯇꯩꯅꯕ ꯀꯩꯗꯧꯒꯦꯗ, ꯅꯛꯅ ꯂꯩꯕꯒꯤ ꯂꯩꯃꯤꯟꯅꯔꯤꯕ ꯃꯌꯥꯝꯅꯗꯤ ꯀꯌꯥ ꯑꯩꯈꯣꯏꯒꯤ ꯃꯥꯒꯤ ꯚꯦꯂꯨ ꯂꯩꯔꯤꯕ ꯆꯥꯡꯗꯣ ꯌꯧꯅꯗꯤ ꯈꯟꯗꯕꯅꯦꯕ꯫ ꯈꯨꯗꯝ ꯑꯣꯏꯅ ꯂꯩꯔꯤꯕ ꯆꯥꯡꯁꯤꯅ 90% ꯑꯣꯏꯔꯒꯁꯨ ꯂꯩꯀꯥꯏꯗꯒꯤ ꯃꯤꯅ ꯈꯜꯂꯛꯄꯗꯗꯤ 70, 60ꯗ ꯍꯥꯏꯅꯤ ꯅꯛꯅ ꯐꯪꯕꯒꯤ꯫ ꯑꯗꯨꯕꯨ ꯃꯁꯤ ꯑꯩꯈꯣꯏ ꯄꯨꯛꯅꯤꯡ ꯑꯩꯈꯣꯏ ꯌꯥꯝ ꯊꯧꯒꯠꯃꯤꯟꯅꯁꯤ ꯃꯌꯥꯝ꯫ ꯑꯗꯣ ꯑꯩ ꯃꯔꯛ ꯃꯔꯛꯇ ꯌꯥꯝ ꯅꯨꯡꯉꯥꯏꯔꯤꯁꯦ, ꯑꯩ ꯉꯁꯥꯏꯒꯤ ꯋꯥꯔꯝꯕ ꯃꯌꯥꯝ ꯂꯣꯏ ꯀꯥꯎꯋꯦ ꯍꯥꯏꯖꯔꯤꯁꯦ꯫ ꯑꯩꯅ ꯁ꯭ꯀꯨꯜꯒꯤ ꯌꯥꯝ ꯆꯤꯜꯂꯀꯥꯟꯗ ꯑꯩꯅ ꯅꯣꯡꯃ ꯑꯣꯖꯥꯁꯤꯡꯗ "ꯂꯥꯛꯑꯣ, ꯆꯠꯁꯤ ꯂꯥꯛꯑꯣ" ꯌꯥꯆꯪꯕ ꯃꯇꯝꯁꯤꯗ ꯑꯩ ꯁꯦꯟꯗ꯭ꯔꯥ ꯆꯠꯀꯥꯟꯗ, ꯁꯦꯟꯗ꯭ꯔꯥꯒꯤ ꯃꯝꯃꯀꯥꯟꯒꯤ ꯅꯨꯡꯉꯥꯏꯕ ꯑꯃ, ꯑꯩꯈꯣꯏ ꯃꯩ ꯊꯥꯜꯂꯒ ꯈꯣꯏ ꯆꯣꯞꯄꯒꯤ ꯀꯩꯅꯣ ꯇꯧꯕꯒꯤ ꯃꯩꯉꯥꯟꯁꯤꯗ ꯅꯨꯡꯗꯥꯡꯁꯤꯗ ꯃꯝꯕ ꯍꯥꯏꯕ ꯄꯣꯠꯁꯦ ꯑꯩꯅ ꯈꯪꯉꯤꯕ ꯆꯥꯡꯗꯨ ꯂꯦꯞꯄꯒ ꯊꯝꯕ ꯌꯥꯗꯦꯕ꯫ ꯃꯇꯝ ꯃꯇꯝꯒꯤ ꯑꯍꯣꯡꯕ ꯂꯥꯛꯄꯗ ꯑꯩꯈꯣꯏ ꯅꯩꯅꯕ ꯇꯥꯏ꯫ ꯑꯗꯨ ꯏꯁꯩꯁꯨ ꯉꯥꯏ, ꯑꯃꯁꯨ ꯉꯥꯏ, ꯑꯗꯨꯒ ꯑꯩꯈꯣꯏ ꯏꯁꯨ ꯔꯣꯕꯤꯟꯗ꯭ꯔꯣ ꯌꯥꯝ ꯐꯖꯅ ꯃꯥ ꯇꯧꯔꯤ꯫ ꯑꯗꯒꯤ ꯑꯩꯈꯣꯏꯒꯤ ꯏꯅꯥꯎ ꯏꯁꯨ ꯕꯤꯖꯦꯟ, ꯑꯗꯒꯤ ꯑꯩꯈꯣꯏꯒꯤ ꯁꯅꯥꯃꯇꯨꯝ꯫ ꯑꯗꯨꯅ ꯍꯧꯖꯤꯛ ꯁꯅꯥꯃꯇꯨꯝꯅ ꯁꯛꯀꯗꯕ ꯏꯁꯩ ꯑꯃ ꯃꯤꯅ ꯃꯨꯟꯕꯤꯈ꯭ꯔꯦ, ꯌꯥꯝ ꯅꯨꯡꯉꯥꯏꯇꯦ꯫ ꯑꯗꯨꯅ ꯍꯟꯗꯛ ꯑꯩꯈꯣꯏ ꯂꯥꯛꯏꯕ ꯃꯌꯥꯝꯁꯦ ꯎꯄꯥꯜ ꯋꯥꯄꯥꯜ ꯌꯥꯝꯅ ꯊꯥꯔꯁꯤ꯫ ꯑꯗꯨꯒ ꯅꯣꯡ ꯍꯦꯛ ꯆꯨꯕꯗ ꯏꯁꯤꯡ ꯆꯥꯎꯔ ꯐꯥꯝ ꯅꯨꯡ ꯄꯥꯡꯊꯣꯛꯇ꯭ꯔꯀꯥꯟꯗ ꯕꯣꯅꯣ ꯀꯧꯕ ꯅꯤꯄꯥꯁꯤꯅ ꯃꯌꯨꯝ ꯄꯥꯟꯕ ꯐꯪꯉꯀꯥꯟꯗ ꯃꯥꯅ ꯅꯨꯡꯉꯥꯏꯔꯛꯄ ꯏꯁꯩꯗꯣ ꯏꯁꯩ ꯃꯌꯥꯝ ꯏꯕꯤꯔꯣ, ꯎꯄꯥꯜ ꯋꯥꯄꯥꯜ ꯊꯥꯔꯁꯦ, ꯑꯗꯨꯒ ꯅꯣꯡꯁꯦ ꯆꯨꯔꯀꯥꯟꯗ ꯏꯁꯤꯡꯁꯦ ꯖꯣꯔꯣ ꯖꯣꯔꯣ ꯇꯥꯔ ꯐꯥꯟꯁꯦ ꯄꯥꯊꯣꯛꯇ꯭ꯔꯕ ꯃꯇꯝꯗꯨꯗ ꯅꯨꯡꯉꯥꯏꯔꯀꯥꯟꯗ ꯕꯣꯅꯣꯒ ꯄꯥꯈꯪ ꯁꯤꯔꯤꯁꯦ ꯃꯌꯨꯝ ꯑꯝꯇ ꯄꯥꯜꯍꯟꯁꯤ ꯕꯤꯖꯦꯟ꯫ ꯑꯗꯨꯒꯅꯦ, ꯏꯁꯩ ꯐꯖꯕ ꯑꯃ ꯏꯔꯒ ꯑꯩꯒꯤ ꯏꯆꯥ ꯁꯅꯥ ꯃꯇꯨꯝꯁꯤ ꯍꯧꯖꯤꯛ ꯅꯨꯡꯉꯥꯏꯕꯒꯤ ꯏꯁꯩꯗꯨ ꯑꯝꯇ ꯁꯛꯍꯟꯁꯤ꯫ ꯃꯁꯤꯃꯁꯨ ꯑꯩ ꯍꯥꯏꯖꯔꯒꯦ꯫ ꯑꯗꯨꯅ ꯌꯥꯝ ꯅꯨꯡꯉꯥꯏꯔꯦ꯫ ꯑꯗꯨꯅ ꯄꯨꯟꯁꯤꯁꯤꯗꯤ ꯁ꯭ꯇ꯭ꯔꯒꯜ ꯉꯥꯛꯇꯅꯤ꯫ ꯑꯗꯨꯅ ꯑꯩꯈꯣꯏꯅ ꯍꯧꯖꯤꯛ ꯂꯩꯔꯤꯕ ꯊꯥꯛꯇꯣ ꯑꯗꯨꯗ ꯂꯣꯏꯁꯤꯟꯒꯦ ꯈꯟꯒꯅꯨ꯫ ꯇꯝꯕꯤꯌꯨ, ꯁ꯭ꯇ꯭ꯔꯒꯜ ꯇꯧꯕꯤꯌꯨ꯫ ꯑꯗꯨꯅ ꯄꯨꯟꯁꯤꯗ ꯆꯦꯂꯦꯟꯖ, ꯑꯩꯈꯣꯏ ꯁ꯭ꯇ꯭ꯔꯒꯜ ꯌꯥꯎꯗ꯭ꯔꯕ ꯀꯩꯗꯧꯅꯨꯡꯗꯁꯨ ꯃꯥꯏ ꯄꯥꯛꯑꯣꯏ꯫ ꯑꯩꯅ ꯌꯥꯝ ꯂꯥꯏꯅ ꯉꯁꯤ ꯇꯧꯕ ꯌꯥꯕ ꯊꯕꯛ ꯈꯔ ꯇꯧꯔꯒ ꯑꯩ ꯄꯨꯟꯁꯤ ꯂꯦꯟꯊꯣꯛꯑꯒꯗꯤ ꯃꯥꯏ ꯄꯥꯛꯑꯣꯏ꯫ ꯑꯗꯨꯅ ꯁ꯭ꯇ꯭ꯔꯒꯜꯗꯤ ꯑꯗꯨꯝ ꯊꯦꯡꯅꯒꯅꯤ, ꯑꯩꯈꯣꯏꯁꯨ ꯊꯦꯡꯅꯔꯤꯅꯤ꯫ ꯑꯗꯨꯅ ꯄꯨꯟꯁꯤꯁꯤ ꯁ꯭ꯇ꯭ꯔꯒꯜ ꯊꯦꯡꯅꯀꯥꯟꯗ ꯑꯩꯈꯣꯏꯅ ꯉꯁꯤ, ꯑꯩꯅ ꯉꯁꯤ ꯅꯦꯁꯅꯦꯜ ꯑꯦꯋꯥꯔꯗꯤꯅꯦꯅ ꯂꯦꯞꯄ ꯉꯝꯃꯤꯕ, ꯑꯗꯒꯤ ꯃꯤꯅ ꯍꯥꯏꯕꯤꯔꯤꯕꯁꯦ ꯏꯆꯝ ꯆꯝꯅ ꯍꯦꯛꯇ ꯇꯧꯔꯒ ꯐꯪꯉꯛꯈꯤꯕ ꯅꯠꯇꯦ꯫ ꯑꯩ ꯄꯨꯟꯁꯤꯗ ꯑꯩꯒꯤ ꯏꯃꯨꯡꯒꯤ ꯇꯧꯕ ꯌꯥꯕ ꯊꯕꯛ ꯃꯌꯥꯝ ꯍꯨꯟꯗꯣꯛꯑꯝꯃꯒ ꯏꯃꯨꯡꯒꯤ ꯏꯆꯥ ꯏꯁꯨꯒꯤ ꯈꯟꯗ꯭ꯔꯀꯥꯟꯗ ꯁ꯭ꯀꯨꯜꯗꯐꯥꯎ ꯑꯉꯥꯡꯅ ꯂꯦꯛꯁꯤ ꯒꯥꯏꯊꯣꯛ ꯂꯧꯊꯣꯛꯄꯤ, ꯑꯗꯒꯤ ꯃꯈꯣꯏꯒꯤꯗꯃꯛꯇ ꯈꯟꯕꯗ ꯏꯃꯨꯡꯗꯒꯤ ꯐꯥꯎ ꯄꯩꯁꯥ ꯍꯨꯔꯥꯜꯂꯒ ꯇꯧꯔꯀꯥꯟꯗ ꯏꯃꯨꯡꯗꯅ ꯍꯧꯖꯤꯛꯁꯤ ꯏꯟꯀꯝꯁꯤ ꯌꯥꯝ ꯇꯨꯡꯅꯕꯀꯣ, ꯑꯗꯨꯒꯨꯝꯕ ꯈꯔ ꯌꯥꯎꯔꯀꯥꯟꯗ ꯉꯁꯤ ꯑꯩꯒꯤ ꯊꯥꯛꯁꯤ ꯌꯧꯔꯛꯏꯅꯤ꯫ ꯑꯗꯨꯅ ꯅꯈꯣꯏꯁꯨ ꯅꯈꯣꯏꯅ ꯄꯥꯝꯃꯤꯕ ꯁꯤꯟꯐꯝꯗꯨꯗ ꯇꯧꯒꯦꯅ ꯈꯜꯂꯨꯅ ꯄꯨꯛꯅꯤꯡ ꯆꯞ ꯌꯨꯡꯅ ꯂꯦꯞꯄ ꯀꯥꯟꯗ ꯅꯈꯣꯏꯒꯤ ꯑꯩꯈꯣꯏꯒꯤ ꯁ꯭ꯇ꯭ꯔꯒꯜ ꯃꯌꯥꯝꯗꯣ ꯊꯦꯡꯅꯔ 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 ꯆꯠꯂꯒ ꯑꯩꯈꯣꯏꯒꯤ ꯊꯕꯛꯇꯣ ꯃꯥꯏ ꯄꯥꯛꯀꯗꯕꯅꯤ꯫ ꯂꯧ ꯄꯔꯤ ꯑꯃ ꯆꯥꯎꯕ ꯐꯥꯝꯗ ꯉꯥ 500 ꯊꯥꯗꯔꯒ ꯁꯖꯤꯛ ꯀꯣꯛꯊꯣꯡ ꯑꯅꯤꯅ ꯌꯥꯔꯦ ꯍꯥꯏꯕꯗꯨ ꯅꯠꯇꯕ, ꯁꯖꯤꯛ ꯀꯣꯛꯊꯣꯡ ꯑꯅꯤꯅ ꯆꯥ ꯇꯥꯔꯗꯤ ꯑꯩ ꯇꯪꯈꯥꯏ ꯑꯃ ꯍꯦꯟꯅ ꯐꯥꯖꯤꯜꯂꯝꯒꯦꯅ, ꯍꯦꯟꯅ ꯄ꯭ꯔꯗꯛ ꯂꯩꯅꯕ, ꯑꯗꯨꯃꯥꯏꯅ ꯈꯜꯂꯒ ꯑꯩꯈꯣꯏ ꯍꯣꯠꯅꯁꯤ, ꯃꯥꯏ ꯄꯥꯛꯀꯅꯤ꯫ ꯑꯗꯨꯅ APJ Abdul ꯀꯂꯥꯝꯅ ꯍꯥꯏꯕ ꯋꯥ ꯑꯃ ꯅꯤꯡꯁꯤꯡꯉꯛꯏ, "ꯄꯨꯟꯁꯤꯗ ꯃꯥꯏ ꯄꯥꯛꯀꯦꯗꯤ ꯑꯆꯨꯝꯕ ꯑꯩꯅ ꯆꯠꯀꯗꯕ ꯂꯝꯕꯤ ꯈꯟꯕꯗ ꯂꯩ꯫ ꯑꯗꯨꯒ ꯑꯗꯨꯗꯣ ꯈꯟꯕꯗ ꯂꯩ, ꯇꯧꯔꯁꯨ ꯑꯗꯨ ꯉꯝꯅꯕ ꯍꯣꯠꯅꯒꯗꯕꯅꯤ, ꯅꯪ ꯐꯪꯅꯕꯁꯨ ꯍꯣꯠꯅꯒꯗꯕꯅꯤ" ꯍꯥꯏꯕ ꯃꯥꯒꯤ ꯋꯥꯍꯩ ꯌꯥꯝ ꯐꯖꯕ ꯂꯩ꯫ ꯑꯗꯨꯒ ꯑꯈꯪ ꯑꯍꯩ ꯇꯥꯟꯅꯧ꯫ ꯑꯗꯨꯒ ꯃꯤꯑꯣꯏꯕꯁꯤꯅ ꯈ꯭ꯋꯥꯏꯗꯒꯤ ꯑꯣꯖꯥ ꯅꯤꯄꯥꯝꯆꯥꯅ ꯚꯣꯠ ꯀꯥꯗ꯭ꯔꯀꯥꯟꯗ ꯍꯧꯖꯤꯛꯇꯤ ꯑꯍꯜ ꯂꯃꯟ ꯃꯅꯥꯛ ꯆꯠꯂꯒ ꯍꯪꯕꯒꯤ ꯄꯣꯠꯁꯦ ꯌꯥꯝ ꯋꯥꯠꯂꯦ꯫ ꯑꯌꯥꯝꯕꯅ ꯌꯨꯇꯨꯕꯇ ꯀꯩꯗ ꯐꯪꯉꯕꯅꯤ, ꯃꯤꯔꯥꯏꯕ ꯑꯃ ꯂꯩ꯫ ꯑꯗꯨꯒ ꯌꯥꯔꯒꯗꯤ ꯏꯁꯩ ꯅꯣꯡꯃꯥꯏꯒꯤ ꯂꯝꯗꯁꯨ ꯑꯍꯜ ꯂꯃꯟꯁꯤꯡ ꯌꯥꯝ ꯇꯥꯟꯅꯕꯤꯌꯨ꯫ ꯑꯩ ꯑꯣꯖꯥ ꯅꯤꯄꯥꯝꯆꯥ ꯅꯣꯡꯃ ꯊꯦꯡꯅꯍꯧꯋꯦ, ꯃꯥꯅ ꯚꯣꯠ ꯀꯥꯗ꯭ꯔꯀꯥꯟꯗ꯫ ꯑꯗꯣ ꯃꯥꯅ ꯄꯨꯟꯁꯤꯗ ꯃꯥꯅ ꯑꯩꯉꯣꯟꯗ, ꯑꯩꯈꯣꯏꯒꯤ ꯑꯣꯖꯥ ꯇꯣꯝꯕꯤꯁꯦꯒ ꯆꯠꯃꯤꯟꯅꯕꯅꯦ, ꯑꯪꯀꯜ ꯇꯣꯝꯕꯤꯁꯦꯒ꯫ ꯑꯗ ꯃꯥꯅ ꯍꯥꯏꯕꯁꯤ, ꯑꯩꯉꯣꯟꯗ ꯑꯣꯖꯥꯅꯦ ꯍꯥꯏꯗꯅ ꯃꯥꯅ ꯋꯥꯍꯪ ꯑꯃ ꯍꯪꯉꯛꯑꯦ꯫ ꯄꯨꯟꯁꯤꯗ ꯈ꯭ꯋꯥꯏꯗꯒꯤ ꯑꯩ ꯃꯁꯤ ꯃꯇꯥꯡ ꯆꯥꯕ ꯆꯥꯔꯝꯕ ꯌꯥꯏ, ꯆꯥꯔꯝꯗꯕ ꯌꯥꯏ, ꯑꯩꯅ ꯁꯨꯝ ꯃꯌꯥꯝ ꯃꯦꯁꯦꯖ ꯑꯣꯖꯥ ꯅꯤꯄꯥꯝꯆꯥꯅ ꯍꯥꯏꯔꯝꯕ, ꯂꯥꯏ ꯑꯣꯏꯔꯕ ꯑꯍꯟꯗꯨꯅ ꯍꯥꯏꯔꯝꯕꯗꯣ ꯃꯌꯥꯝꯗ ꯁꯤꯌꯥꯔ ꯇꯧꯅꯤꯡꯕ, ꯑꯗꯨ ꯈꯤꯇꯪꯁꯨ ꯂꯧꯁꯤꯟꯕ ꯌꯥꯕ꯭ꯔꯥ ꯍꯥꯏꯅ ꯑꯩ ꯄꯟꯖꯔꯛꯄꯅꯤ꯫ ꯑꯗꯣ ꯑꯣꯖꯥ ꯅꯤꯄꯥꯝꯆꯥꯅ ꯍꯥꯏꯕꯁꯦ ꯑꯩꯉꯣꯟꯗ ꯍꯪꯉꯦ ꯑꯣꯟꯁꯤꯜꯂꯒ, "ꯏꯕꯨꯡꯉꯣ, ꯈ꯭ꯋꯥꯏꯗꯒꯤ ꯑꯁꯦꯡꯕ ꯃꯔꯨꯞꯁꯤ ꯀꯗꯥꯏꯗ ꯀꯧꯕꯒꯦ?" ꯃꯥꯅ ꯍꯪꯉꯦ ꯑꯩꯉꯣꯟꯗ꯫ ꯑꯗꯩꯗꯤ ꯑꯩꯁꯦ ꯀꯤꯔꯦꯕ, ꯈꯨꯝꯕ ꯑꯩ ꯂꯥꯟꯒꯗ꯭ꯔꯥ, ꯃꯇꯝ ꯆꯤꯐ ꯃꯤꯅꯤꯁꯇꯔ ꯑꯣꯏꯅꯤ, ꯑꯗꯨꯒ ꯃꯣꯏꯁꯦ ꯂꯥꯏꯔꯤꯛ ꯌꯥꯝ ꯄꯥꯕ ꯑꯍꯜ ꯑꯣꯏꯔꯝꯃꯦꯕꯀꯣ꯫ ꯂꯥꯏꯔꯤꯛ ꯌꯥꯝ, ꯃꯥ ꯔꯥꯖꯅꯤꯇꯤ, ꯑꯗ ꯃꯥꯅ ꯍꯥꯏ, ꯑꯗꯨ ꯃꯥꯅ ꯑꯩꯉꯣꯟꯗ ꯍꯥꯏ, "ꯏꯕꯨꯡꯉꯣ, ꯑꯩ ꯚꯣꯠ ꯀꯥꯗꯕꯗꯒꯤ ꯂꯥꯏꯔꯤꯛ ꯄꯥꯕ ꯌꯥꯝ ꯄꯥꯔꯦ, ꯌꯥꯝ ꯅꯨꯡꯉꯥꯏꯔꯦ, ꯑꯩꯗꯤ ꯂꯥꯏꯔꯤꯛꯇꯤ ꯌꯥꯝ ꯄꯥꯝꯖꯕꯤꯅꯤ꯫ ꯑꯗꯣ ꯑꯩ ꯚꯒꯋꯠ ꯒꯤꯇꯥ ꯄꯥꯔꯦ, ꯀꯨꯔꯥꯟ ꯄꯥꯔꯦ, ꯂꯣꯏꯅ ꯄꯥꯔꯦ, ꯐꯖ ꯐꯖꯕ ꯉꯥꯛꯇꯅꯤ ꯏꯔꯤꯁꯦ꯫ ꯑꯗꯣ ꯅꯪ ꯑꯩꯒꯤ ꯄꯥꯎꯈꯨꯝꯁꯤ ꯑꯝꯇ ꯄꯤꯔꯝꯃꯣ, ꯑꯗꯨ ꯁꯤ ꯄꯤꯗ꯭ꯔꯕ ꯅꯪ ꯆꯠꯄ ꯌꯥꯔꯣꯏ, ꯐꯥꯒꯤ ꯇꯧꯔꯦ, ꯑꯣꯏꯒꯗꯕꯅꯤ ꯍꯥꯏ꯫ ꯑꯦꯅꯤ ꯐꯤꯜꯗ, ꯃ꯭ꯌꯨꯖꯤꯛꯄꯨ ꯑꯣꯏꯔꯣ, ꯑꯃꯕꯨ ꯑꯣꯏꯔꯣ, ꯑꯦꯅꯤ ꯐꯤꯜꯗ ꯀꯔꯤ ꯑꯣꯏꯒꯗꯒꯦ? ꯂꯥꯏꯔꯤꯛꯇ ꯑꯣꯏꯒꯗꯕꯅꯦꯕ꯫ ꯅꯪꯒꯤ ꯊꯧꯅꯥ ꯃꯥꯡꯈ꯭ꯔꯕꯁꯦ ꯅꯪ ꯀꯃꯥꯏꯅ ꯇꯧꯒꯗꯒꯦ? ꯑꯐꯕ ꯂꯥꯏꯔꯤꯛ ꯄꯥꯎ ꯍꯥꯏꯕ꯫ ꯄꯥꯎꯇꯥꯛ ꯄꯤꯕ, ꯑꯗꯩ ꯑꯃ ꯇꯧꯕ, ꯅꯪꯒꯤ ꯂꯝ ꯂꯝꯗꯨꯗ ꯆꯥꯟꯅꯕ ꯂꯥꯏꯔꯤꯛꯇꯨ ꯐꯖꯅ ꯄꯥꯎ꯫ ꯑꯁꯦꯡꯕ ꯃꯔꯨꯞꯇꯤ ꯂꯥꯏꯔꯤꯛ ꯑꯣꯏꯌꯨꯀꯣ ꯏꯕꯨꯡꯉꯣ꯫ ꯅꯪ ꯃꯤ ꯑꯣꯏꯒꯦꯗꯤ ꯑꯁꯦꯡꯕ ꯃꯔꯨꯞꯁꯨ ꯂꯥꯏꯔꯤꯛꯅ ꯑꯣꯏꯒꯗꯕꯅꯤ꯫ ꯑꯩ ꯉꯁꯤꯒꯤ ꯐꯝꯐꯝꯁꯤꯒꯗꯤ ꯆꯥꯟꯅꯔꯝꯕ ꯌꯥꯏ, ꯆꯥꯟꯅꯗꯕ ꯌꯥꯏ, ꯃꯤꯌꯥꯝꯗ ꯑꯣꯖꯥ ꯂꯥꯏ ꯑꯣꯏꯈ꯭ꯔꯕꯗꯨꯅ ꯍꯥꯏꯕꯗꯨ ꯈꯤꯇꯪ ꯑꯩ ꯇꯝꯖꯅꯤꯡꯕ ꯇꯧꯕꯅꯤ꯫ ꯌꯥꯝ ꯐꯔꯦ, ꯌꯥꯝꯅ ꯑꯩꯈꯣꯏꯒꯤ ꯌꯥꯝ ꯃꯈꯥ ꯆꯠꯊꯕꯤꯌꯨ, ꯑꯐꯕ ꯑꯣꯏꯌꯨ꯫ ꯑꯗꯨꯒ ꯈ꯭ꯋꯥꯏꯗꯒꯤ ꯃꯤꯑꯣꯏꯕꯅ ꯃꯥꯡꯅꯕ ꯃꯔꯝ ꯑꯣꯏꯔꯤꯁꯦ, ꯑꯩ ꯑꯥꯔꯇꯤꯁꯇ ꯈ꯭ꯋꯥꯏꯗꯒꯤ ꯑꯩ ꯄꯦꯟꯖꯗꯕ, ꯅꯨꯡꯉꯥꯏꯖꯗꯕ ꯌꯥꯎꯔꯤꯁꯦ, ꯅꯤꯁꯥ ꯆꯥꯗꯕꯁꯤ ꯈ꯭ꯋꯥꯏ ꯄꯥꯝꯃꯦ꯫ ꯑꯗꯨꯒ ꯅꯥꯄꯜꯒ, ꯑꯥꯔꯇꯤꯁ ꯑꯃꯅ ꯃꯥꯡꯉꯤꯕ ꯃꯔꯝꯁꯦ ꯅꯥꯄꯜꯒ ꯅꯤꯁꯥꯒꯁꯦ ꯑꯣꯏꯕ꯭ꯔꯥ? ꯃꯁꯤ ꯂꯥꯜꯂꯒꯗꯤ ꯑꯩꯕꯨ ꯃꯥꯐ ꯇꯧꯕꯤꯌꯨ꯫ ꯑꯗꯨꯅ ꯃꯁꯤ ꯌꯥꯔꯤꯈꯩ ꯅꯥꯄꯜꯁꯤꯃ ꯊꯥꯗꯣꯛꯄꯤꯔꯣ, ꯏꯁꯨꯁꯤꯡ, ꯑꯗꯨ ꯏꯆꯥꯁꯤꯡ ꯌꯥꯝ ꯃꯥꯏ ꯄꯥꯛꯈꯤꯅꯤ꯫ ꯑꯗꯨꯒ ꯖꯤꯟ ꯇꯣꯛꯆꯣꯝꯒꯤ ꯏꯁꯩ ꯑꯩ ꯃꯇꯦꯛ ꯑꯃ ꯇꯥꯈ꯭ꯔꯦ, ꯌꯥꯝ ꯅꯨꯡꯉꯥꯏ꯫ ꯑꯗꯨꯅ ꯃꯊꯪꯒꯤ ꯎꯄꯥꯜ ꯋꯥꯄꯥꯜ ꯐꯖꯅ ꯊꯥꯔꯒ ꯑꯩꯈꯣꯏ ꯅꯣꯡ ꯆꯨꯔꯁꯨ ꯍꯦꯛꯇ ꯏꯁꯤꯡ ꯑꯁꯤ ꯆꯨꯞꯁꯟꯗꯅ ꯐꯥꯝ, ꯑꯩꯒꯤ ꯐꯥꯝ ꯍꯟꯗꯛ ꯀꯥꯏꯀꯣ, ꯐꯥꯝꯁꯦ ꯀꯥꯏꯈꯤꯕꯅꯤꯅ ꯑꯩ ꯉꯥ ꯆꯠꯈ꯭ꯔꯀꯥꯟꯗ ꯑꯩꯈꯣꯏ ꯖꯤꯝꯒꯤ ꯏꯁꯩꯗꯨ ꯌꯥꯝ ꯆꯥꯟꯅꯗꯅ ꯑꯩ ꯉꯍꯥꯟꯁꯦ ꯍꯥꯏꯐꯦꯠ ꯌꯦꯡꯉꯤ, ꯁꯦꯝꯃꯤꯗꯨꯁꯨ ꯌꯦꯡꯉꯤꯀꯣ, ꯕꯣꯅꯣ ꯀꯧꯕ ꯑꯃ ꯁꯦꯝꯒꯠꯂꯦꯕ ꯅꯣꯏꯒꯤ ꯀꯩꯅꯣꯁꯤꯀꯣ꯫ ꯑꯗꯨꯅ ꯕꯣꯅꯣꯗꯣ ꯃꯊꯪꯗꯤ ꯐꯖꯅ ꯃꯥ ꯋꯥꯈꯜꯁꯦ ꯅꯨꯡꯉꯥꯏꯔꯀꯥꯟꯗ ꯃꯥꯏ ꯅꯨꯄꯤꯗꯨ ꯑꯩꯈꯣꯏ ꯃꯌꯥꯝ ꯆꯪ ꯊꯤꯁꯦ꯫ ꯑꯗꯨꯒ ꯏꯁꯩ ꯃꯌꯦꯛꯇꯨꯃ ꯇꯧꯔꯒ ꯑꯩ ꯏꯆꯥꯁꯦ ꯑꯝꯇꯪ ꯁꯛꯍꯟꯅꯕ ꯇꯧꯕꯤꯔꯣ꯫ ꯇꯥꯏꯕꯪ ꯃꯄꯨꯅ ꯑꯩꯈꯣꯏꯒꯤ ꯗꯤꯌꯔ ꯇꯤꯝꯁꯦ ꯌꯥꯝ ꯃꯄꯨꯡ ꯐꯥꯅ ꯆꯥꯎꯈꯠꯄꯤꯗꯨꯅ ꯃꯈꯥ ꯇꯥꯕ ꯄ꯭ꯔꯗꯛꯁꯟ ꯃꯊꯪ ꯃꯊꯪ ꯁꯦ ꯁꯦꯝꯕꯤꯕꯗ ꯑꯌꯦꯠ ꯑꯄꯟ ꯂꯩꯇꯕ ꯑꯣꯏꯔꯁꯅꯨ ꯍꯥꯏꯔꯒ ꯃꯇꯥꯡꯁꯤꯗ ꯇꯦꯟꯖꯔꯦ꯫ Hello, hello. Thank you, sir. Our respected sir, Kangjam Jayanta Singh, National Awardee teacher and headmaster, Samusang Santipur Junior High School, for your comprehensive, complete and unparalleled advice, suggestion, opinion and contribution to Manipuri theatre, song, film and society. And once and again, thanks a lot. And next we have a very, very important presidential speech. And for this, may I request our respected sir, Oinam Jugindro Singh, renowned actor and president, Leimayon Art Center, to please move ahead on the stage to deliver your valuable speech. Thank you, sir. ꯑꯍꯥꯟꯕꯃꯛꯇꯗ ꯂꯝꯗꯝꯁꯤꯕꯨ ꯀꯣꯟꯕꯤꯔꯤꯕ ꯏꯕꯨꯙꯧ ꯏꯕꯦꯟꯙꯧ ꯑꯅꯤꯕꯨ ꯄꯨꯅꯦꯝꯖꯔꯤ꯫ ꯕꯤꯖꯦꯟ ꯍꯤꯗꯝꯅ ꯄ꯭ꯔꯗ꯭ꯌꯨꯁ ꯇꯧꯕ ꯀꯔꯤ ꯅꯣꯡ ꯈꯨꯆꯨꯅꯣ? ꯉꯁꯤꯒꯤ ꯑꯁꯤꯒꯨꯝꯕ ꯑꯦꯜꯕꯝ ꯔꯤꯂꯤꯁ ꯇꯧꯕꯒꯤ ꯐꯪꯁꯟ ꯑꯁꯤꯒꯤ ꯆꯤꯐ ꯒꯦꯁ ꯑꯣꯏꯕꯤꯔꯤꯕ ꯀꯥꯡꯖꯝ ꯖꯌꯟꯇ ꯁꯤꯡ, ꯅꯦꯁꯅꯦꯜ ꯑꯦꯋꯥꯔꯗꯤ ꯇꯤꯆꯔ, ꯑꯃꯁꯨꯡ ꯒꯦꯁ ꯑꯣꯐ ꯑꯣꯅꯔ ꯑꯣꯏꯅ ꯐꯝꯕꯤꯔꯤꯕ ꯏꯔꯣꯝ ꯔꯕꯤ ꯁꯤꯡ, ꯑꯍꯥꯟꯕꯃꯛꯇꯗ ꯏꯀꯣꯛ ꯅꯣꯟꯖꯔꯤ꯫ ꯂꯣꯏꯅ ꯂꯣꯏꯅꯅ ꯉꯁꯤꯒꯤ ꯑꯁꯤꯒꯨꯝꯂꯕ ꯊꯧꯔꯝ ꯑꯁꯤꯗ ꯂꯦꯡꯕꯤꯔꯛꯂꯤꯕ ꯄꯨꯝꯅꯃꯛꯄꯨ ꯁꯨꯞꯆꯟꯖꯔꯒ ꯏꯀꯣꯛ ꯅꯣꯟꯅ ꯈꯨꯔꯨꯝꯖꯔꯤ꯫ ꯑꯣꯟꯊꯣꯛꯄ ꯃꯇꯧ ꯍꯥꯏꯗꯨꯅꯤ, ꯃꯤꯅ ꯆꯥꯅꯦꯅ ꯊꯝꯕ ꯆꯥꯂꯨꯛꯇꯨꯕꯨ ꯑꯃꯅ ꯆꯥꯅꯤꯡꯉꯦꯅ ꯆꯥꯊꯣꯛꯑꯦꯒ ꯆꯠꯈ꯭ꯔꯦ꯫ ꯑꯩꯁꯨ ꯑꯗꯨꯝ ꯍꯔꯥꯎ ꯍꯔꯥꯎ ꯌꯥꯍꯧꯔꯦ꯫ ꯑꯩꯗꯤ ꯀꯌꯥ ꯐꯖꯈ꯭ꯔꯕꯅꯣ, ꯀꯌꯥ ꯐꯖꯈ꯭ꯔꯕ ꯄꯨꯛꯆꯦꯜꯅꯣ꯫ ꯑꯥꯔꯠ ꯇꯧꯕ ꯍꯥꯏꯁꯦ ꯂꯣꯏꯅꯃꯛ ꯁꯤꯒꯤ ꯄꯨꯛꯆꯦꯜ ꯆꯦꯟꯒꯗꯕꯅꯤ꯫ ꯑꯩꯒꯤ ꯃꯥꯡꯗ ꯂꯦꯡꯁꯤꯟꯕꯤꯔꯤꯕ ꯑꯣꯖꯥ ꯁꯥꯝꯀꯤꯁꯣꯔ, ꯅꯅꯥꯏ ꯑꯩꯅ ꯄ꯭ꯔꯁꯤꯗꯦꯟ ꯑꯣꯏꯅ ꯐꯝꯕꯁꯦ ꯇꯁꯦꯡꯕꯗꯤ ꯑꯩ ꯕꯦꯕꯥꯔ ꯑꯃꯗꯤ ꯊꯣꯛꯇ꯭ꯔꯕꯅꯤ꯫ ꯑꯩꯕꯨ ꯏꯈꯣꯡ ꯄꯥꯏꯗꯅ, ꯏꯈꯨꯠ ꯄꯥꯏꯗꯅ ꯇꯥꯛꯄꯤ ꯇꯝꯕꯤꯔꯛꯄ ꯑꯣꯖꯥ ꯑꯃꯅꯤ꯫ ꯑꯗꯨꯕꯨ ꯑꯣꯖꯥꯁꯦ ꯑꯦꯛ ꯇꯧꯕ ꯌꯥꯎꯔꯦ, ꯅꯨꯡꯉꯥꯏꯇꯦ꯫ ꯑꯗ ꯑꯩꯈꯣꯏ ꯊꯣꯏꯕꯅꯁꯨ, "ꯑꯦ, ꯑꯣꯖꯥ ꯑꯣꯏꯅ ꯂꯦꯡꯁꯤꯟꯕꯤꯔꯛꯑꯣ" ꯍꯥꯏꯅ ꯇꯧꯕꯗꯨꯗ ꯑꯩꯁꯨ ꯍꯔꯥꯎ ꯍꯔꯥꯎ ꯌꯥꯖꯕꯅꯤ꯫ ꯀꯔꯤꯁꯨ ꯈꯪꯖꯕ ꯅꯠꯆꯗꯦ꯫ ꯍꯥꯏꯔꯤꯕ ꯑꯦꯜꯕꯝ ꯑꯁꯤꯒꯤ ꯗꯤꯔꯦꯛꯇꯔ ꯑꯣꯏꯔꯤꯕ ꯊꯣꯏꯕ, ꯑꯩ ꯃꯥꯒꯤ ꯃꯔꯝꯗ ꯈꯤꯇꯪ ꯍꯥꯏꯖꯒꯦ꯫ ꯌꯥꯝ ꯃꯉꯥꯎ ꯊꯤꯕ ꯑꯉꯥꯡꯅꯤ꯫ ꯃꯥꯁꯦ ꯑꯍꯥꯟꯕꯁꯦ ꯁꯨꯃꯥꯡ ꯂꯤꯂꯥꯗꯒꯤ ꯍꯧꯔꯛꯏ꯫ ꯁꯨꯃꯥꯡ ꯂꯤꯂꯥꯗ ꯆꯍꯤ 3-4 ꯃꯥꯁꯦ ꯃꯥꯡꯉꯨꯔꯦ꯫ ꯑꯩ ꯃꯇꯝꯗꯨꯗ ꯋꯥꯔꯦꯞꯄ ꯅꯕꯒꯤ ꯁꯦꯅꯤꯌꯔ ꯑꯥꯔꯇꯤꯁꯅꯤ꯫ ꯑꯣꯖꯥ ꯅꯕꯒꯤ ꯃꯈꯥꯗ ꯑꯩ ꯊꯤꯌꯦꯇꯔ ꯇꯧꯖꯔꯛꯏ, ꯃꯩꯇꯩ ꯑꯥꯔꯇꯤꯁ ꯌꯨꯅꯤꯌꯟꯗꯁꯨ ꯇꯧꯖꯔꯛꯏ꯫ ꯏꯍꯥꯟ ꯍꯥꯟꯕꯗꯤ ꯂꯩꯃꯌꯣꯟ ꯑꯥꯔꯠ ꯁꯦꯟꯇꯔꯗ ꯇꯧꯔꯛꯄꯅꯤ꯫ ꯍꯧꯖꯤꯛ ꯑꯃꯨꯛ ꯂꯩꯃꯌꯣꯟ ꯑꯥꯔꯠ ꯁꯦꯟꯇꯔꯗ ꯍꯟꯖꯜꯂꯛꯏꯅꯤ꯫ ꯂꯝ ꯌꯥꯝ ꯀꯣꯏꯔꯨꯔꯦ ꯑꯩꯁꯨ, ꯊꯤꯕ ꯌꯥꯕ, ꯈꯪꯖꯟꯕ ꯌꯥꯕ ꯆꯠ ꯆꯠꯇꯅ ꯊꯤꯔꯨꯔꯦ꯫ ꯑꯣꯖꯥ ꯅꯕꯒꯤ ꯃꯅꯥꯛꯇ ꯂꯩꯔꯤꯉꯩ ꯃꯇꯝꯁꯤꯗ ꯊꯣꯏꯕꯁꯦ ꯃꯣꯏ ꯕꯕꯥꯅ ꯄꯨꯔꯒ ꯂꯥꯛꯑꯦ ꯑꯣꯖꯥ ꯑꯍꯟꯒꯤ ꯃꯅꯥꯛꯇ, ꯑꯣꯖꯥ ꯅꯕꯒꯤ ꯃꯅꯥꯛꯇ꯫ ꯑꯗ, "ꯑꯦ, ꯁꯨꯃꯥꯏ ꯁꯨꯃꯥꯏꯅ ꯇꯧꯏ, ꯑꯉꯥꯡꯁꯦ ꯗ꯭ꯔꯃꯥ ꯇꯝꯅꯤꯡꯉꯦꯌꯦ, ꯍꯥꯟꯅꯁꯨ ꯁꯨꯃꯥꯡ ꯂꯤꯂꯥ ꯌꯥꯎꯔꯨꯔꯦ, ꯑꯗꯨ ꯌꯥꯔꯒꯗꯤ ꯑꯃꯨꯛꯇ" ꯍꯥꯏ꯫ ꯑꯩ ꯃꯅꯨꯡꯗ ꯏꯇꯣꯝꯗ ꯂꯤꯂꯥ ꯌꯥꯝ ꯀꯟꯅ ꯑꯣꯔꯥꯏꯂꯤ, ꯏꯇꯣꯝꯗ ꯗꯥꯏꯂꯣꯛꯁꯤ ꯇꯧ ꯇꯧꯗꯅ ꯂꯥꯎꯗꯅ ꯈꯣꯡ ꯇꯧꯏ꯫ ꯑꯣꯖꯥ ꯑꯍꯟꯅ ꯀꯧꯔꯛꯑꯦ, "ꯍꯩ, ꯍꯩ, ꯇꯥꯕ꯭ꯔꯥ?" "ꯑꯣꯖꯥꯕꯨ ꯀꯔꯤ?" "ꯍꯩ, ꯁꯤ ꯑꯉꯥꯡꯁꯦ ꯅꯉꯣꯟꯗ ꯁꯤꯟꯅꯔꯝꯅꯤ, ꯃꯥ ꯑꯃꯨꯛꯇ ꯃꯤ ꯑꯣꯏꯅꯕ ꯁꯦꯝꯃꯨ꯫ ꯃꯁꯤ ꯐꯤꯂꯝꯒꯁꯨ ꯈꯔ ꯈꯔ ꯄꯥꯝꯃꯦꯅꯦ, ꯅꯣꯏ ꯐꯤꯂꯝ ꯃꯁꯦꯟ ꯑꯃꯨꯛ ꯄꯨꯜꯂꯒ ꯆꯠꯈꯤꯗꯅꯅꯦ ꯑꯩꯒꯤ ꯊꯤꯌꯦꯇꯔꯁꯦ ꯐꯦꯜ ꯑꯣꯏꯍꯧꯅꯤꯀꯣ"꯫ ꯁꯤꯃꯁꯨ ꯍꯥꯏꯔꯝꯃꯤ꯫ ꯑꯣꯖꯥ ꯑꯍꯟꯗꯨ ꯂꯩꯈꯤꯗ꯭ꯔꯦ, ꯌꯥꯝ ꯅꯨꯡꯁꯤꯕ ꯑꯣꯖꯥꯅꯤ꯫ ꯑꯗꯨꯅ ꯑꯩꯈꯣꯏꯒꯤ ꯊꯣꯏꯕ, ꯑꯩꯈꯣꯏꯒꯤ ꯅꯠꯇꯦ, ꯑꯩꯒꯤ ꯊꯣꯏꯕꯁꯦ ꯀꯃꯥꯏꯅ ꯇꯧꯒꯦꯕꯨ, ꯃꯥꯅ ꯄꯨꯊꯣꯛꯄ ꯐꯤꯂꯝꯁꯦ, ꯑꯩꯗꯤ ꯐꯤꯂꯝ ꯑꯃ ꯐꯥꯎꯕꯒꯤ ꯗꯥꯏꯔꯦꯛꯇꯔ ꯑꯣꯏꯗ꯭ꯔꯤ꯫ ꯃꯔꯝꯗꯤ ꯑꯩ ꯃꯤꯅꯤꯁꯇ꯭ꯔꯤ ꯑꯣꯐ ꯍꯣꯝ ꯑꯦꯐꯤꯌꯔꯁꯇ ꯑꯩ ꯁꯦꯟꯇ꯭ꯔꯦꯜ ꯁꯥꯔꯚꯤꯁ ꯇꯧꯖꯔꯝꯃꯤ꯫ 2018ꯗ ꯑꯩ ꯔꯤꯇꯥꯌꯔ ꯇꯧꯖꯕꯅꯤ꯫ ꯁꯤꯒꯤ ꯃꯇꯨꯡꯗꯩꯗꯤ ꯑꯩ ꯐꯤꯂꯝ ꯗ꯭ꯔꯃꯥ ꯁꯤꯗꯩꯗ ꯆꯪꯁꯤꯜꯂꯒꯦꯅ ꯇꯧꯀꯥꯟꯗ ꯀꯣꯚꯤꯗ ꯑꯃꯨꯛ ꯂꯥꯛꯁꯜꯂꯛꯑꯦ꯫ ꯑꯗꯒꯤꯗꯤ ꯀꯥꯏꯗꯩꯅꯣ ꯆꯤꯡꯃꯤ ꯇꯝꯃꯤ ꯈꯠꯅꯔꯦꯅ ꯑꯃꯨꯛ ꯇꯧꯁꯜꯂꯛꯑꯦ꯫ ꯏꯔꯥꯡ ꯃꯌꯥꯝꯁꯤꯒꯤ ꯃꯔꯛꯇ ꯑꯩꯁꯦ ꯗꯥꯏꯔꯦꯛꯇꯔ ꯑꯩꯁꯦ ꯑꯣꯏꯕ ꯐꯪꯗ꯭ꯔꯤ꯫ ꯋꯦꯔꯦꯁ ꯑꯩꯒꯤ ꯊꯣꯏꯕꯗꯤ ꯁꯤꯅꯦꯃꯥ ꯑꯅꯤ ꯑꯍꯨꯝ ꯄꯨꯊꯣꯛꯑꯦꯕ꯫ ꯃꯥꯅ ꯄꯨꯊꯣꯛꯄ ꯁꯤꯅꯦꯃꯥꯗꯅꯦ ꯑꯩꯁꯦ ꯌꯥꯎꯔꯤꯅꯤ, ꯅꯥꯏꯇꯣꯝ ꯁꯥꯠꯄꯤ ꯐꯥꯎꯔꯤꯕꯅꯤ꯫ ꯍꯧꯖꯤꯛ ꯍꯧꯖꯤꯛ ꯃꯥꯔꯀꯦꯠ ꯇꯧꯗ꯭ꯔꯤ, ꯈꯔꯒꯗꯤ ꯆꯠꯄ ꯍꯧꯔꯕꯅꯤ꯫ ꯑꯗꯨꯅ ꯑꯩꯒꯤ ꯊꯣꯏꯕꯁꯦ ꯌꯥꯝꯅ ꯑꯩꯈꯣꯏꯒꯤ ꯍꯣꯠꯅꯕ ꯀꯟꯕ, ꯃꯉꯣꯟꯗ ꯑꯃꯈꯛ ꯂꯩ, ꯑꯩ ꯗꯤꯔꯦꯛꯇꯔ ꯐꯪꯗꯦ ꯍꯥꯏꯕꯗꯤ ꯌꯥꯔꯣꯏ, ꯑꯩꯁꯨ ꯗꯤꯔꯦꯛꯇꯔ ꯑꯃꯗꯤ ꯐꯪꯉꯤ, ꯑꯦꯜꯕꯝ ꯑꯃꯈꯛꯀꯤ꯫ ꯃꯁꯤꯒꯤ ꯄꯨꯝꯅꯃꯛꯀꯤꯅꯦ, ꯀꯣꯏꯂꯥꯡ ꯂꯥꯡꯕꯁꯦ ꯑꯩꯈꯣꯏ ꯊꯣꯏꯕꯅ ꯂꯥꯡꯅꯦꯕ꯫ ꯃꯥꯒꯤ ꯇꯣꯉꯥꯟꯕ ꯑꯃ ꯂꯩ꯫ ꯑꯩ ꯅꯨꯄꯤ ꯃꯆꯥ ꯑꯗꯨ ꯄꯥꯝꯃꯤ, ꯃꯥꯅ ꯄꯤꯅꯤ꯫ ꯑꯩ ꯑꯥꯔꯇꯤꯁ ꯑꯁꯨꯛ ꯄꯥꯝꯃꯤ, ꯃꯥꯅ ꯄꯤꯅꯤ꯫ ꯇꯧꯗꯅ ꯅꯝꯃꯤ꯫ ꯌꯥꯝ ꯅꯨꯡꯉꯥꯏ꯫ ꯑꯗꯨꯅ ꯊꯣꯏꯕꯅꯒ ꯁꯤꯒꯨꯝꯕ ꯑꯩꯈꯣꯏꯒꯤ ꯏꯅꯥꯎ ꯕꯤꯔꯦꯟꯒꯤ ꯁꯤꯗꯒ ꯗꯤꯔꯦꯛꯇꯔꯒ ꯑꯣꯏꯍꯟꯕꯤꯕꯁꯤꯃꯁꯨ ꯑꯩꯒꯤ ꯇꯔꯞꯇꯒꯤ ꯍꯟꯅ ꯍꯟꯅ ꯊꯥꯒꯠꯆꯔꯤ꯫ ꯖꯤꯝꯁꯦ ꯃꯥꯁꯦ ꯑꯩꯅꯗꯤ ꯊꯦꯡꯗꯤ ꯊꯦꯡꯅꯈ꯭ꯔꯕꯅꯤ, ꯑꯗꯨ ꯀꯗꯥꯏꯗꯅꯣꯗꯤ ꯈꯪꯗꯦ꯫ ꯑꯩꯅ ꯑꯍꯥꯟꯕꯗꯗꯤ ꯃꯥꯁꯦ ꯑꯩꯈꯣꯏ ꯃꯅꯤꯄꯨꯔꯗ ꯌꯥꯎꯕ ꯏꯁꯩ ꯁꯛꯄ ꯅꯨꯄꯥ ꯃꯆꯥ ꯑꯃꯈꯛ ꯂꯩ, ꯑꯗꯨꯔ ꯑꯩꯅ ꯍꯥꯟꯅ ꯆꯤꯡꯅꯔꯨꯕꯅꯤ꯫ ꯑꯗꯨ ꯑꯣꯏꯔꯝꯗ꯭ꯔꯦ꯫ ꯑꯗꯨ ꯖꯤꯝꯁꯨ ꯃꯥꯒꯤ ꯈꯣꯟꯖꯦꯜ ꯑꯩ ꯇꯥꯖꯔꯦ, ꯌꯥꯝ ꯅꯨꯡꯉꯥꯏ꯫ ꯑꯗꯨꯒ ꯂꯝꯗꯝꯁꯤꯗ ꯋꯥꯔꯧꯕꯤꯕ ꯌꯥꯗꯦ, ꯂꯝꯗꯝꯁꯤ ꯍꯥꯏꯖꯔꯦꯀꯣ, ꯃꯌꯥꯡꯐꯥꯟ ꯃꯥꯏꯀꯩ ꯁꯣꯝꯗ ꯑꯁꯤꯒꯨꯝꯕ ꯁ꯭ꯇꯨꯗꯤꯑꯣ ꯑꯃꯒ ꯂꯤꯡꯈꯠꯇꯅ ꯂꯩꯀꯥꯏꯁꯤꯗ ꯑꯥꯔꯠꯀꯤ ꯂꯝꯗ, ꯏꯁꯩ ꯅꯣꯡꯃꯥꯏꯒꯤ ꯂꯝꯗ ꯄꯥꯝꯖꯔꯤꯕ ꯃꯌꯥꯝꯕꯨ ꯁꯄꯣꯔꯠ ꯄꯤꯕꯤꯅꯕꯒꯤꯗꯃꯛꯇ ꯁꯤꯒꯨꯝꯕ ꯁ꯭ꯇꯨꯗꯤꯑꯣ ꯑꯃꯒ ꯂꯤꯡꯈꯠꯄꯤꯔꯛꯏꯁꯦ, ꯕꯤꯖꯦꯟ, ꯑꯩꯗꯤ ꯌꯥꯝ ꯊꯥꯒꯠꯂꯤ꯫ ꯃꯥꯏ ꯄꯥꯛꯄ ꯑꯣꯏꯌꯨ ꯍꯥꯏꯕ ꯋꯥꯐꯝ ꯑꯁꯤ ꯊꯝꯖꯔꯒ ꯑꯩ ꯃꯇꯥꯡ ꯑꯁ꯭ꯋꯥꯏ ꯇꯦꯟꯁꯤꯟꯖꯒꯦ꯫ Robindro Singh, renowned actor and a president, Leimaiwal Art Center, for your comprehensive, complete, and unparalleled suggestion, advice, opinion, and contribution to Manipuri theatre, song, and film, and also to the society. And once and again, thanks a lot. To present memento of appreciation, and for this, excuse me. Bijen, ꯑꯝꯇ ꯃꯇꯥꯡꯗꯨ ꯇꯥꯟꯖꯥꯗꯣ ꯑꯩꯈꯣꯏ ꯂꯧꯖꯒꯦ꯫ ꯑꯗꯨꯅ ꯑꯍꯥꯟꯕꯗ ꯑꯩꯈꯣꯏ ꯁꯄꯣꯔꯇꯤꯡ ꯑꯥꯔꯇꯤꯁꯁꯤꯡꯗ ꯃꯦꯃꯦꯟꯇꯣꯁꯤ ꯈꯨꯗꯣꯜ ꯇꯝꯕꯤꯅꯕꯒꯤꯗꯃꯛꯇ ꯑꯩ ꯑꯩ ꯃꯔꯨꯞ, ꯔꯦꯁꯄꯦꯛꯇꯦꯠ ꯃꯥꯏ ꯐ꯭ꯔꯦꯟ ꯍꯤꯖꯝ ꯕꯤꯖꯦꯟ ꯁꯤꯡꯕꯨ ꯑꯩꯈꯣꯏ ꯁ꯭ꯇꯦꯖ ꯃꯊꯛꯇ ꯂꯦꯡꯈꯠꯄꯤꯔꯛꯅꯕ ꯅꯤꯡꯁꯤꯡꯖꯔꯤ꯫ ꯃꯌꯥꯝ ꯈꯨꯕꯥꯛ ꯍꯧꯅ ꯑꯃꯨꯛꯇ ꯈꯨꯕꯤꯌꯨ꯫ ꯐꯤꯂꯝ ꯀꯥꯞꯄꯗꯗꯤ ꯅꯨꯡꯉꯥꯏꯇꯦ꯫ ꯑꯗꯨꯗ ꯊꯝꯃꯨ, ꯇꯦꯕꯜꯗ ꯊꯝꯕ ꯌꯥꯗꯦ, ꯃꯈꯥ ꯁꯣꯝꯒꯤ ꯆꯤꯌꯔꯗꯨꯗ ꯊꯝꯃꯨ꯫ ꯐꯤ ꯑꯃ ꯂꯪꯈꯠꯄꯗꯤ ꯐꯒꯗꯕꯅꯤ꯫ ꯁꯤꯒꯤ ꯑꯩꯒꯤꯅꯦ, ꯀꯩꯅꯣꯒꯨꯝꯕ ꯑꯃꯅ ꯐꯤ ꯑꯃ ꯊꯣꯛꯑꯒ ꯂꯩꯕꯁꯦ ꯏꯇꯥꯎ ꯃꯌꯥꯏꯗ ꯂꯩ꯫ ꯑꯍꯥꯟꯕꯃꯛꯇꯗ ꯑꯩꯈꯣꯏ ꯏꯁꯩ ꯉꯁꯤ ꯔꯤꯂꯤꯁ ꯇꯧꯖꯒꯗꯧꯔꯤꯕ ꯏꯁꯩ, ꯏꯁꯩꯗꯨꯒꯤ ꯃꯃꯤꯡꯅ ꯀꯔꯤ ꯅꯣꯡ ꯈꯨꯆꯨꯅꯣ ꯍꯥꯏꯕ ꯏꯁꯩꯁꯤꯗ ꯑꯩꯈꯣꯏ ꯁꯄꯣꯔꯇꯤꯡ ꯑꯥꯔꯇꯤꯁ ꯑꯣꯏꯅ ꯑꯦꯛ ꯇꯧꯕꯤꯈꯤꯕ ꯑꯥꯔꯇꯤꯁꯁꯤꯡꯒꯤ ꯃꯃꯤꯡꯗꯣ ꯑꯃꯨꯛꯇꯪ ꯍꯥꯟꯅ ꯄꯥꯊꯣꯛꯆꯒꯦ꯫ ꯑꯍꯥꯟꯕꯗ ꯁꯅꯥꯃꯇꯨꯝ ꯃꯣꯏꯔꯥꯡꯊꯦꯝ, ꯑꯅꯤꯁꯨꯕꯗ ꯋꯥꯍꯦꯡꯕꯝ ꯃꯅꯤ ꯁꯤꯡ, ꯑꯍꯨꯝꯁꯨꯕꯗ ꯃꯥꯂꯦꯝ ꯅꯤꯉꯣꯝꯕꯝ, ꯃꯔꯤꯁꯨꯕꯗ ꯌꯣꯍꯦꯟꯕ ꯂꯨꯋꯥꯡ, ꯃꯉꯥꯁꯨꯕꯗ ꯃꯥꯂꯦꯝꯉꯥꯟꯕ ꯒꯨꯔꯨ, ꯇꯔꯨꯛꯁꯨꯕꯗ ꯖꯣꯌꯥ ꯑꯍꯣꯡꯁꯥꯡꯕꯝ, ꯇꯔꯦꯠꯁꯨꯕꯗ ꯑꯌꯥꯡꯕ ꯊꯣꯛ꯫ ꯍꯥꯏꯔꯤꯕ ꯑꯥꯔꯇꯤꯁꯁꯤꯡꯁꯤꯅ ꯑꯩꯈꯣꯏ ꯁꯄꯣꯔꯇꯤꯡ ꯑꯥꯔꯇꯤꯁ ꯑꯣꯏꯅ ꯃꯁꯤꯒꯤ ꯏꯁꯩꯁꯤꯗ ꯁꯔꯨꯛ ꯌꯥꯕꯤꯈꯤꯕꯅꯤ꯫ ꯑꯗꯨꯒ ꯏꯁꯩꯁꯤꯒꯤ ꯀꯥꯁ ꯍꯥꯏꯖꯕ ꯇꯥꯏ, ꯂꯤꯗꯤꯡ ꯑꯥꯔꯇꯤꯁ ꯑꯣꯏꯅ ꯑꯩꯈꯣꯏ ꯏꯁꯩꯁꯤꯗ ꯑꯦꯛ ꯇꯧꯕꯤ꯫ ꯑꯅꯤꯁꯨꯕꯗ ꯄ꯭ꯔꯤꯌꯥ ꯌꯦꯟꯗ꯭ꯔꯦꯝꯕꯝ, ꯑꯍꯨꯝꯁꯨꯕꯗ ꯏꯀꯥꯏ ꯈꯨꯝꯅꯖꯔꯤꯕ ꯑꯣꯖꯥ ꯏꯔꯣꯝ ꯁꯥꯝ ꯀꯦꯁꯣꯔ ꯁꯤꯡ, ꯃꯊꯪꯗ ꯃꯔꯤꯁꯨꯕꯗ ꯉꯁꯤ ꯐꯪꯁꯟꯁꯤꯗꯗꯤ ꯃꯍꯥꯛ ꯀꯔꯤꯒꯨꯝꯕ ꯑꯟꯑꯦꯚꯣꯏꯗꯦꯕꯜ ꯁꯥꯔꯀꯝꯁ꯭ꯇꯦꯟꯁꯦꯁ ꯑꯃꯗꯒꯤ ꯌꯥꯎꯕ ꯂꯥꯛꯄꯤꯗ꯭ꯔꯦ, ꯑꯣꯖꯥ ꯏꯀꯥꯏ ꯈꯨꯝꯅꯖꯔꯤꯕ ꯑꯣꯖꯥ ꯒꯨꯅꯥ꯫ ꯃꯊꯪꯗ ꯑꯗꯨꯒ ꯏꯁꯩꯁꯤꯒꯤ ꯁꯩꯔꯦꯡꯕ ꯕꯤꯖꯦꯟ ꯍꯤꯗꯝ, ꯏꯁꯩꯁꯤꯒꯤ ꯁꯩꯁꯛꯄ ꯁꯤꯡꯒꯔ ꯖꯤꯝ ꯊꯣꯛꯁ, ꯃ꯭ꯌꯨꯖꯤꯛ ꯗꯤꯔꯦꯛꯇꯔ ꯔꯣꯕꯤꯟꯗ꯭ꯔꯣ ꯀꯣꯛ, ꯑꯗꯨꯒ ꯃꯦꯛꯑꯞ ꯑꯦꯟ ꯀꯣꯁꯇ꯭ꯌꯨꯝ ꯖꯦꯕꯤ ꯎꯃꯥꯅꯟꯗ꯫ ꯄ꯭ꯔꯗ꯭ꯌꯨꯁꯔ, ꯏꯁꯩꯁꯤꯕꯨ ꯄꯨꯊꯣꯛꯄꯤꯈꯤꯕꯅ ꯑꯩ ꯃꯔꯨꯞ ꯕꯤꯖꯦꯟ ꯍꯤꯗꯝ꯫ ꯁꯨꯃꯥꯏꯅ ꯇꯧꯗꯅ ꯁꯤꯒꯤ ꯑꯥꯔꯇꯤꯁꯁꯤꯡꯁꯤꯅ ꯈꯨꯠꯁꯝꯅꯔꯒ ꯄꯨꯊꯣꯛꯆꯈꯤꯕꯅꯤ ꯍꯥꯏꯔꯤꯕ ꯏꯁꯩ ꯀꯔꯤ ꯅꯣꯡ ꯈꯨꯆꯨꯅꯣ ꯍꯥꯏꯔꯤꯕ ꯏꯁꯩꯁꯤ꯫ ꯑꯗꯨꯅ ꯍꯧꯖꯤꯛ ꯁꯄꯣꯔꯇꯤꯡ ꯑꯥꯔꯇꯤꯁꯁꯤꯡꯗꯒꯤ ꯑꯩꯈꯣꯏ ꯃꯦꯃꯦꯟꯇꯣ ꯑꯁꯤ ꯈꯨꯗꯣꯜ ꯇꯝꯕ ꯍꯧꯖꯒꯦ꯫ ꯑꯗꯨꯅ ꯃꯦꯃꯦꯟꯇꯣ ꯑꯁꯤ ꯂꯧꯕꯤꯅꯕꯒꯤꯗꯃꯛꯇ ꯑꯍꯥꯟꯕꯃꯛꯇꯗ ꯑꯌꯥꯡꯕ ꯊꯣꯛꯁ ꯁ꯭ꯇꯦꯖ ꯃꯊꯛꯇ ꯂꯦꯡꯊꯣꯛꯄꯤꯔꯛꯅꯕ ꯀꯧꯁꯤꯟꯖꯔꯤ꯫ Thank you. Supporting artist Zoya ꯑꯍꯣꯡꯁꯥꯡꯕꯝ, ꯖꯣꯌꯥ ꯑꯍꯣꯡꯁꯥꯡꯕꯝ ꯃꯦꯃꯦꯟꯇꯣ ꯑꯁꯤ ꯂꯧꯕꯤꯔꯛꯅꯕ ꯁ꯭ꯇꯦꯖ ꯃꯊꯛꯇ ꯂꯦꯡꯈꯠꯄꯤꯔꯛꯅꯕ ꯀꯧꯁꯤꯟꯖꯔꯤ꯫ ꯑꯍꯨꯝꯁꯨꯕꯗ ꯃꯥꯂꯦꯝꯉꯝꯕ ꯒꯨꯔꯨ ꯂꯥꯛꯄ ꯃꯥꯜꯂꯤ꯫ ꯃꯥꯂꯦꯝꯉꯝꯕ ꯒꯨꯔꯨ ꯃꯥ ꯂꯥꯛꯇ꯭ꯔꯦꯅ ꯍꯥꯏꯅ ꯏꯟꯐꯣꯔꯃꯦꯁꯟ ꯑꯃ ꯊꯝꯕꯤꯔꯦ꯫ ꯃꯔꯤꯁꯨꯕꯗ ꯁꯨꯟꯗꯔ ꯑꯣꯏꯅꯥꯝ, ꯁꯨꯟꯗꯔ ꯑꯣꯏꯅꯥꯝ ꯃꯦꯃꯦꯟꯇꯣ ꯑꯁꯤ ꯂꯧꯕꯤꯔꯛꯅꯕ ꯁ꯭ꯇꯦꯖ ꯃꯊꯛꯇ ꯂꯦꯡꯈꯠꯄꯤꯔꯛꯅꯕ ꯀꯧꯁꯤꯟꯖꯔꯤ꯫ ꯃꯊꯪꯗ ꯌꯣꯍꯦꯟꯕ ꯂꯨꯋꯥꯡ, ꯌꯣꯍꯦꯟꯕ ꯂꯨꯋꯥꯡ ꯃꯦꯃꯦꯟꯇꯣ ꯑꯁꯤ ꯂꯧꯕꯤꯔꯛꯅꯕ ꯁ꯭ꯇꯦꯖ ꯃꯊꯛꯇ ꯀꯧꯁꯤꯟꯖꯔꯤ꯫ ꯁꯤꯒꯤ ꯋꯥꯔꯤ ꯑꯁꯦꯡꯕ ꯑꯃ ꯑꯩꯅ ꯃꯉꯣꯟꯗ ꯂꯤ꯫ ꯃꯊꯪꯗ ꯃꯥꯂꯦꯝ ꯅꯤꯉꯣꯝꯕꯝ, ꯃꯥꯂꯦꯝ ꯅꯤꯉꯣꯝꯕꯝ ꯃꯦꯃꯦꯟꯇꯣ ꯑꯁꯤ ꯂꯧꯕꯤꯔꯛꯅꯕ ꯁ꯭ꯇꯦꯖ ꯃꯊꯛꯇ ꯀꯧꯁꯤꯟꯖꯔꯤ꯫ ꯑꯗꯨꯒ ꯃꯥꯅ ꯈꯣꯝꯒꯠꯍꯧꯕꯁꯤ ꯂꯨꯄꯥ 28,900,000 ꯈꯣꯝꯒꯠꯂꯦ꯫ ꯑꯗꯨꯒ ꯊꯧꯕꯥꯜꯗ ꯀꯥꯞꯄꯗ ꯌꯥꯝꯃꯜꯂꯦꯍꯦ, ꯏꯇꯥꯎ꯫ ꯀꯣꯟꯅꯔꯣꯏꯗꯧꯔꯤ, ꯃꯣꯏ ꯑꯍꯨꯝꯗꯪ ꯄꯤꯍꯜꯂꯒꯦ꯫ ꯊꯥꯒꯠꯆꯔꯤ, Mr. P. Mayang Imphal Mandal, please move ahead on the stage to present the memento. ꯃꯊꯪꯗ ꯁꯄꯣꯔꯇꯤꯡ ꯑꯥꯔꯇꯤꯁꯀꯤ ꯂꯦꯝꯍꯧꯔꯤꯕꯁꯤꯡꯗꯣ ꯑꯩ ꯑꯃꯨꯛꯇꯪ ꯀꯧꯈꯠꯆꯒꯦ꯫ ꯋꯥꯍꯦꯡꯕꯝ ꯃꯅꯤ ꯁꯤꯡ, ꯃꯦꯃꯦꯟꯇꯣ ꯑꯁꯤ ꯂꯧꯕꯤꯔꯛꯅꯕ ꯁ꯭ꯇꯦꯖ ꯊꯛꯇ ꯀꯧꯁꯤꯟꯖꯔꯤ꯫ Thank you. ꯃꯊꯪꯗ ꯁꯅꯥꯃꯇꯨꯝ ꯃꯣꯏꯔꯥꯡꯊꯦꯝ, ꯂꯥꯎꯖꯔꯤꯕ ꯑꯩ ꯏꯁꯥꯃꯛꯅꯤ꯫ ꯑꯩꯁꯨ ꯃꯣꯃꯦꯟꯇꯣ ꯑꯃ ꯃꯌꯥꯝꯗꯒꯤ ꯈꯨꯗꯣꯜ ꯑꯃ ꯐꯪꯖꯒꯗꯧꯔꯦ꯫ ꯑꯗꯣ ꯃꯁꯤ ꯂꯧꯕꯒꯤ ꯇꯥꯟꯖꯥꯗꯣ ꯑꯩ ꯂꯧꯖꯒꯦ꯫ Thank you. Skyline, ꯃꯥꯁꯨ ꯄꯩꯁꯥ ꯊꯥꯗꯔꯕꯅꯤ꯫ ꯃꯊꯪꯗ ꯐꯤꯂꯝ ꯑꯁꯤ, ꯏꯁꯩ ꯑꯁꯤꯒꯤ ꯃꯌꯦꯛ ꯏꯕꯤꯈꯤꯕ ꯏꯀꯥꯏ ꯈꯨꯝꯅꯖꯔꯤꯕ ꯑꯩꯒꯤ ꯃꯔꯨꯞ ꯍꯤꯗꯝ ꯕꯤꯖꯦꯟ ꯁꯤꯡ ꯁ꯭ꯇꯦꯖ ꯃꯊꯛꯇ ꯂꯦꯡꯈꯠꯄꯤꯔꯒ ꯃꯦꯃꯦꯟꯇꯣ ꯑꯁꯤ ꯂꯧꯕꯤꯔꯅꯕ ꯀꯧꯁꯤꯟꯖꯔꯤ꯫ ꯃꯃꯤꯡ ꯏꯕ꯭ꯔꯣ ꯂꯣꯏꯅ? ꯏꯕꯅꯦ꯫ ꯃꯃꯤꯡ ꯏꯕꯅꯦ꯫ ꯍꯣꯔꯦꯟ ꯑꯣꯟꯊꯣꯛꯅꯔꯣ꯫ ꯍꯣꯔꯦꯟ ꯑꯣꯟꯊꯣꯛꯅꯔꯣ꯫ ꯃꯊꯪꯗ ꯏꯁꯩ ꯑꯁꯤꯕꯨ ꯁꯩꯁꯛꯄꯤꯔꯤꯕ ꯏꯀꯥꯏ ꯈꯨꯝꯅꯖꯔꯤꯕ ꯖꯤꯝ ꯊꯣꯛꯁ ꯁ꯭ꯇꯦꯖ ꯃꯊꯛꯇ ꯃꯦꯃꯦꯟꯇꯣ ꯑꯁꯤ ꯂꯧꯕꯤꯔꯅꯕ ꯀꯧꯁꯤꯟꯖꯔꯤ꯫ ꯑꯣꯟꯅꯔꯗꯤ ꯑꯗꯨꯝ ꯍꯥꯏꯌꯣ ꯍꯣꯔꯦꯟ꯫ ꯃꯊꯪꯗ ꯏꯁꯩ ꯑꯁꯤꯕꯨ ꯃ꯭ꯌꯨꯖꯤꯛ ꯀꯝꯄꯣꯖ ꯇꯧꯕꯤꯈꯤꯕ ꯏꯀꯥꯏ ꯈꯨꯝꯅꯖꯔꯤꯕ ꯔꯣꯕꯤꯟꯗ꯭ꯔꯣ ꯀꯣꯛ ꯁ꯭ꯇꯦꯖ ꯃꯊꯛꯇ ꯂꯦꯡꯈꯠꯄꯤꯔꯛꯇꯨꯅ ꯃꯦꯃꯦꯟꯇꯣ ꯑꯁꯤ ꯂꯧꯕꯤꯔꯅꯕ ꯀꯧꯈꯠꯆꯔꯤ꯫ ꯑꯃꯇꯪ ꯆꯪꯉꯣ꯫ ꯃꯊꯪꯗ ꯃꯦꯀꯞ ꯑꯦꯟ ꯀꯣꯁꯇ꯭ꯌꯨꯝꯒꯤꯗꯃꯛꯇ ꯑꯆꯧꯕ ꯔꯦꯁꯄꯣꯟꯁꯤꯕꯤꯂꯤꯇꯤ ꯂꯧꯕꯤꯈꯤꯕ ꯑꯥꯔꯇꯤꯁ JV Umananda, ꯃꯍꯥꯛ ꯂꯥꯛꯇ꯭ꯔꯦꯅ ꯏꯟꯐꯣꯔꯝ ꯇꯧꯕꯤꯔꯦ꯫ ꯃꯊꯪꯗ ꯑꯩꯈꯣꯏ ꯁꯤꯅꯦꯃꯥꯇꯣꯒ꯭ꯔꯥꯐꯤꯒꯤꯗꯃꯛꯇ ꯑꯆꯧꯕ ꯔꯦꯁꯄꯣꯟꯁꯤꯕꯤꯂꯤꯇꯤ ꯂꯧꯕꯤꯈꯤꯕ ꯃꯤꯁꯇꯔ ꯔꯣꯃꯦꯟ ꯅꯣꯝ ꯁ꯭ꯇꯦꯖ ꯃꯊꯛꯇ ꯂꯦꯡꯈꯠꯄꯤꯔꯛꯇꯨꯅ ꯃꯣꯃꯦꯟꯇꯣ ꯑꯁꯤ ꯂꯧꯕꯤꯅꯅꯕ ꯀꯧꯈꯠꯆꯔꯤ꯫ Thank you, sir. Mr. Irom Ravi Singh, President, BJP Mandal Mayai Imphal. ꯃꯊꯪꯗ ꯂꯦꯝꯍꯧꯔꯤꯕ ꯑꯥꯔꯇꯤꯁ ꯑꯃꯗꯤ ꯑꯆꯧꯕ ꯗꯥꯏꯇ ꯂꯧꯕꯤꯈꯤꯕ ꯑꯩꯈꯣꯏ ꯄ꯭ꯔꯣꯗ꯭ꯌꯨꯁꯔꯅꯆꯤꯡꯕ, ꯗꯤꯔꯦꯛꯇꯔꯅꯆꯤꯡꯕꯁꯤꯡꯁꯤ ꯑꯩꯈꯣꯏ ꯃꯣꯃꯦꯟꯇꯣ ꯈꯨꯠꯁꯤꯟꯅꯕꯒꯤꯗꯃꯛꯇ ꯏꯀꯥꯏ ꯈꯨꯝꯅꯖꯔꯤꯕ our respected sir, Kangjam Jayanta Singh, National Awardee teacher, please move ahead on the stage to present the memento. Thank you, sir. ꯃꯊꯪꯗ ꯑꯩꯈꯣꯏꯅ ꯏꯁꯩ ꯑꯁꯤꯒꯤ ꯄ꯭ꯔꯣꯗ꯭ꯌꯨꯁꯔ ꯑꯣꯏꯕꯤꯈꯤꯕ ꯏꯀꯥꯏ ꯈꯨꯝꯅꯖꯔꯤꯕ ꯑꯩ ꯃꯔꯨꯞ ꯕꯤꯖꯦꯟ ꯍꯤꯗꯝ, please come on the stage to receive the memento. Thank you, Bijen. ꯃꯊꯪꯗ ꯐꯖꯈ꯭ꯔꯕ ꯏꯁꯩ ꯑꯁꯤꯕꯨ ꯗꯤꯔꯦꯛꯁꯟ ꯇꯧꯕꯤꯈꯤꯕ ꯑꯣꯖꯥ ꯏꯀꯥꯏ ꯈꯨꯝꯅꯖꯔꯤꯕ ꯊꯣꯏꯕ ꯅꯤꯡꯊꯧ, Please come on the stage to receive the memento. Thank you, Mr. ꯊꯣꯏꯕ ꯅꯤꯡꯊꯧ꯫ ꯃꯊꯪꯗ ꯑꯥꯔꯇꯤꯁꯁꯤꯡ, ꯑꯩꯈꯣꯏ ꯀꯥꯁ ꯇꯧꯕꯤꯈꯤꯕ ꯑꯥꯔꯇꯤꯁꯁꯤꯡ ꯑꯃꯨꯛ ꯃꯊꯪ ꯃꯊꯪ ꯀꯧꯈꯠꯆꯒꯦ꯫ ꯑꯍꯥꯟꯕꯃꯛꯇꯗ James Fox to please come on the stage to, ꯃꯍꯥꯛ ꯑꯁꯤ ꯏꯁꯩꯁꯤꯒꯤ ꯍꯦꯔꯣꯅꯤ, ꯂꯤꯗꯤꯡ ꯔꯣꯜꯗꯨ ꯃꯍꯥꯛꯅ ꯀꯨꯝꯕꯤꯈꯤꯕꯅꯤ꯫ Jim Fox, please come on the stage to receive your memento. Thank you. ꯃꯊꯪꯗ ꯏꯁꯩ ꯑꯁꯤꯒꯤ ꯍꯦꯔꯣꯅꯤꯒꯤ ꯁꯛꯇꯝ ꯂꯥꯡꯕꯤꯈꯤꯕꯤ ꯄ꯭ꯔꯤꯌꯥ ꯌꯦꯟꯗ꯭ꯔꯦꯝꯕꯝ, please come on the stage to receive your memento. Thank you, sir. Kangjam Jayanta Singh, National Awardee Teacher. ꯃꯊꯪꯗ ꯂꯦꯝꯍꯧꯔꯤꯕ ꯑꯥꯔꯇꯤꯁꯁꯤꯡ ꯑꯁꯤ ꯑꯩꯈꯣꯏꯅ ꯃꯦꯃꯦꯟꯇꯣ ꯈꯨꯠꯁꯤꯟꯅꯕꯤꯅꯕꯒꯤꯗꯃꯛꯇ, may I request our respected Sir Oinam Jugindro Singh, renowned actor and president, Leimayon Art Center, please to move ahead on the stage to distribute the memento. For this, may I request our respected renowned actor, Sir Irom Shyamkishore Singh, to please come on the stage to receive the memento. Thank you. ꯃꯊꯪꯗ ꯔꯦꯁꯄꯦꯛꯇꯦꯠ ꯑꯣꯖꯥ ꯒꯨꯅ, ꯑꯣꯖꯥ ꯒꯨꯅꯗꯤ ꯉꯁꯤꯒꯤ ꯐꯪꯁꯟꯁꯤꯗ ꯄ꯭ꯔꯖꯦꯟ ꯑꯣꯏꯕꯤꯈ꯭ꯔꯦ꯫ ꯑꯗꯨꯅ ꯃꯊꯪꯗ ꯔꯦꯁꯄꯦꯛꯇꯦꯠ ꯑꯦꯟ ꯔꯤꯅꯥꯎꯟ ꯑꯦꯛꯇꯔ ꯑꯣꯖꯥ ꯚꯨꯃꯦꯁꯣꯔ to please come on the stage to receive your memento. Thank you. Thank you, sir. Oinam Jubindro Singh, renowned actor and president, Leinayol Art Center. And once again, may I request my friend, Mr. Hijam Bijen Singh, to please come on the stage to hand over memento to the Meso TV. ꯃꯃꯤꯡ ꯀꯅꯥ ꯀꯧꯒꯦ? ꯃꯃꯤꯡ ꯀꯩ ꯀꯧꯒꯦ ꯁꯤꯕꯣ? ꯃꯊꯪꯗ ꯑꯩꯈꯣꯏ ꯉꯁꯤꯒꯤ ꯃꯦꯗꯤꯌꯥꯒꯤ ꯀꯚꯔ ꯇꯧꯕꯤꯕ ꯃꯤꯁꯣ ꯇꯤꯚꯤꯒꯤꯗꯃꯛꯇ ꯂꯥꯛꯄꯤꯕ ꯈꯔꯤꯕꯝ ꯙꯅꯃꯟꯖꯨꯔꯤ, please come on the stage to receive your memento. Thank you, Mr. Bijen Hidam. To give vote of thanks to all the invitees, dignitaries and other person sitting over here. For this, may I request my brother Pari Arambam to please come on the stage to deliver your vote of thanks. Thank you. Thank you. ꯊꯥꯒꯠꯆꯔꯤ꯫ ꯀꯔꯤ ꯅꯣꯡ ꯈꯨꯆꯨꯅꯣ ꯍꯥꯏꯅ ꯃꯤꯡꯊꯣꯟꯕ ꯃ꯭ꯌꯨꯖꯤꯛ ꯚꯤꯗꯤꯑꯣ ꯑꯦꯜꯕꯝ ꯑꯁꯤꯒꯤ ꯔꯤꯂꯤꯁꯀ ꯃꯔꯤ ꯂꯩꯅꯅ ꯄꯥꯡꯊꯣꯛꯆꯔꯤꯕ ꯄ꯭ꯔꯣꯒ꯭ꯔꯥꯝ ꯑꯁꯤꯕꯨ ꯃꯄꯨꯡ ꯐꯥꯍꯟꯕꯤꯔꯤꯕ, ꯂꯦꯡꯁꯤꯟꯕꯤꯔꯛꯂꯤꯕ ꯈ꯭ꯋꯥꯏ ꯄꯨꯝꯅꯃꯛꯄꯨꯁꯨ ꯑꯃꯨꯛ ꯍꯟꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯉꯁꯤꯒꯤ ꯄ꯭ꯔꯣꯒ꯭ꯔꯥꯝ ꯑꯁꯤꯕꯨ ꯃꯄꯨꯡ ꯐꯥꯍꯟꯕꯗ ꯍꯦꯟꯅ ꯑꯆꯧꯕ ꯊꯧꯗꯥꯡ ꯂꯧꯕꯤꯔꯤꯕ ꯏꯀꯥꯏ ꯈꯨꯝꯅꯖꯔꯤꯕ ꯃꯤꯡ ꯑꯣꯏꯅ ꯍꯥꯀꯠꯆꯔꯕꯗ ꯉꯁꯤꯒꯤ ꯆꯤꯐ ꯒꯦꯁꯀꯤ ꯃꯐꯝ ꯂꯥꯛꯇ ꯂꯦꯡꯁꯤꯟꯕꯤꯔꯤꯕ ꯀꯥꯡꯖꯝ ꯖꯌꯟꯇ ꯁꯤꯡ, ꯅꯦꯁꯅꯦꯜ ꯑꯦꯋꯥꯔꯗꯤ ꯇꯤꯆꯔ, ꯑꯣꯖꯥꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯉꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯑꯣꯏꯅꯥꯝ ꯖꯨꯒꯦꯟꯗ꯭ꯔꯣ ꯁꯤꯡ, ꯔꯤꯅ꯭ꯌꯨꯁ ꯑꯦꯛꯇꯔ ꯑꯦꯟ ꯄ꯭ꯔꯁꯤꯗꯦꯟ, ꯂꯩꯃꯌꯣꯟ ꯑꯥꯔꯠ ꯁꯦꯟꯇꯔ, ꯑꯣꯖꯥꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯃꯗꯤ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯕꯗ ꯃꯇꯤꯛ ꯆꯥꯔꯕ ꯃꯤꯡ ꯑꯣꯏꯅ ꯍꯥꯀꯠꯆꯔꯕꯗ ꯏꯔꯣꯝ ꯔꯕꯤ ꯁꯤꯡ, ꯄ꯭ꯔꯁꯤꯗꯦꯟ, BJP ꯃꯌꯥꯡ ꯏꯝꯐꯥꯜ ꯃꯟꯗꯜ ꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯕꯒ ꯂꯣꯏꯅꯅ ꯇꯔꯥꯝꯅ ꯑꯣꯛꯆꯔꯤ꯫ ꯉꯁꯤꯒꯤ ꯄꯥꯡꯊꯣꯛꯆꯔꯤꯕ ꯌꯥꯝꯅ ꯆꯝꯂꯕ ꯀꯔꯤ ꯅꯣꯡ ꯈꯨꯆꯨꯅꯣ ꯍꯥꯏꯔꯤꯕ ꯑꯩꯈꯣꯏꯒꯤ ꯃ꯭ꯌꯨꯖꯤꯛ ꯚꯤꯗꯤꯑꯣ ꯑꯦꯜꯕꯝ ꯑꯁꯤꯕꯨ ꯃꯄꯨꯡ ꯐꯥꯍꯟꯕ ꯂꯥꯛꯄꯤꯔꯤꯕ ꯑꯃꯗꯤ ꯃꯗꯨꯗ ꯀꯣ-ꯑꯦꯛ ꯇꯧꯕꯤꯔꯤꯕ ꯑꯥꯔꯇꯤꯁꯁꯤꯡ, ꯃꯥꯡꯗ ꯂꯦꯡꯁꯤꯟꯕꯤꯔꯤꯕ ꯏꯀꯥꯏ ꯈꯨꯝꯅꯕꯗ ꯃꯇꯤꯛ ꯆꯥꯔꯕ ꯁꯦꯅꯤꯌꯔ ꯑꯥꯔꯇꯤꯁꯁꯤꯡ, ꯑꯣꯖꯥ ꯒꯨꯔꯨ ꯈ꯭ꯋꯥꯏ ꯄꯨꯝꯅꯃꯛꯄꯨꯁꯨ ꯑꯃꯨꯛ ꯍꯟꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯃꯈꯥ ꯇꯥꯔꯛꯄ ꯃꯁꯤꯒꯤ ꯅꯤꯡꯊꯧ ꯐꯤꯂꯝ ꯄ꯭ꯔꯗꯛꯁꯟꯒꯤ ꯃꯈꯥꯗ ꯍꯥꯏꯔꯤꯕ ꯃ꯭ꯌꯨꯖꯤꯛ ꯚꯤꯗꯤꯑꯣ ꯑꯦꯜꯕꯝ ꯑꯁꯤ ꯑꯩ ꯏꯌꯥꯝꯕ ꯍꯤꯗꯝ ꯕꯤꯖꯦꯟꯅ ꯄ꯭ꯔꯗ꯭ꯌꯨꯁ ꯇꯧꯔꯒ ꯉꯁꯤ ꯑꯁꯤ ꯃꯤꯌꯥꯝ ꯃꯃꯥꯡꯗ ꯔꯤꯂꯤꯁ ꯇꯧꯕꯒꯤ ꯄ꯭ꯔꯣꯒ꯭ꯔꯥꯝ ꯑꯗꯨ ꯎꯠꯆꯔꯒꯅꯤ꯫ ꯃꯔꯝ ꯑꯗꯨꯅ ꯁꯤꯒꯤꯗꯃꯛꯇꯁꯨ ꯃꯌꯥꯝꯗꯒꯤ ꯑꯍꯥꯎꯕ ꯈꯨꯕꯥꯛ ꯑꯃꯇꯪ ꯅꯤꯖꯒꯦ꯫ ꯑꯗꯨꯒ ꯉꯁꯤꯒꯤ ꯍꯧꯕꯗꯒꯤꯅ ꯂꯣꯏꯕ ꯐꯥꯎꯕ ꯉꯁꯤꯒꯤ ꯃꯥꯁꯇꯔ ꯑꯣꯐ ꯁꯦꯔꯦꯃꯣꯅꯤ ꯑꯣꯏꯕꯤꯔꯝꯕ ꯑꯩꯒꯤ ꯏꯌꯥꯝꯕ, ꯃꯤꯡ ꯑꯣꯏꯅ ꯍꯥꯏꯒꯠꯆꯕꯗ ꯑꯩꯒꯤ ꯏꯌꯥꯝꯕ ꯁꯅꯥ ꯃꯇꯨꯝꯕꯨꯁꯨ ꯍꯥꯏꯅꯤꯡꯉꯥꯏ ꯂꯩꯇꯅ ꯊꯥꯒꯠꯆꯔꯤ꯫ ꯁꯤꯒꯤꯗꯃꯛꯇ ꯃꯈꯥ ꯇꯥꯔꯛꯄ ꯑꯩꯒꯤ ꯏꯌꯥꯝꯕꯗ ꯄ꯭ꯔꯣꯒ꯭ꯔꯥꯝ ꯆꯠꯊꯅꯕꯒꯤꯗꯃꯛꯇ ꯑꯃꯨꯛ ꯁꯤꯟꯅꯖꯔꯤ꯫ Thank you. Thank you, my brother, Mr. Pari Arambam, for your valuable vote of thanks. ꯑꯩꯈꯣꯏ ꯃꯇꯥꯡꯁꯤꯗ ꯃꯌꯥꯝ ꯐꯣꯔꯃꯦꯜ ꯐꯪꯁꯟꯒꯤ ꯑꯣꯏꯅꯗꯤ ꯑꯩꯈꯣꯏ ꯄ꯭ꯔꯁꯤꯗꯦꯟꯒꯤ ꯑꯌꯥꯕ ꯑꯝꯇꯪ ꯂꯧꯖꯔꯛꯈꯤꯒꯦ, ꯑꯗꯨꯒ ꯑꯩꯈꯣꯏ ꯂꯣꯏꯁꯤꯟꯅꯕ ꯇꯧꯁꯤꯟꯖꯒꯦ꯫ ꯑꯩꯈꯣꯏ ꯄ꯭ꯔꯁꯤꯗꯦꯟꯒꯤ ꯑꯌꯥꯕ ꯃꯇꯨꯡ ꯏꯟꯅ ꯑꯩꯈꯣꯏ ꯄ꯭ꯔꯣꯒ꯭ꯔꯥꯝꯁꯤ ꯃꯇꯥꯡ ꯑꯁꯤꯗ ꯂꯣꯏꯁꯤꯟꯖꯔꯦ꯫ ꯑꯗꯨꯅ ꯑꯩꯈꯣꯏ ꯍꯧꯖꯤꯛ ꯏꯁꯩꯁꯤ ꯃꯌꯥꯝꯗ ꯈꯨꯠꯁꯤꯟꯅꯕꯒꯤ ꯇꯥꯟꯖꯥꯗꯨ, ꯔꯤꯂꯤꯁ ꯇꯧꯕꯒꯤ ꯇꯥꯟꯖꯥꯗꯨ ꯂꯧꯖꯒꯦ꯫ ꯑꯗꯨꯒ ꯑꯩꯈꯣꯏ ꯗꯥꯏꯁꯇ ꯐꯝꯕꯤꯔꯤꯕ, ꯂꯦꯡꯈꯠꯄꯤꯔꯤꯕ ꯔꯦꯁꯄꯦꯛꯇꯦꯠ ꯄꯔꯁꯟ ꯑꯍꯨꯝꯃꯛꯅ ꯑꯩꯈꯣꯏ ꯏꯁꯩꯁꯤ ꯔꯤꯂꯤꯁ ꯇꯧꯔꯦ, ꯀꯔꯤ ꯅꯣꯡ ꯈꯨꯆꯨꯅꯣ ꯍꯥꯏꯕ ꯏꯁꯩꯁꯤ ꯑꯩꯈꯣꯏ ꯃꯤꯌꯥꯝꯗ ꯈꯨꯠꯁꯤꯟꯅꯖꯔꯦ ꯍꯥꯏꯗꯅ ꯑꯃꯨꯛꯇꯪ ꯂꯦꯞꯈꯠꯄꯤꯔꯒ ꯂꯥꯎꯊꯣꯛꯄꯤꯔꯝꯃꯣ ꯍꯥꯏꯗꯅ ꯄ꯭ꯔꯗ꯭ꯌꯨꯁꯔꯒꯤ ꯃꯥꯏꯀꯩꯗꯒꯤ ꯔꯤꯀ꯭ꯋꯦꯁ ꯇꯧꯕꯤꯔꯛꯏ꯫ ꯃꯗꯨꯅ ꯃꯌꯥꯝ ꯑꯣꯖꯥ ꯑꯍꯨꯝꯅ ꯑꯃꯨꯛꯇꯪ ꯏꯁꯩꯁꯤ ꯔꯤꯂꯤꯁ ꯇꯧꯕꯤꯔꯣ ꯃꯌꯥꯝꯗ꯫ Thank you, sir. Release ꯇꯧꯔꯦꯅ ꯍꯥꯏꯕꯤꯔꯝꯃꯣ꯫ ꯁꯤ ꯂꯧꯊꯣꯛꯇ ꯌꯥꯔꯣꯏꯌꯦ꯫ ꯕꯤꯖꯦꯟ ꯍꯤꯗꯝꯅ ꯄ꯭ꯔꯗ꯭ꯌꯨꯁ ꯇꯧꯕ ꯀꯔꯤ ꯅꯣꯡ ꯈꯨꯆꯨꯅꯣ ꯍꯥꯏꯔꯤꯕ ꯑꯦꯜꯕꯝ ꯑꯁꯤ ꯔꯤꯂꯤꯁ ꯇꯧꯖꯔꯦ꯫ ꯉꯁꯤꯒꯤ ꯀꯔꯤ ꯅꯣꯡ ꯈꯨꯆꯨꯅꯣ ꯍꯥꯏꯔꯤꯕ ꯔꯤꯂꯤꯖꯤꯡ ꯐꯪꯁꯟ ꯑꯁꯤꯗ ꯂꯥꯛꯄꯤꯔꯤꯕ ꯃꯌꯥꯝꯒꯁꯨ ꯋꯥꯔꯤ ꯁꯥꯟꯅꯖꯔꯦ, ꯑꯃꯗꯤ ꯑꯥꯔꯇꯤꯁꯁꯤꯡꯁꯤꯗ ꯌꯥꯎꯔꯤꯕ ꯀ꯭ꯔꯤꯎ ꯃꯦꯝꯕꯔꯁꯤꯡꯒꯁꯨ ꯋꯥꯔꯤ ꯁꯥꯗꯅ ꯑꯩꯈꯣꯏ ꯃꯌꯥꯝ ꯅꯨꯡꯉꯥꯏꯃꯤꯟꯅꯈ꯭ꯔꯦ꯫ ꯑꯗꯨꯕꯨ ꯉꯁꯤꯒꯤ ꯔꯤꯂꯤꯖꯤꯡ ꯐꯪꯁꯟꯁꯤꯗ ꯉꯁꯤꯃꯛ ꯊꯥꯗꯣꯛꯑꯣꯏꯗꯤ ꯍꯥꯏꯔꯤ, ꯑꯗꯨꯕꯨ ꯑꯊꯨꯕ ꯃꯇꯝꯗꯗꯤ ꯊꯥꯗꯣꯔꯛꯀꯅꯤ ꯍꯥꯏꯅ ꯅꯤꯡꯁꯤꯡꯕꯤꯔꯛꯏ꯫ ꯑꯗꯨꯅ ꯃꯌꯥꯝꯁꯨ ꯈꯧꯔꯥꯡꯅ ꯉꯥꯏꯕꯤꯔꯝꯃꯨ꯫ ꯍꯧꯔꯛꯂꯤꯕ ꯑꯥꯔꯇꯤꯁ ꯑꯅꯧꯕ ꯑꯃꯗꯤ ꯑꯩꯈꯣꯏ ꯃꯅꯤꯄꯨꯔꯒꯤ ꯑꯥꯔꯠꯀꯤ ꯂꯝꯁꯤꯗ ꯁꯄꯣꯔꯠ ꯇꯧꯕꯤꯌꯨ ꯍꯥꯏꯅ ꯍꯥꯏꯖꯔꯤ꯫ ꯉꯁꯤꯒꯤꯗꯃꯛꯇꯗꯤ ꯃꯤꯁꯣ ꯇꯤꯚꯤꯕꯨ ꯃꯤꯠꯌꯦꯡ ꯇꯥꯕꯤꯔꯤꯕ ꯈꯨꯗꯤꯡꯃꯛꯄꯨ ꯙꯅꯃꯟꯖꯨꯔꯤ ꯈꯔꯤꯕꯝꯅ ꯈꯨꯔꯨꯝꯖꯔꯤ꯫